mayambu ikok nona khurumjari ngasisu mayamgi ngaihak pathanabagidmakta Manipuri horror story amamuk puduna lakjari horror story asigi mamingna tinsang laisang wari asina hingliba amadi laikhidraba kanagumba kanagumbi amattaga marilina jadi aibana wakhalna sagatjaraga tabiriba singi ngaihak pathanabagidmakta semjaba warini hojik mayamda khudol tamjari matamdu ahingi pung animuk tari hemanta makutta torchlight ama pai cycle ado yamna yangna thoduna amaiba thambauki manaktamna lakli matam maduda hemanta amaiba thambauki mayum jorok labada hemantana oja maiba haiduna korokli matam maduda thambausu taraduna kananoni thienglaba matam masida aibu kauribasibo asumna hairaga mahaksu mapalda thorakli thambawna mapal tholokka matamdadi hemanta lepraga lerambaduda haima ibungo hemanta kari amuk torobagi natini ahing athengba sida muk laklibasibu kari tahorobagi wafam aduda hemanta ipa pakhatna oja aigi ichanupa thoithoibudu karinoma amuk tawba horore ngasai gi ikan kandraba mali fare ai hawjibot loisellaga nanga punna chatminnakrasi ngasai aina toromba thabuk adudi phahurabani amuk torokpa sodin waramlagani asumna hairamlaga thambau imungda parap changkhiduna mafimron khara hongdoklaba matung khaw ama yansinduna hemantaga makhoyani punna hemantagi mayumda lakli masigi matung hemantagi yum jawrabada thambau parap changsillaktuna thoithoibagi mihun thawun paidun sin matamadu thambawna to aina khangeusi aina haibaduni bungo ngasai aina toromba dudagidi mahak phahurabani hawjik amuk toroklibasina ataigi nati kanagumba miyui amana amukasu thajallakle aina haikibaduni hayeng nongalaga mangwada migi hikap tekap lighting kari amata sangdanaba jantra ma sijansi haidana fare hawjikidi aina fathabiram lagi aduga hayeng nong hek nganbaga jantra do sijinnaba tawsi aduga lai khar khurumgadabo leiribadu madu khurumdribu phawbudi akhoi na chanupa thoithoibase matam khara gita hoigi mapamda thamkhinaba taw natrabadi anga sita hanjan asiguma thabukase sodirmaki tholakadori ko asumna haiduna thambawna lewatnuwa khara sonduna thoithoibagi masada tawriba punamak ado phahanaba honari masigi matung ngihak leraba matungda yamna kanna honabadagi thoithoibasu wakhal lakle matamatu hemantana hoi oja ai angang sita jantradu kisilaba matungda no hek nganbaga ai gi nupigi mapamda thinduk-luragi mafam masida sumleibasi onthona khudong thiba nangadori asumna hainaraba matung thambawna fare adu warabadi hayeng nong hek nganbaga jantra adu laro lao ko asumna haramlaga hemanta mahakna suhoi haiduna dakhina khara kalaba matung thambau chatkhre masigi matung hawjikti thambawna mayum jawkhrabada pung ahum khar helakpa adu haida lukhoi mahakna tawki khaliba thabak adugidamakta parap amu yum adudagi thorakle matam maruta lukhoina aina hek tawba thabak khudimakta magi thambau haibasina adumak yeklaga leiragadaban matam punamakta aigi yeknaba oina leiragadabani masi phai khangani hanta mukti mana ngamdanaba thabak ama tawdaba yadre asumna hairamlaga lukhoi parap yumgi maninglomda lakle aduga mahakna phajinduna thamliba hawdong ado mahakna tapna lothoi hawdong adu su tumina lei karisu haidi matammarda lukhoina lewa khara solaga hawdong adugi mang ado yamna kanna singthatuna thadali hawdong aduna farang songduna mahaki khujil aduna su lukhoida goro khodamlibani punamak ado lukhoina khangjilaga hawdong adugi mang ado thadakhri mataw asumna hawdong adugi mamak ado thadatlaba matungta
ꯍꯧꯖꯤꯛꯇꯤ ꯌꯥꯝꯅ ꯍꯩꯅꯗꯕ ꯃꯑꯣꯡꯗ ꯏꯍꯤꯡ ꯅꯥꯍꯤꯡ ꯁꯥꯗꯨꯅ ꯂꯩꯃꯥꯏꯗ ꯇꯥꯔꯗꯨꯅ ꯂꯩꯔꯤ꯫ ꯑꯁꯨꯝꯅ ꯂꯩꯔꯤꯕ ꯍꯧꯗꯣꯡ ꯑꯗꯨꯗ ꯂꯨꯈꯣꯏꯅ ꯄꯥꯛꯊꯗꯨꯅ ꯂꯦꯛ ꯂꯦꯛꯇꯨꯅ ꯏꯁꯤꯡ ꯑꯗꯨꯗ ꯃꯍꯥꯛꯅ ꯃꯍꯥꯎ ꯂꯧꯔꯤ꯫ ꯑꯗꯨꯒ ꯑꯗꯨꯝꯅ ꯉꯥꯏꯍꯥꯛ ꯇꯧꯔꯕ ꯃꯇꯨꯡ ꯍꯧꯗꯣꯡ ꯑꯗꯨꯒꯤ ꯃꯀꯣꯛ ꯑꯗꯨ ꯄꯥꯏꯈꯠꯇꯨꯅ ꯂꯩꯋꯥ ꯈꯔ ꯃꯨꯔꯨꯝ ꯃꯨꯔꯨꯝ ꯁꯣꯜꯂꯒ ꯍꯧꯗꯣꯡ ꯑꯗꯨꯒꯤ ꯃꯁꯥ ꯑꯗꯨꯒ ꯇꯣꯉꯥꯟ ꯇꯣꯉꯥꯟꯅ ꯃꯍꯥꯛꯅ ꯐꯨꯝꯖꯤꯟꯈ꯭ꯔꯦ꯫ ꯇꯧꯔꯤꯕ ꯑꯁꯦ ꯂꯨꯈꯣꯏꯒꯤ ꯏꯃꯨꯡ ꯃꯅꯨꯡ ꯀꯔꯤ ꯑꯃꯠꯇ ꯈꯪꯕ ꯅꯠꯇꯦ꯫ ꯑꯗꯨꯒ ꯊꯝꯕꯧꯒꯤꯗꯤ ꯃꯍꯥꯛꯀꯤꯗꯤ ꯅꯨꯄꯤ ꯑꯉꯥꯡ ꯑꯃꯠꯇ ꯂꯩꯇ꯭ꯔꯦ, ꯃꯆꯥꯁꯨ ꯌꯥꯎꯖꯗꯦ꯫ ꯃꯍꯥꯛꯅ ꯃꯥꯒꯤ ꯅꯨꯄꯤꯒ ꯂꯩꯃꯤꯟꯅꯔꯕ ꯃꯇꯨꯡꯗ ꯃꯍꯥꯛꯀꯤ ꯅꯨꯄꯤꯗꯣ ꯏꯀꯨꯏ ꯀꯨꯏꯗꯅ ꯂꯩꯈꯤꯗ꯭ꯔꯦ꯫ ꯃꯗꯨꯒꯤ ꯃꯇꯨꯡ ꯊꯝꯕꯧ ꯀꯅꯥꯒꯁꯨ ꯌꯦꯡꯗꯅ ꯃꯍꯥꯛ ꯂꯩꯔꯛꯂꯤꯕꯅꯤ꯫ ꯍꯧꯖꯤꯛꯇꯤ ꯊꯝꯕꯧ ꯑꯍꯜ ꯑꯣꯏꯁꯜꯂꯛꯂꯤ꯫ ꯃꯍꯥꯛ ꯑꯁꯨꯝꯅ ꯍꯥꯟꯅ ꯃꯃꯥꯡꯊꯛꯇ ꯃꯥꯏꯕꯈꯛ ꯑꯣꯏꯔꯝꯗꯦ, ꯃꯌꯥꯝꯒꯤ ꯃꯇꯦꯡ ꯄꯥꯡꯕ ꯑꯣꯏꯅ ꯃꯍꯥꯛ ꯃꯥꯏꯕ ꯑꯁꯦ ꯇꯝꯈꯤꯕꯅꯤ꯫ ꯑꯗꯨꯅ ꯃꯌꯥꯝꯅ ꯂꯧꯅꯕ ꯆꯥꯡꯗꯒꯤ ꯗꯈꯤꯅꯥ ꯑꯁꯦ ꯌꯥꯝꯅ ꯄꯤꯛꯅ ꯂꯧꯏ, ꯂꯧꯗꯕꯁꯨ ꯌꯥꯎꯏ꯫ ꯑꯁꯨꯝꯅ ꯇꯧꯗꯨꯅ ꯍꯧꯖꯤꯛꯇꯤ ꯂꯨꯈꯣꯏ ꯂꯥꯏ ꯈꯨꯔꯨꯝꯕꯗ ꯂꯣꯏꯔꯕ ꯃꯇꯨꯡ ꯍꯧꯗꯣꯡ ꯑꯗꯨꯒꯤ ꯃꯀꯣꯛꯀ ꯃꯁꯥꯒ ꯇꯣꯉꯥꯟ ꯇꯣꯉꯥꯟ ꯑꯗꯣ ꯐꯨꯝꯂꯝꯂꯕ ꯃꯇꯨꯡꯗ ꯏꯃꯨꯡꯗ ꯆꯪꯂꯛꯇꯨꯅ ꯇꯨꯃꯤꯟꯅ ꯍꯤꯞꯈꯤ꯫ ꯇꯧꯔꯤꯕꯁꯤ ꯂꯨꯈꯣꯏ ꯃꯁꯥ ꯑꯗꯣ ꯇꯔꯪ ꯃꯔꯪ ꯏꯆꯠ ꯆꯠꯂꯤ꯫ ꯑꯄꯨꯅꯕ ꯑꯃꯅ ꯄꯨꯕꯒꯨꯝ ꯃꯁꯥ ꯑꯗꯣ ꯀꯩꯅꯣꯝ ꯏꯇꯧ ꯇꯧꯔꯤꯕꯅꯤ꯫ ꯑꯗꯨꯒ ꯂꯨꯈꯣꯏꯒꯤꯗꯤ ꯃꯍꯥꯛꯀꯤ ꯅꯨꯄꯤ ꯑꯉꯥꯡ ꯂꯣꯏꯅꯃꯛ ꯂꯩ꯫ ꯑꯗꯨꯕꯨ ꯃꯍꯥꯛꯅ ꯂꯩꯔꯤꯕ ꯏꯃꯨꯡꯒꯤ ꯃꯤꯑꯣꯏꯁꯤꯡ ꯑꯃꯗꯤ ꯌꯨꯝꯂꯣꯟ ꯀꯩꯔꯣꯟꯅꯕꯁꯤꯡ ꯑꯗꯣ ꯄꯨꯂꯞ ꯑꯣꯏꯅ ꯁꯨꯝꯗꯨꯅ ꯊꯝꯂꯕ ꯃꯇꯨꯡꯗ ꯃꯍꯥꯛꯅ ꯊꯕꯛ ꯑꯁꯦ ꯆꯠꯊꯔꯤꯕꯅꯤ꯫ ꯀꯔꯤꯒꯨꯝꯕ ꯃꯗꯨ ꯇꯧꯍꯧꯗ꯭ꯔꯕꯗꯤ ꯈꯨꯖꯤꯟ ꯈꯨꯅꯥꯟꯊꯣꯛꯇꯒꯤ ꯈꯪꯈꯤꯒꯗꯧꯔꯤꯕꯅꯤ꯫ ꯈꯪꯕꯨ ꯈꯪꯈ꯭ꯔꯕꯗꯤ ꯀꯔꯤꯒꯨꯝꯕꯗ ꯑꯌꯦꯠ ꯑꯄꯟ ꯉꯥꯛꯇ ꯊꯣꯛꯂꯛꯀꯗꯧꯔꯤꯕꯅꯤ꯫ ꯑꯁꯨꯝꯅ ꯇꯧꯗꯨꯅ ꯂꯨꯈꯣꯏ ꯇꯨꯝꯊꯈ꯭ꯔꯦ꯫ ꯃꯍꯥꯛꯅ ꯇꯧꯔꯤꯕ ꯊꯧ ꯑꯗꯨꯒꯤ ꯃꯍꯩꯗꯤ ꯍꯌꯦꯡ ꯑꯃꯨꯛ ꯐꯪꯒꯗꯧꯔꯤꯕꯅꯤ꯫ ꯃꯁꯤꯒꯤ ꯃꯇꯨꯡ ꯅꯣꯡ ꯉꯥꯟꯊꯣꯔꯛꯂꯤ꯫ ꯅꯣꯡ ꯉꯥꯟꯊꯣꯔꯛꯂꯕꯗ ꯍꯦꯃꯟꯇꯅ ꯃꯍꯥꯛꯀꯤ ꯃꯆꯥꯅꯨꯄꯥ ꯊꯣꯏꯊꯣꯏꯕꯕꯨ ꯄꯨꯗꯨꯅ ꯃꯍꯥꯛꯀꯤ ꯑꯣꯖꯥ ꯊꯝꯕꯧꯒꯤ ꯃꯌꯨꯝꯗ ꯂꯥꯛꯂꯤ꯫ ꯊꯝꯕꯧꯒꯤ ꯃꯌꯨꯝ ꯌꯧꯔꯛꯂꯕꯗ ꯍꯦꯃꯟꯇꯅ ꯃꯍꯥꯛꯀꯤ ꯃꯆꯥꯒꯤ ꯖꯟꯇ꯭ꯔ ꯑꯃ ꯀꯤꯕꯤꯒꯅꯤ ꯍꯥꯏꯔꯤꯕꯗꯨ ꯀꯤꯕꯤꯔꯣ ꯍꯥꯏꯔꯤ꯫ ꯃꯇꯝ ꯑꯗꯨꯗ ꯊꯝꯕꯧꯅ ꯉꯥꯏꯈꯣ ꯉꯥꯏꯈꯣ, ꯏꯁꯥ ꯏꯎꯁꯤ ꯑꯃꯨꯛꯇ ꯁꯦꯡꯗꯣꯛꯈꯤꯒꯦ, ꯑꯗꯨꯒꯅꯦ ꯀꯤꯔꯁꯤꯀꯣ ꯍꯥꯏꯗꯨꯅ ꯊꯝꯕꯧꯗꯣ ꯏꯔꯨꯖ ꯃꯥꯏꯊꯖꯔꯤ꯫ ꯑꯁꯨꯝꯅ ꯂꯣꯏꯔꯕ ꯃꯇꯨꯡꯗ ꯖꯟꯇ꯭ꯔ ꯑꯗꯨ ꯄꯨꯊꯣꯔꯛꯇꯨꯅ ꯊꯣꯏꯊꯣꯏꯕꯒꯤ ꯌꯦꯠꯀꯤ ꯄꯥꯝꯕꯣꯝꯗ ꯀꯤꯁꯤꯟꯕꯤꯔꯤ꯫ ꯃꯁꯤꯒꯤ ꯃꯇꯨꯡ ꯊꯝꯕꯧꯅ ꯍꯦꯃꯟꯇꯗ ꯍꯥꯏꯔꯤ, ꯍꯦꯃꯟꯇ, ꯅꯈꯣꯏꯒꯤ ꯌꯨꯝꯁꯦ ꯑꯉꯥꯡ ꯑꯁꯤ ꯊꯥꯗꯣꯛꯈ꯭ꯔꯕ ꯃꯇꯨꯡꯗ ꯌꯥꯝꯅ ꯇꯝꯊꯤꯅ ꯀꯤꯅꯤꯡꯉꯥꯏ ꯑꯣꯏꯔꯕ ꯊꯧꯗꯣꯛ ꯀꯌా ꯃꯊꯪ ꯃꯊꯪ ꯊꯣꯛꯂꯛꯎ ꯍꯥꯏꯕ ꯂꯩ꯫ ꯃꯔꯝ ꯑꯗꯨꯅ ꯈꯔ ꯆꯦꯛꯁꯤꯟꯁꯤ꯫ ꯑꯩꯁꯨ ꯉꯁꯤ 5-10ꯅꯤꯗꯤ ꯊꯕꯛ ꯑꯃ ꯆꯠꯇꯕ ꯌꯥꯗ꯭ꯔꯦ꯫ ꯑꯩꯒꯤ ꯌꯥꯝꯅ ꯂꯨꯅ ꯇꯤꯟꯅꯕ ꯃꯔꯨꯞ ꯑꯃ ꯑꯩꯒꯤ ꯏꯐꯝꯗ ꯂꯥꯏꯌꯦꯡꯕ ꯂꯥꯛꯄꯤꯅꯕꯒꯤꯗꯃꯛꯇ ꯌꯥꯝꯅ ꯀꯟꯅ ꯍꯥꯏꯔꯛꯂꯦ꯫ ꯃꯔꯝ ꯑꯗꯨꯅ ꯑꯩ ꯃꯔꯨꯞ ꯑꯗꯨꯒꯤ ꯃꯅꯥꯛꯇ ꯂꯩꯗꯨꯅ ꯑꯩꯒꯤ ꯃꯔꯨꯞ ꯑꯗꯣ ꯂꯥꯏꯌꯦꯡ ꯆꯠꯊꯗꯕ ꯌꯥꯔꯔꯣꯏ꯫ ꯃꯔꯛ ꯑꯁꯤꯗ ꯑꯩꯅ ꯍꯥꯏꯔꯝꯒꯗꯕꯗꯤ ꯅꯈꯣꯏꯒꯤ ꯏꯃꯨꯡꯁꯦ ꯑꯩꯅ ꯂꯥꯛꯇ꯭ꯔꯤꯕ ꯐꯥꯎꯕꯗꯤ ꯅꯨꯃꯤꯠ ꯍꯦꯛ ꯇꯥꯕꯒ ꯊꯣꯡ ꯂꯣꯟꯁꯤꯜꯂꯒ ꯂꯩꯒꯗꯕꯅꯤ꯫ ꯑꯗꯨꯒ ꯀꯅꯥꯒꯨꯝꯕꯅ ꯅꯈꯣꯏꯕꯨ ꯏꯃꯄꯥꯟꯗ ꯅꯨꯃꯤꯗꯥꯡꯒꯤ ꯃꯇꯝꯗ ꯊꯣꯛꯂꯛꯅꯕ ꯀꯧꯊꯣꯛꯂꯕꯁꯨ ꯃꯥꯡꯒꯣꯟꯗꯒꯤ ꯍꯦꯜꯂꯣꯏꯗꯕꯅꯤ꯫ ꯑꯗꯨꯒ ꯑꯔꯨꯕ ꯊꯕꯛ ꯂꯥꯛꯂꯕ ꯂꯩꯀꯥꯏ ꯍꯧꯔꯛꯂꯕꯗꯤ ꯀꯔꯤꯁꯨ ꯀꯥꯏꯕ ꯂꯩꯇ꯭ꯔꯦ꯫ ꯑꯗꯨꯅ ꯅꯈꯣꯏꯅ ꯅꯊꯟꯗꯒꯤ ꯑꯥꯗ ꯇꯥꯏ ꯑꯣꯏꯕ ꯊꯕꯛꯀꯗꯤ ꯀꯩꯗꯧꯅꯨꯡꯗ ꯅꯨꯃꯤꯗꯥꯡꯒꯤ ꯃꯇꯝꯗ ꯊꯣꯛꯂꯒ ꯌꯥꯎꯔꯨꯒꯅꯨꯀꯣ꯫ ꯑꯁꯨꯝꯅ ꯋꯥꯐꯝ ꯈꯔ ꯑꯁꯦ ꯁꯤꯟꯅꯔꯗꯨꯅ ꯍꯧꯖꯤꯛꯇꯤ ꯃꯈꯣꯏꯁꯨ ꯀꯥꯏꯅꯔꯦ꯫ ꯍꯦꯃꯟꯇ ꯃꯍꯥꯛꯀꯤ ꯃꯆꯥꯅꯨꯄꯥ ꯑꯗꯣ ꯃꯍꯥꯛꯀꯤ ꯅꯨꯄꯤꯒꯤ ꯃꯄꯥꯝꯗ ꯊꯤꯜꯂꯨꯅꯕꯒꯤꯗꯃꯛ ꯄꯨꯈꯤ꯫ ꯃꯁꯤꯒꯤ ꯃꯇꯨꯡ ꯍꯧꯖꯤꯛꯇꯤ ꯃꯇꯝ ꯑꯗꯨ ꯍꯧꯈ꯭ꯔꯦ꯫ ꯍꯦꯃꯟꯇꯁꯨ ꯃꯍꯥꯛꯀꯤ ꯃꯆꯥꯅꯨꯄꯥ ꯑꯗꯣ ꯃꯍꯥꯛꯀꯤ ꯅꯨꯄꯤꯒꯤ ꯃꯄꯥꯝꯗ ꯐꯖꯅ ꯍꯥꯏꯅꯔꯒ ꯊꯅꯝꯂꯕ ꯃꯇꯨꯡꯗ ꯍꯦꯃꯟꯇ ꯃꯌꯨꯝꯂꯣꯝꯗ ꯍꯜꯂꯛꯂꯤ꯫ ꯃꯇꯝ ꯑꯗꯨꯗ ꯍꯦꯃꯟꯇꯒꯤ ꯅꯨꯄꯤ ꯒꯤꯇꯥꯅ ꯑꯣꯖꯥ ꯑꯃꯥꯏꯕ ꯊꯝꯕꯧꯗꯨ ꯎꯅꯔꯛꯄ꯭ꯔꯥ, ꯃꯍꯥꯛꯅ ꯖꯟꯇ꯭ꯔ ꯑꯃ ꯑꯩꯒꯤ ꯏꯆꯥꯅꯨꯄꯥꯗ ꯀꯤꯕꯤꯅꯤ ꯍꯥꯏꯕꯗꯨ ꯀꯤꯈꯤꯕ꯭ꯔꯥ ꯍꯥꯏꯗꯨꯅ ꯍꯪꯉꯤ꯫ ꯃꯇꯝ ꯑꯗꯨꯗ ꯍꯦꯃꯟꯇꯅ ꯀꯤꯔꯝꯂꯕꯅꯤ, ꯑꯗꯨꯒ ꯑꯉꯥꯡꯗꯣ ꯏꯃꯥꯒꯤ ꯃꯅꯥꯛꯇ ꯊꯅꯝꯂꯕꯅꯤ꯫ ꯑꯗꯨꯒ ꯑꯣꯖꯥ ꯑꯃꯥꯏꯕ ꯊꯝꯕꯧꯅ ꯍꯥꯏꯕꯗ ꯑꯩꯈꯣꯏ ꯅꯨꯃꯤꯗꯥꯡꯗꯤ ꯌꯨꯝꯗꯒꯤ ꯃꯄꯥꯟ ꯊꯣꯛꯀꯅꯣꯅ ꯍꯥꯏꯔꯤ꯫ ꯌꯨꯝ ꯑꯁꯤꯗ ꯂꯥꯏ ꯈꯨꯔꯨꯝꯒꯗꯕ ꯑꯃ ꯂꯩꯔꯤꯗꯅ ꯍꯥꯏꯔꯛꯂꯤ꯫ ꯑꯗꯣ ꯑꯣꯖꯥ ꯊꯝꯕꯧꯗꯨ ꯀꯗꯥꯏꯗꯅꯣ ꯑꯃ ꯃꯥꯒꯤ ꯃꯃꯥꯟꯅꯕ ꯑꯃ ꯌꯥꯝꯅ ꯀꯟꯅ ꯉꯝꯗ꯭ꯔꯦ, ꯃꯗꯨꯒꯤ ꯃꯅꯥꯛꯇ ꯆꯠꯇꯕ ꯌꯥꯗ꯭ꯔꯦꯗꯅ ꯍꯥꯏꯔꯤ꯫ ꯑꯗꯨꯅ ꯃꯥ ꯂꯥꯛꯂꯒ ꯂꯥꯏ ꯈꯨꯔꯨꯝꯒꯗꯕꯅꯤ꯫ ꯑꯗꯨꯅ ꯃꯥꯅ ꯂꯥꯛꯇ꯭ꯔꯤꯕ ꯐꯥꯎꯕꯗꯤ ꯑꯩꯈꯣꯏꯁꯨ ꯆꯦꯛꯁꯤꯟꯅ ꯂꯩꯔꯝꯃꯣꯗꯨꯅ ꯁꯤꯟꯅꯔꯝꯃꯤ꯫ ꯑꯗꯨꯅ ꯑꯩꯈꯣꯏꯁꯨ ꯌꯥꯔꯤꯕ ꯃꯈꯩꯗꯤ ꯆꯦꯛꯁꯤꯟꯅ ꯂꯩꯁꯤꯀꯣ꯫ ꯑꯁꯨꯝꯅ ꯒꯤꯇꯥ ꯑꯃꯗꯤ ꯍꯦꯃꯟꯇ ꯋꯥꯔꯤ ꯁꯥꯟꯅ ꯆꯥꯛ ꯊꯣꯡꯗꯨꯅ ꯂꯩꯔꯤ꯫ ꯃꯇꯝꯁꯤ ꯅꯨꯃꯤꯗꯥꯡꯒꯤ ꯄꯨꯡ 6:30-7 ꯃꯨꯛꯇꯃꯛ ꯇꯥꯕꯗ ꯉꯥꯏꯔꯤꯉꯩ ꯃꯇꯝꯅꯤ꯫ ꯃꯇꯝ ꯑꯗꯨꯗ ꯏꯈꯪ ꯈꯪꯍꯧꯗꯅ
हेमंतगी युमगी अकोइबदा कनागुंबा अमना चटपगी मवंगदा दुंग दुंग लाउना चिनखी खोंजल अदु ताबदा हेमंतना ऐ नुंदांग वरमसिदा कनारोने चिनखिसिना आसमना हायरगा फु हवलगा मनिंग थोंगदो हांगदोक्तुना येंगलुई मदमदुदा कनासु चटखिबा अमदी लाकपसु उदी मसिदगी हेमंतना हुई हौदोंग ओइरा माले आसमना खल्लगा थोंगदो हेक लोनसिनखिबगा खंगहौदना कनागुंबा मियो यमा थोंग अदुगी येतगी ओइदा तुबत छमदुना चटखिबगी मम्मी मा हाइफेट उहौबदगी हेमंतना थोंगदो सट हांगदोक्तुना येंगी अदुबु कनासु लेरमदे मसिदगी हेमंता चिंगनबा अमा लेबदगी थोंगदो सट लोनसिलमले अदुगा महाकी नुपी गीतागी मनाका संगसिललगा अहै चाक तो खर थुना लोसिनबा तौ अदुगने nganta sargane to manaba tausi ira ngam tawnikko asumna hairakpada kitasu hairakliba mafam mado khangnaduna hoi hoi haiduna thuna yana chakado thongna ba honari numito nong tagaduriba karino khangdi omsak sai matam maduda hemantagi mamanaba mokoi ani hum laktuna hemantabu kauri matam maduda hemanta thokpadi yamna thokningdrabani adubu ममानबसिंगना कौरकपदुता तंगाइमक फदना ममांग थोंगदो हांगदुना करी हाइगे ताउ खोइ मयाम लाखोबो असुमना हाइरुबदा लाक्लिबसिंग अदुना सुमदौबनी हायेंग असि अखोइकी खुल लेकाइ असिगी चापत थौरांग अमा ओइना मनामसिंग अखोइगी असोंगबा नापीसिंग नांगसिंग लम्बिगी मपादा लेबसिंग से सेंगदोकपगी थौरम अमा पांगथोकदोरी मसिदा इताउसु सरुक याबिनबगीदमक्ता हाइजबा लाक्लिबनी अदुगा इबी गीतासु यावनबगी हाइबा लाक्लिबनी मतम मरुद हेमंतना इताव मादी चिफित चिफित खर नागनबगा मसाना खर सोंजबगा मादी यावगुमसिदा आइबना यावदी यारेदा मतम मरुदा मानबदुना होय करिसुबुदी काइदी अरदा अखोना मरुजना लाक्लिबसी इताव थबक सुबदु अनापी फानब खोपदु लमतु सिंबगी थबक अदु यावसी हाइदना तंगाइ फदना कौबु लापदी नती कयोनी ताउगिदा उचार खर लेदना हाइबा आंगांसिंगना असुमना हाइरकपद हेमंतना ए उचारगिदी अस पैदना लेख्रब जाने आइनसु लेकाइगी मियोइसिंग येनथोकलगा थाहनगेदना खलमलिबनी अस नखोइना हौदोरपसे ओथुना मतांग साखरे फारेदा आइना वाना सेमगतरिब उचारसिंगसे कंगगा पलगा मांगखदरा हाइना जे पाखलुरबनी हायेंगसी लंबिगी मपांदा लोइनमक थादोकलसी असमना हाइरकपदा मयामनसु एस फरेदा बताओ अखोइदी नंगनगा पैसागा लौगे हाइरकद्रादना पाखलुरबनी मतमरद हेमंतना एरा कदादि पैसानो लेकाइगी फरनबा तौबदा फक्तबु करिगी पैसानो आइना सुम पामजफगी कोलम सेमजलगा थमलिबाइदुनी असमना वारी ngak sanari ngai khanghौदी गीतादो ओइमा हाइदुना यामना कन्ना लौरखी गीताना अहोब खोजलदा इमाव हाइदुना लौरखपगी खोजलदु ताबदा हेमंता अमदी मखोइगी ममानबसिंग मांगोलदा लेरंबसिंग अदो बुद्रुंग बुद्रुंग चाक्सिंगलोमदा चेंसलई मतम मरुदा गीता महाकी खुचुम हाइदोकनबगीदमक्ता थांगतोकलोरिबा महाकी कोंपाक अदो लैमाइदा थाददुना इसिंगना पुंगताउ तावरगा गीताना काचिल अमदा तासिंदुना मसा थक थक निक्तुना लेरमले मधु उबदे हेमंता चेंसलक्तुना गीता गीता केदरोगे नंगो हा गीता नबु केदरोगे मी असमना हंगुबदा गीताना कइनो हुजिकिदुबा कइनो हुजिकिदुबा मतमद लाक्लिबसिंग अदुना केदरोगे बेमा गीता हाइदुना मनिंग मया कोइचत चतुना येंगी मी मयाम अमा थोमजलक्लगा मनिंग मया कोइ हांगदुना येंगबा अदुदा गीतासु कीबा खरा फरदुना महाकी मपुरोइबा अमदि लेरिबसिंगदुदा हाइरई हौजिक ऐना खुसुम हाइदोकेदना मनिंग थोंगसे हे हांगदुकलुबदा मंगक जाउतबा हौदोंग अमा लेबलगा लेरमिबनी असमना हाइरकपदा हेमंतना हेरा हौजिकपु कराइदगी मंगक जाउतबा हौदोंगने नंगी भावना ओरिनिको असमना हाइरकपदा लेरिबसिंग ममानबसिंग अदुनसु इबेमा गीता कैसु खलुनुदा मंगक जाउतबा हौदोंनुबु कमायना लाकदोरिबनो वाखलना ओरिनी फारे अदुदि ताउ अखोइसु हननबा तौखिगे हायेक अयुक्तु nganta lakjarage aduga itawgi uchar sing adu अखोइना तौरगा पुन्ना पुथोकमिनरखसि असमना हाइरकपदा हेमंतना होय होय ताउ आई थिंदोक्ट्रे असमना हाइरकपदिगिदि लेरिबा ममानबसिंग अदुना याइदे ताउ कैसु काइदि हाइदुना चटनख्रे हेमंतना गीतादा से सी चाइसिंगसे लुसलुसे पुंताउ ताउरे आई थोंगदा लोसलुकिगे मतमरद गीताना ngaiko ibani चमिनसे
ꯑꯁꯨꯝꯅ ꯍꯥꯏꯔꯛꯄꯗ ꯍꯦꯃꯟꯇꯅ ꯍꯣ ꯍꯣ ꯍꯣꯏ ꯂꯥꯎ ꯂꯥꯎ ꯑꯁꯨꯝꯅ ꯍꯥꯏꯅꯔꯗꯨꯅ ꯍꯧꯖꯤꯛꯇꯤ ꯃꯃꯥꯡ ꯊꯣꯡ ꯑꯗꯣ ꯂꯣꯟꯁꯤꯜꯂꯝꯂꯦ ꯑꯗꯨꯒ ꯏꯃꯨꯡꯗ ꯄ꯭ꯔꯞ ꯄ꯭ꯔꯞ ꯆꯪꯉꯛꯇꯨꯅ ꯃꯈꯣꯏꯒꯤ ꯆꯥꯛꯁꯪ ꯑꯗꯨꯗ ꯍꯧꯖꯤꯛ ꯀꯣꯝꯄꯥꯛꯇ ꯌꯥꯎꯕ ꯈꯨꯖꯥꯝꯁꯤꯡ ꯂꯩꯃꯥꯏꯗ ꯂꯣꯏꯅꯃꯛ ꯍꯩꯗꯣꯛꯄꯗꯒꯤ ꯄꯨꯡꯊꯥꯎ ꯇꯥꯎꯔꯤꯕꯗꯣ ꯂꯣꯏꯁꯟ ꯈꯣꯠꯆꯗꯨꯅ ꯍꯣꯠꯅꯔꯤ ꯃꯁꯤꯒꯤ ꯃꯇꯨꯡ ꯍꯧꯖꯤꯛꯇꯤ ꯒꯤꯇꯥꯅ ꯆꯥꯛꯁꯤ ꯂꯣꯏꯔꯕꯅꯤꯅ ꯆꯥꯊꯣꯛꯅꯕ ꯇꯧꯔꯁꯤ ꯍꯥꯏꯗꯨꯅ ꯆꯥꯛ ꯄ꯭ꯔꯞ ꯄ꯭ꯔꯞ ꯊꯤꯗꯨꯅ ꯆꯥꯊꯣꯛꯃꯤꯟꯅꯔꯤ ꯒꯤꯇꯥꯗꯤ ꯃꯍꯥꯛꯅ ꯎꯈꯤꯕꯗꯣ ꯇꯁꯦꯡꯅ ꯑꯁꯦꯡꯕꯅꯤ ꯍꯥꯏꯗꯨꯅ ꯍꯦꯃꯟꯇꯗ ꯍꯟꯅ ꯍꯟꯅ ꯍꯥꯏꯖꯔꯤ ꯍꯦꯃꯟꯇꯁꯨ ꯇꯁꯦꯡꯅꯃꯛꯀꯤ ꯃꯍꯥꯛꯅ ꯎꯔꯝꯒꯅꯤ ꯍꯥꯏꯕꯁꯦ ꯈꯪꯉꯤ ꯑꯗꯨꯕꯨ ꯃꯍꯥꯛꯀꯤ ꯅꯨꯄꯤꯅ ꯍꯦꯟꯅ ꯀꯤꯈ꯭ꯔꯅꯤ ꯈꯟꯗꯨꯅ ꯏꯍꯦ ꯑꯣꯏꯔꯝꯃꯒ ꯀꯩꯗꯧꯏ ꯍꯥꯏꯒꯦ ꯃꯤꯅ ꯉꯝꯅ ꯄꯣꯟꯇꯦꯅꯦ ꯍꯧꯗꯣꯡ ꯃꯉꯛ ꯌꯥꯎꯗꯕꯗꯨꯕꯨ ꯀꯅꯥꯅ ꯂꯪꯊꯤꯜꯂꯤꯖꯥꯠꯅꯣꯅꯦ ꯑꯩꯈꯣꯏ ꯀꯤꯍꯟꯒꯦ ꯇꯧꯔꯤꯕꯅꯤ ꯃꯗꯣ ꯑꯁꯨꯝꯅ ꯂꯥꯎꯈꯠꯇꯨꯅ ꯒꯤꯇꯥꯒꯤ ꯑꯀꯤꯕꯗꯣ ꯈꯔ ꯐꯍꯜꯂꯤ ꯃꯁꯤꯒꯤ ꯃꯇꯨꯡ ꯍꯦꯃꯟꯇ ꯑꯃꯗꯤ ꯒꯤꯇꯥ ꯍꯧꯖꯤꯛꯇꯤ ꯆꯥꯛ ꯏꯁꯤꯡ ꯆꯥꯕ ꯊꯛꯄ ꯑꯃꯗꯤ ꯏꯃꯨꯡꯒꯤ ꯊꯕꯛ ꯄꯨꯝꯅꯃꯛ ꯂꯣꯏꯔꯕꯗ ꯅꯨꯃꯤꯗꯥꯡꯒꯤ ꯄꯨꯡ 9 ꯈꯔ ꯍꯦꯜꯂꯛꯄ 8 ꯇꯥꯔꯛꯄ ꯑꯗꯨꯋꯥꯏꯗ ꯃꯈꯣꯏ ꯇꯨꯝꯕ ꯆꯪꯂꯤ ꯃꯇꯝ ꯑꯁꯤꯗ ꯅꯣꯡꯁꯨ ꯊꯤꯂꯤ ꯊꯤꯂꯤ ꯇꯥꯕ ꯍꯧꯔꯛꯂꯕꯅꯤ ꯃꯇꯝ ꯑꯗꯨꯗ ꯍꯦꯃꯟꯇꯅ ꯍꯥꯏ ꯍꯌꯦꯡ ꯃꯣꯏꯒꯤ ꯁꯣꯁꯤꯌꯦꯜ ꯁꯥꯔꯚꯤꯁ ꯇꯧꯅꯦꯗꯅ ꯍꯥꯏꯔꯤ ꯅꯣꯡꯒ ꯇꯥꯔꯕꯗꯤ ꯑꯣꯟꯊꯣꯛꯅ ꯅꯨꯡꯉꯥꯏꯈ꯭ꯔꯣꯏꯗ ꯅꯣꯡꯁꯤ ꯇꯥꯕꯤꯗ꯭ꯔꯒꯗꯤ ꯐꯗꯧꯅꯤꯁꯦ ꯑꯁꯨꯝꯅ ꯍꯥꯏꯅꯔꯤꯉꯩ ꯅꯣꯡꯗꯣ ꯌꯥꯝꯅ ꯀꯟꯅ ꯍꯦꯛꯇ ꯍꯩꯊꯔꯛꯂꯤ ꯅꯣꯡ ꯀꯟꯅ ꯍꯩꯊꯔꯛꯄꯁꯤꯗ ꯍꯦꯃꯟꯇꯅ ꯊꯕꯛ ꯊꯣꯛꯑꯦꯗꯅ ꯁꯤꯗꯤ ꯑꯁꯨꯝꯅ ꯍꯥꯏꯔꯒ ꯃꯍꯥꯛꯁꯨ ꯇꯨꯝꯊꯅꯕ ꯍꯣꯠꯅꯩ ꯅꯣꯡꯁꯨ ꯀꯟꯅ ꯈꯥꯛꯄ ꯂꯥꯎꯕ ꯂꯦꯞꯇꯤ ꯑꯁꯨꯝꯅ ꯇꯧꯗꯨꯅ ꯍꯦꯃꯟꯇ ꯑꯃꯗꯤ ꯒꯤꯇꯥ ꯇꯨꯝꯊꯈ꯭ꯔꯕ ꯃꯇꯨꯡ ꯑꯍꯤꯡꯒꯤ ꯄꯨꯡ 1 ꯇꯥꯔꯛꯄ ꯃꯇꯝ ꯑꯗꯨꯋꯥꯏꯗꯅꯤ ꯃꯇꯝ ꯑꯗꯨꯗ ꯍꯧꯗꯣꯡꯅ कन्न कन्न खोंबगी खोंजल ताब होरक्ली मतम अदुदा हेमंता मिकअप थोरक्ली मतम अदुदा हेमंतना कदाइदगी हौदोंगुने असुक कन्न अहिंग ngasiद खोंग्लिबसिबो पुंगसिना कया ताराबजानो असुमना महाकी लुकुमदा लेरिबा गरी अदुदा महानो येग्लुबदा अहिंगी पुंग अमा तादुना लेरमलिबदुदा हेमंतना कनागे हौदोंगुने मता ओंथुनो चाखितेदा तुम्बे हेक जाहंदी असुमना हाइनरिङै हौदों अदुना फगलांदा खरो खरो खोतुना काखटपगी खोंजल तारकपदा हेमंतना फगलांगसे लोय होगाइख्रेने तौरिसे हौदोंने हे हाइदुना लाउरे मतम मदुदा गीता खंप्रेक खंग हौगलई गीताना कैदरोगे कैदरोगे हेमंतना है कछु तौदेदा हौदोंसे युमथक्ता कानबा फगलांग होगाइबसिदा लाउरुबनी तुम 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 मतम मदुदा गीताना करी हौदों हाइबा हेमंतना होइदा होइदा से कैसे तौरोसे असमना थेमजिलकपदा गीताना हौदोंसे आइदि यामना की ngасai ainu ukhibudo mangak jawtebani asumna adum gitana mangak jawteba howdong na sum tawr leibasida hemantana yare kedorobage asidi mangak jawba howdong mali khoibasidi tumu phagi tawbunida asumna hair gitabu namduna sumana honari tanja aduda howdong na khonglamba amadi khotlamba punamak tumina leikri हेमंत सु हौदों अदुना तुमिना लेखिबदुदा महाकसु तुमिना सुम लेरी तुमथबदी याद्रे गीतासु तुमथबदी याद्रबनी करीबु थोलगदबा हाइदुना खल्लगा दुमक लेरी मसिगी मतुंग हौजिक गीतागी मनाकोंगदा मुरुम मुरुम सोनबगी खोंजलमा ताबा हौरक्ले मतम मरदु गीताना नाकजेट कोयेंग खेंग करिनोने मुरुम मुरुम सोलिबसिबो हाइदुना मतम मरदु हेमंतना कैदरोगे नंबो नंगक तो हुड हुड लेरिबदुबु कैदरोगेबा असुमना हाइरकपदा गीताना खंगदी कैनोम खंगदी मुरुम मुरुम सोले हेमंतना से आइसु लेवादी खरा खंगबनी हे लेवा सोनबिगेसे है नति तेरो दखत फबदा हल्लो है कुरुकु याथंगनी अन थौसी दबै पार याइ फरै सु असुमना हेमंतना तौरकपा अदुता गीता नोफेट तौजे अदुगा मंत्रनी ने सिगो हेमंतना मानी कहीं सी मंत्र नदी जंत्र मालूरबो असमना हादुना मखोइनिदो नोकमिनै तांजा हादुदा मखोइगी युमगी थोंग अदुता दुम लाउंग थिलई यामना हौना थोंग अदु थिलकपदुता हेमंता अमदि गीता खंप्रेक हेक खंगी नोंसु खर पाथखिबा मतम ओइबनिना यामना हौना ताख्रि मसिदगिदि हेमंतना हाय कनानो हाइदुना लाउरे तांजा अदुता नोंसु कन्ना गुरुंगरुंग लाउन ngngdunu खाक्लै मसिदगी गीता किरेक्लदुना हेमंतदा हाइरी आई यामना किरे आई हयेंगदगी इपामदा हल्लनी इपामदा मतम खरा लेरुरसी अदुगा ओजा माइबा थंबौदो हेक लाकबगा जमसिदा अमु लाक्तुन लाइखुरुमसी मतम अदुदि हेमंतना ngai khoda
ꯑꯩꯈꯣꯏ ꯑꯅꯤꯅ ꯅꯪꯒꯤ ꯌꯨꯝꯗ ꯆꯠꯂꯒ ꯀꯗꯥꯏꯗꯅꯣ ꯂꯩꯔꯨꯒꯗꯣꯏꯁꯤꯕꯨ ꯈꯜꯂꯒ ꯑꯃꯨꯛ ꯌꯦꯡꯉꯨꯅꯦ ꯏꯕꯥꯏ ꯃꯌꯥꯝꯗꯨꯒ ꯃꯆꯥꯁꯤꯡ ꯑꯗꯨꯒ ꯅꯥꯔꯤ ꯇꯤꯟꯅꯗ꯭ꯔꯕ ꯅꯪꯒꯤ ꯅꯅꯝꯃꯁꯤꯡ ꯑꯗꯨꯒ ꯅꯠꯇꯦꯅꯤ ꯑꯩꯈꯣꯏꯒꯤ ꯂꯩꯐꯝꯕꯨ ꯂꯩꯔꯝꯒꯗ꯭ꯔꯣ ꯑꯩꯈꯣꯏꯅ ꯂꯩꯇꯕ ꯌꯥꯗꯦ ꯍꯥꯏꯔꯒ ꯏꯃꯥ ꯍꯣꯏ ꯕꯕꯥ ꯍꯣꯏ ꯂꯩꯔꯤꯕ ꯀꯥꯗꯨꯗ ꯑꯩꯈꯣꯏꯅ ꯂꯩꯁꯟꯗꯧꯕ ꯉꯥꯏꯔꯦ ꯑꯁꯨꯝꯅ ꯍꯥꯏꯔꯛꯄꯗ ꯒꯤꯇꯥꯅ ꯑꯗꯨꯁꯨ ꯆꯨꯝꯃꯤꯅꯦ ꯍꯥꯎꯔꯣ ꯅꯃꯥꯡꯁꯨ ꯂꯥꯡꯅ ꯇꯨꯡꯁꯨ ꯇꯦꯟ ꯍꯥꯏꯕꯗꯣ ꯍꯦꯛ ꯊꯣꯛꯎꯔꯦ ꯃꯇꯝ ꯑꯗꯨꯗ ꯍꯦꯃꯟꯇꯅ ꯑꯣ ꯂꯥꯡꯗꯨꯁꯨ ꯁꯦꯒꯥꯏꯁꯩ ꯇꯦꯟꯗꯨꯁꯨ ꯊꯨꯗꯦꯛꯁꯤ ꯀꯔꯤꯝꯇ ꯈꯜꯂꯨꯅꯨꯁꯦ ꯑꯩ ꯂꯩꯔꯤꯕꯁꯤꯗꯤ ꯑꯩꯁꯦ ꯍꯦꯃꯟꯇꯅꯤꯅꯦ ꯍꯦꯃꯟꯇ ꯑꯁꯨꯝꯅ ꯍꯥꯏꯔꯛꯄꯗ ꯒꯤꯇꯥꯅ ꯍꯣꯏ ꯌꯥꯔꯦꯁꯤ ꯇꯨꯝꯃꯅꯕ ꯇꯧꯔꯁꯤ ꯀꯔꯤꯅꯣ ꯍꯧꯖꯤꯛ ꯊꯣꯡꯗꯣ ꯑꯗꯨ ꯀꯟꯅ ꯊꯤꯡꯈ꯭ꯔꯤꯕꯗꯨꯅ ꯍꯦꯃꯟꯇꯅ ꯈꯨꯝꯃꯤ ꯈꯪꯗꯦꯅꯦ ꯇꯝꯅꯔꯤꯕ ꯍꯥꯏꯗꯨꯔ ꯀꯔꯤꯅꯣ ꯃꯗꯨꯗ ꯒꯤꯇꯥꯅ ꯍꯥ ꯇꯝꯅꯕ ꯍꯦꯔꯥ ꯁꯨꯝ ꯋꯥꯔꯤꯒꯤ ꯋꯥꯅꯤ ꯇꯨꯝꯃꯨ ꯑꯁꯨꯝꯅ ꯍꯦꯃꯟꯇꯅ ꯒꯤꯇꯥꯕꯨ ꯊꯦꯝꯖꯤꯟꯕꯤꯗꯨꯅ ꯇꯨꯃꯤꯟꯅ ꯂꯩꯈꯤ ꯇꯥꯟꯖꯥ ꯑꯗꯨꯗ ꯍꯦꯃꯟꯇꯒꯤ ꯌꯨꯝꯒꯤ ꯑꯀꯣꯏꯕꯗ ꯑꯃꯥꯏꯕ ꯂꯨꯈꯣꯏꯅ ꯃꯉꯛ ꯊꯗꯠꯇꯨꯅ ꯐꯨꯝꯖꯤꯟꯈ꯭ꯔꯕ ꯍꯧꯗꯣꯡ ꯑꯗꯨꯒꯤ ꯊꯋꯥꯏ ꯃꯤꯔꯦꯜ ꯑꯗꯣ ꯀꯣꯏꯆꯠ ꯆꯠꯇꯨꯅ ꯂꯩꯔꯤ ꯑꯗꯨꯒ ꯁꯤꯡꯒꯣꯡ ꯑꯗꯨꯕꯨ ꯍꯣꯒꯥꯏꯗꯨꯅ ꯃꯅꯨꯡꯗ ꯆꯪꯅꯕ ꯌꯥꯝꯅ ꯀꯟꯅ ꯍꯣꯠꯅꯔꯤ ꯑꯁꯨꯝꯕ ꯂꯩꯕꯥꯛ ꯑꯗꯣ ꯒꯣꯔꯣ ꯒꯣꯔꯣ ꯈꯣꯒꯥꯏꯕꯒꯤ ꯃꯈꯣꯜ ꯑꯗꯣ ꯍꯦꯃꯟꯇꯅ ꯇꯥꯔꯤ ꯃꯁꯤꯗꯒꯤꯗꯤ ꯍꯦꯃꯟꯇꯅ ꯒꯤꯇꯥꯗ ꯒꯤꯇꯥ ꯅꯪ ꯉꯥꯛꯇꯪ ꯂꯩꯔꯝꯃꯨꯀꯣ ꯑꯩ ꯑꯁꯤꯗ ꯒꯣꯔꯣ ꯒꯣꯔꯣ ꯈꯣꯠꯂꯤꯕꯁꯦ ꯀꯔꯤꯅꯣ ꯑꯃꯨꯛꯇꯪ ꯌꯦꯡꯈꯤꯒꯦ ꯑꯁꯨꯝꯅ ꯍꯥꯏꯔꯒ ꯍꯦꯃꯟꯇꯅ ꯍꯧꯒꯠꯂꯛꯄꯗ ꯒꯤꯇꯥꯅ ꯃꯥꯁꯨ ꯂꯥꯛꯀꯅꯤ ꯍꯥꯏꯔꯤ ꯃꯗꯨꯗ ꯍꯦꯃꯟꯇꯅ ꯍꯣꯏ ꯍꯥꯏꯔꯗꯨꯅ ꯇꯣꯔꯆꯂꯥꯏꯠꯇꯨ ꯄꯥꯏꯔꯒ ꯂꯥꯛꯂꯦ ꯅꯨꯡꯁꯤꯠ ꯀꯟꯅ ꯇꯧꯈꯤꯕꯒꯤ ꯃꯩꯁꯨ ꯃꯨꯠꯂꯤꯕꯅꯤ ꯍꯦꯃꯟꯇꯅ ꯇꯣꯔꯆꯂꯥꯏꯠꯇꯨ ꯄꯥꯏꯔꯒ ꯂꯥꯛꯂꯒ ꯍꯧꯖꯤꯛ ꯒꯣꯔꯣ ꯒꯣꯔꯣ ꯈꯣꯠꯂꯤꯕꯗꯣ ꯀꯔꯤꯅꯣ ꯍꯥꯏꯗꯨꯅ ꯃꯍꯥꯛꯀꯤ ꯇꯣꯔꯆꯂꯥꯏꯠ ꯑꯗꯨꯅ ꯀꯥꯞꯂꯒ ꯌꯦꯡꯂꯛꯄꯗ ꯍꯧꯗꯣꯡ ꯑꯃꯒꯤ ꯃꯈꯣꯡꯅ ꯈꯣꯔꯣ ꯂꯩꯃꯥꯏꯗ ꯈꯣꯠꯂꯤꯕꯗꯣ ꯁꯤꯡꯒꯣꯡ ꯑꯗꯨꯗ ꯎꯔꯤ ꯃꯇꯝ ꯑꯗꯨꯗ ꯍꯦꯃꯟꯇꯅ ꯍꯧꯗꯣꯡꯅꯤꯅ ꯁꯤꯗꯤ ꯍꯩ ꯍꯧꯗꯣꯡꯅ ꯍꯥꯏꯗꯨꯅ ꯇꯥꯜꯂꯨꯕꯗꯗꯤ ꯍꯧꯗꯣꯡ ꯑꯗꯣ ꯃꯈꯨꯠ ꯊꯤꯟꯖꯤꯜꯂꯝꯕ ꯑꯗꯣ ꯆꯞ ꯂꯦꯞꯄꯤ ꯃꯁꯤꯗꯒꯤꯗꯤ ꯍꯦꯃꯟꯇꯅ ꯀꯅꯥꯒꯤ ꯍꯧꯗꯣꯡꯅꯣꯅꯦ ꯁꯤꯡꯒꯣꯡ ꯍꯣꯒꯥꯏꯔꯒ ꯆꯪꯅꯕ ꯍꯣꯠꯅꯔꯤꯕꯁꯤꯕꯣ ꯑꯁꯨꯝꯅ ꯍꯥꯏꯔꯒ ꯐꯛꯂꯥꯡꯗꯨꯗ ꯗꯨꯡ ꯂꯥꯎꯅ ꯀꯥꯎꯔꯨꯕꯗ ꯍꯧꯗꯣꯡ ꯑꯗꯣ ꯕꯨꯗꯨꯡ ꯆꯦꯟꯈꯤꯕꯒꯤ ꯈꯣꯟꯖꯦꯜ ꯇꯥꯏ ꯃꯇꯝ ꯑꯗꯨꯗ ꯍꯦꯃꯟꯇꯅ ꯍꯧꯗꯣꯡ ꯑꯣꯏꯔ ꯃꯥꯜꯂꯦ ꯑꯁꯨꯝꯅ ꯍꯥꯏꯔꯛꯄꯗ ꯒꯤꯇꯥꯗꯤ ꯃꯃꯤꯠ ꯃꯅꯥ ꯆꯞ ꯆꯨꯡꯈꯠꯇꯨꯅ ꯍꯦꯃꯟꯇꯗ ꯌꯦꯡꯂꯒ ꯂꯩꯔꯝꯂꯤ ꯒꯤꯇꯥꯅ ꯃꯃꯤꯠ ꯃꯅꯥ ꯂꯥꯎꯊꯣꯛꯇꯨꯅ ꯌꯨꯡꯂꯒ ꯂꯦꯞꯂꯒ ꯂꯩꯔꯝꯕꯗꯨ ꯎꯕꯗ ꯍꯦꯃꯟꯇꯅ ꯒꯤꯇꯥ ꯀꯩꯗꯧꯔꯒꯦ ꯅꯪꯕꯣ ꯀꯩꯗꯧꯔꯒꯦ ꯅꯪꯕꯣ ꯑꯁꯨꯝꯅ ꯍꯥꯏꯔꯛꯄꯗ ꯒꯤꯇꯥꯅ ꯑꯁꯤ ꯀꯩꯅꯣ ꯑꯁꯨꯝꯅ ꯍꯥꯏꯔꯛꯄꯗ ꯍꯦꯃꯟꯇꯅ ꯒꯤꯇꯥꯅ ꯃꯃꯤꯠ ꯂꯥꯎꯊꯣꯛꯇꯨꯅ ꯌꯦꯡꯂꯤꯕꯗꯨ ꯃꯉꯣꯟꯗ ꯅꯠꯇ꯭ꯔꯦ ꯍꯥꯏꯕ ꯈꯪꯕꯗꯒꯤ ꯃꯍꯥꯛꯅ ꯃꯇꯨꯡ ꯂꯩꯊꯣꯛꯂꯒ ꯌꯦꯡꯂꯨꯕꯗ ꯃꯍꯥꯛ ꯈꯪꯄ꯭ꯔꯦꯛ ꯈꯪꯈ꯭ꯔꯦ ꯑꯁꯨꯝꯅ ꯍꯦꯃꯟꯇꯅ ꯂꯩꯊꯣꯔꯛꯄꯗ ꯎꯔꯤꯕꯁꯤ ꯃꯉꯛ ꯆꯥꯎꯗꯕ ꯍꯧꯗꯣꯡ ꯑꯃꯅ ꯂꯩꯃꯥꯏ ꯑꯗꯨꯗ ꯈꯣꯠꯇꯨꯅ ꯃꯉꯛꯇꯒꯤ ꯇꯥꯔꯛꯄ ꯏꯁꯤꯡ ꯑꯗꯣ ꯃꯍꯥꯛꯅ ꯈꯣꯠꯂꯤꯕ ꯂꯩꯃꯥꯏ ꯑꯗꯨꯗ ꯑꯣꯔꯣ ꯍꯩꯊꯗꯨꯅ ꯂꯩꯔꯤꯕꯗꯨ ꯎꯔꯤ ꯃꯗꯨ ꯎꯔꯨꯕꯗ ꯍꯦꯃꯟꯇ ꯈꯪꯄ꯭ꯔꯦꯛ ꯈꯪꯗꯨꯅ ꯀꯩꯅꯣ ꯁꯤꯗꯤ ꯍꯩ ꯒꯤꯇꯥ ꯂꯥꯎ ꯁꯨꯝ ꯅꯥꯀꯟꯗ ꯂꯥꯎꯅꯦ ꯅꯪꯕꯣ ꯑꯁꯨꯝꯅ ꯍꯥꯏꯗꯨꯅ ꯐꯃꯨꯡꯒꯤ ꯃꯈꯣꯏꯒꯤ ꯀꯥꯔꯣꯝꯗ ꯆꯤꯡꯁꯤꯟꯈꯤ ꯒꯤꯇꯥꯗꯤ ꯇꯧꯔꯤꯕꯁꯤꯗ ꯆꯦꯟꯕꯒ ꯑꯃꯠꯇ ꯉꯝꯗ꯭ꯔꯤ ꯍꯨꯃꯥꯡ ꯑꯅꯞꯄꯤ ꯀꯥꯡꯈꯠꯇꯨꯅ ꯃꯁꯥ ꯇꯔꯪ ꯆꯠꯇꯨꯅ ꯑꯗꯨꯃꯛ ꯂꯩꯈ꯭ꯔꯤ ꯃꯁꯤꯗꯒꯤꯗꯤ ꯍꯦꯃꯟꯇꯅ ꯀꯣꯟꯁꯤꯟꯗꯨꯅ ꯃꯍꯥꯛꯄꯨ ꯃꯥꯒꯤ ꯀꯥꯗ ꯄꯨꯔꯛꯂꯤ ꯇꯥꯟꯖꯥ ꯑꯗꯨꯗ ꯃꯩꯁꯨ ꯂꯥꯛꯂꯤ ꯃꯩ ꯂꯥꯛꯂꯕꯅꯤꯅ ꯍꯧꯖꯤꯛꯇꯤ ꯄꯨꯡꯉꯥꯜ ꯉꯥꯜꯂꯤ ꯃꯇꯝ ꯑꯗꯨꯗ ꯍꯦꯃꯟꯇꯅ ꯍꯧꯖꯤꯛꯀꯤ ꯍꯧꯗꯣꯡꯗꯨꯕꯨ ꯂꯩꯔꯤꯕ ꯖꯥꯠꯂꯥ ꯑꯁꯨꯝꯅ ꯆꯤꯞꯊꯔꯒ ꯌꯦꯡꯂꯛꯄꯗꯗꯤ ꯍꯧꯗꯣꯡ ꯑꯗꯨ ꯂꯩꯔꯝꯗ꯭ꯔꯦ ꯑꯗꯨꯒ ꯍꯧꯗꯣꯡ ꯑꯗꯨꯅ ꯈꯣꯒꯥꯏꯔꯝꯕ ꯑꯗꯨꯁꯨ ꯑꯃꯠꯇ ꯂꯩꯔꯝꯗꯦ ꯃꯁꯤꯗꯒꯤꯗꯤ ꯍꯦꯃꯟꯇꯅ ꯂꯩꯁꯜꯂꯛꯄꯗ ꯒꯤꯇꯥ ꯐꯃꯨꯡ ꯑꯗꯨꯗ ꯈꯣꯡꯒ꯭ꯔꯥꯏ ꯆꯜꯂꯒ ꯃꯁꯝ ꯃꯅꯥ ꯄꯨꯝꯅꯃꯛ ꯂꯣꯏꯅꯃꯛ ꯊꯥꯗꯔꯒ ꯃꯍꯥꯛ ꯐꯝꯂꯒ ꯂꯩꯔꯝꯂꯤ ꯃꯗꯨ ꯎꯔꯨꯕꯗ ꯍꯦꯃꯟꯇ ꯈꯪꯄ꯭ꯔꯦꯛ ꯈꯪꯗꯨꯅ ꯒꯤꯇꯥ ꯀꯩꯅꯣ ꯅꯪꯅ ꯇꯧꯔꯤꯗꯨꯕꯣ ꯀꯩꯗꯧꯔꯒꯦ ꯅꯪꯕꯣ ꯑꯁꯨꯝꯅ ꯏꯄꯥ ꯄꯥꯈꯠꯅ ꯆꯪꯁꯤꯜꯂꯛꯄꯗ ꯒꯤꯇꯥ ꯐꯃꯨꯡꯗ ꯕꯣꯝ ꯂꯥꯎꯅ ꯇꯨꯈꯤ ꯃꯇꯝ ꯑꯗꯨꯗ ꯍꯦꯃꯟꯇ ꯀꯔꯤꯅꯣ ꯑꯩꯉꯣꯟꯗ ꯇꯧꯔꯛꯂꯤꯕ ꯑꯁꯤꯕꯣ ꯑꯁꯨꯝꯅ ꯈꯜꯂꯒ ꯃꯍꯥꯛ ꯑꯣꯛ ꯈꯣꯡꯅ ꯀꯞꯂꯛꯂꯤ ꯃꯁꯤꯒꯤ ꯃꯇꯨꯡ ꯍꯦꯃꯟꯇꯅ ꯒꯤꯇꯥꯕꯨ ꯋꯥꯈꯜ ꯂꯥꯛꯅꯅꯕ ꯌꯥꯝꯅ ꯀꯟꯅ ꯍꯣꯠꯅꯕꯗꯒꯤ ꯒꯤꯇꯥ ꯇꯞꯅ ꯃꯃꯤꯠ ꯑꯗꯣ ꯄꯥꯡꯊꯣꯔꯛꯏ ꯃꯇꯝ ꯑꯗꯨꯗ ꯒꯤꯇꯥꯅ ꯀꯩꯗꯧꯔꯒꯦ ꯑꯩ ꯀꯩꯗꯧꯔꯒꯦ ꯃꯇꯝ ꯑꯗꯨꯗ ꯍꯦꯃꯟꯇꯅ ꯅꯪ ꯍꯧꯖꯤꯛꯇ ꯐꯃꯨꯡꯗ ꯈꯣꯡꯒ꯭ꯔꯥꯏ ꯆꯜꯂꯒ ꯐꯝꯂꯒ ꯂꯩꯔꯝꯃꯒ ꯋꯥꯟꯊꯈꯤꯕ ꯅꯠꯇ꯭ꯔꯣ ꯀꯩꯗꯧꯔꯒꯦꯕ ꯅꯪꯕꯣ ꯁꯦ ꯅꯁꯥꯁꯦ ꯀꯩꯗꯧꯔꯒꯦꯕ ꯅꯪꯕꯣ ꯑꯁꯨꯝꯅ ꯍꯥꯏꯔꯛꯄꯗ ꯒꯤꯇꯥꯅ ꯑꯩꯗꯤ ꯉꯁꯥꯏ ꯇꯨꯝꯈꯤꯕꯗꯒꯤ ꯍꯧꯖꯤꯛꯇ ꯃꯤꯀꯞ ꯊꯣꯛꯂꯛꯂꯤꯕ ꯑꯁꯤꯗꯤ ꯑꯩꯒꯤ ꯃꯪꯗ ꯍꯧꯗꯣꯡ ꯃꯉꯛ ꯑꯇꯠꯄ ꯑꯃ ꯑꯩꯈꯣꯏꯒꯤ ꯌꯨꯝꯖꯥꯏ ꯑꯁꯤꯗ ꯈꯣꯔꯣ ꯈꯣꯠꯂꯝꯃꯤ ꯑꯗꯨꯒ ꯑꯩꯒꯤ ꯏꯃꯥꯡꯁꯤꯗ ꯂꯥꯏꯃꯨ ꯑꯃꯁꯨ ꯀꯣꯏꯆꯠ ꯆꯠꯂꯝꯃꯤ ꯑꯗꯨꯒ ꯑꯩꯒꯤ ꯈꯨꯠꯇꯥꯡꯁꯤ ꯄꯥꯏꯔꯒ ꯀꯣꯏꯆꯤꯡ ꯆꯤꯡꯉꯝꯃꯤꯕꯅꯤꯅꯦ ꯒꯤꯇꯥꯒꯤ ꯋꯥꯐꯝ ꯑꯗꯨ ꯇꯥꯕꯗ ꯍꯦꯃꯟꯇꯅ ꯈꯜꯂꯤ ꯀꯔꯤꯅꯣꯅꯦ ꯃꯁꯤꯒꯤ ꯅꯨꯄꯤꯁꯤꯅ ꯍꯥꯏꯔꯤꯕꯁꯤꯕꯣ
ꯑꯩꯅꯗꯤ ꯃꯥꯒꯤ ꯃꯈꯨꯠ ꯄꯥꯏꯗꯨꯅ ꯀꯣꯏꯆꯤꯡ ꯆꯤꯡꯂꯤꯕꯅꯤ ꯍꯧꯖꯤꯛꯇ ꯃꯍꯥꯛꯅ ꯇꯧꯈꯤꯕꯁꯤꯡꯗꯨ ꯃꯃꯪ ꯑꯃꯒꯨꯝꯅ ꯈꯟꯈ꯭ꯔꯕ꯭ꯔꯥ ꯀꯔꯤꯅꯣꯝꯃ ꯇꯧꯔꯤ ꯑꯩꯒꯤ ꯅꯨꯄꯤꯁꯤꯕꯨ ꯇꯁꯦꯡꯅ ꯋꯥꯈꯜ ꯆꯣꯏꯔꯕ ꯖꯥꯠꯂꯅꯤ ꯑꯁꯨꯝꯅ ꯍꯦꯃꯟꯇꯅ ꯋꯥꯈꯜ ꯅꯨꯡꯉꯥꯏꯇꯅ ꯂꯩꯔꯤꯉꯩ ꯒꯤꯇꯥꯅ ꯀꯩꯗꯧꯔꯒꯦ ꯑꯁꯨꯝꯅ ꯍꯪꯂꯛꯄꯗ ꯍꯦꯃꯟꯇꯅ ꯀꯩꯁꯨ ꯇꯧꯗꯦ ꯑꯁ ꯄꯨꯡꯁꯤꯅ ꯀꯌꯥ ꯇꯥꯔꯕꯖꯥꯠꯅꯣ ꯇꯨꯝꯅꯕ ꯇꯧꯔꯁꯤ ꯄꯨꯡꯁꯨ 3 ꯇꯥꯔꯛꯂꯦ ꯅꯣꯡꯁꯨ ꯉꯥꯜꯂꯛꯂꯒꯅꯤ ꯉꯥꯏꯍꯥꯛꯇꯪ ꯇꯨꯝꯍꯧꯗ꯭ꯔꯕꯗꯤ ꯑꯩꯈꯣꯏ ꯏꯁꯥ ꯌꯥꯝ ꯁꯣꯛꯂꯒꯅꯤ ꯑꯁꯨꯝꯅ ꯍꯦꯃꯟꯇꯅ ꯍꯥꯏꯔꯛꯄꯗꯒꯤꯗꯤ ꯒꯤꯇꯥꯁꯨ ꯍꯣꯏ ꯍꯥꯏꯗꯨꯅ ꯍꯤꯞꯊꯔꯤ ꯒꯤꯇꯥꯗꯤ ꯃꯍꯥꯛꯅ ꯇꯧꯈꯤꯕꯁꯤꯡ ꯑꯗꯣ ꯀꯔꯤꯃꯠꯇ ꯈꯪꯈꯤꯗ꯭ꯔꯦ ꯍꯦꯃꯟꯇ ꯃꯊꯃꯣꯏꯗ ꯈꯟꯖꯩ ꯍꯧꯖꯤꯛꯇ ꯃꯍꯥꯛꯅ ꯆꯠꯂꯒ ꯑꯩꯒ ꯊꯕꯛ ꯇꯧꯃꯤꯟꯅꯈꯤꯕꯁꯤꯡ ꯑꯗꯨꯕꯨ ꯂꯣꯏꯅꯃꯛ ꯃꯃꯪ ꯑꯃꯒꯨꯝꯅ ꯎꯍꯜꯂꯤꯕ ꯍꯩꯗꯀꯣ ꯂꯥꯏꯕꯨꯡ ꯅꯍꯥꯛꯁꯦ ꯑꯗꯨꯕꯨ ꯑꯩꯈꯣꯏꯒꯤ ꯏꯃꯨꯡ ꯑꯁꯤꯗ ꯇꯧꯔꯛꯂꯤꯕꯁꯤ ꯃꯥꯒꯤ ꯂꯨꯈꯣꯏ ꯍꯥꯏꯕ ꯑꯃꯥꯏꯕꯗꯨꯅ ꯁꯣꯏꯗꯅ ꯇꯧꯕ ꯑꯣꯏꯔꯛꯀꯅꯤ ꯃꯁꯤꯒꯤ ꯃꯤꯁꯤ ꯍꯧꯖꯤꯛ ꯐꯥꯎꯕ ꯑꯩꯉꯣꯟꯗ ꯌꯦꯠꯄ ꯂꯦꯞꯇ꯭ꯔꯤ ꯐꯩ ꯈꯪꯒꯅꯤꯗꯅ ꯍꯌꯦꯡꯒꯤ ꯅꯨꯃꯤꯠꯇ ꯆꯠꯂꯒ ꯃꯥ ꯃꯇꯤꯛ ꯊꯣꯛꯄ ꯂꯛꯅꯒꯦ ꯈꯪꯒꯅꯤ ꯑꯁꯨꯝꯅ ꯍꯦꯃꯟꯇ ꯋꯥꯈꯜ ꯆꯥꯠ ꯀꯌꯥ ꯑꯃ ꯈꯟꯗꯨꯅ ꯅꯣꯡ ꯉꯥꯟꯕ ꯑꯗꯣ ꯌꯥꯝꯅ ꯋꯥꯅ ꯉꯥꯏꯈꯤ ꯃꯇꯝ ꯑꯗꯨ ꯍꯧꯈꯤꯗꯨꯅ ꯃꯊꯪꯒꯤ ꯅꯣꯡ ꯉꯥꯟꯊꯣꯔꯛꯂꯦ ꯅꯣꯡ ꯉꯥꯟꯊꯣꯔꯛꯂꯕꯗ ꯍꯦꯃꯟꯇ ꯒꯤꯇꯥꯕꯨ ꯍꯧꯗꯣꯛꯂꯤ ꯃꯇꯝ ꯑꯗꯨꯗ ꯒꯤꯇꯥꯅ ꯀꯩꯗꯧꯔꯒꯦ ꯑꯁꯨꯛ ꯉꯟꯅ ꯃꯇꯝ ꯑꯗꯨꯗ ꯍꯦꯃꯟꯇꯅ ꯍꯩ ꯀꯗꯥꯏꯗꯒꯤ ꯉꯟꯕꯅꯣꯅꯦ ꯄꯨꯡ 5 ꯍꯦꯜꯂꯕꯅꯤ ꯂꯥꯛꯂꯣ ꯍꯧꯒꯠꯂꯣꯀꯣ ꯑꯁꯨꯝꯅ ꯍꯥꯏꯔꯝꯂꯒ ꯍꯦꯃꯟꯇ ꯃꯐꯤ ꯃꯔꯣꯜ ꯂꯣꯏꯁꯤꯟꯗꯨꯅ ꯃꯍꯥꯛꯀꯤ ꯑꯌꯨꯛꯀꯤ ꯃꯁꯥ ꯃꯎ ꯄꯨꯝꯅꯃꯛ ꯁꯦꯡꯗꯣꯛꯂꯕ ꯃꯇꯨꯡꯗ ꯃꯄꯥꯟꯗ ꯊꯣꯛꯂꯛꯇꯨꯅ ꯃꯍꯥꯛ ꯀꯥꯆꯤꯟ ꯀꯣꯏꯌꯥ ꯀꯨꯌꯦꯡ ꯌꯦꯡꯉꯤ ꯃꯇꯝ ꯑꯗꯨꯗ ꯒꯤꯇꯥꯅ ꯀꯔꯤꯅꯣ ꯇꯧꯕꯤꯔꯤꯕꯗꯨꯕꯣ ꯃꯄꯥꯟꯗ ꯍꯥꯟꯅ ꯊꯣꯛꯂꯒ ꯀꯣꯔꯧꯍꯟꯕ ꯏꯄꯥꯕꯨ ꯈꯨꯔꯨꯝꯖꯔꯕ ꯃꯇꯨꯡꯗ ꯊꯕꯛ ꯄꯥꯏꯈꯠꯀꯗꯕꯅꯤ ꯑꯗꯨꯒ ꯃꯅꯤꯡꯗꯣꯡ ꯍꯥꯟꯅ ꯊꯣꯛꯂꯤꯕꯁꯤꯅ ꯀꯃꯥꯏꯅ ꯇꯧꯔꯤꯁꯥꯅꯣ ꯍꯣꯏ ꯃꯔꯝ ꯂꯩꯕꯒꯤꯅꯤꯅꯦ ꯊꯣꯏꯅ ꯍꯦꯟꯅ ꯈꯟꯅꯨꯀꯣ ꯂꯩꯗꯤ ꯂꯩꯇ꯭ꯔꯦ ꯑꯃꯠꯇ ꯅꯣꯡꯁꯤꯁꯨ ꯐꯖꯅ ꯉꯥꯜꯂꯤ ꯂꯝꯕꯤ ꯁꯣꯔꯣꯛ ꯃꯤꯅ ꯀ꯭ꯔꯤꯛ ꯀ꯭ꯔꯤꯛ ꯏꯗꯅ ꯆꯠꯂꯤ ꯍꯣꯏ ꯅꯪꯕꯨ ꯍꯧꯒꯠꯂꯣꯃꯤ ꯅꯁꯥ ꯉꯝꯗꯕ꯭ꯔꯣ ꯅꯪꯕꯣ ꯃꯇꯝ ꯑꯗꯨꯗ ꯒꯤꯇꯥꯅ ꯍꯧꯒꯠꯂꯒꯦ ꯀꯩꯗꯧꯔꯒꯦ ꯑꯁꯨꯝꯅ ꯍꯥꯏꯔꯒ ꯒꯤꯇꯥꯁꯨ ꯍꯧꯒꯠꯂꯛꯂꯤ ꯒꯤꯇꯥꯅ ꯍꯧꯒꯠꯂꯛꯄꯗ ꯅꯣꯡ ꯄꯨꯡꯉꯥꯟ ꯉꯥꯜꯂꯝꯕꯁꯤꯗ ꯃꯍꯥꯛꯁꯨ ꯏꯪꯉꯛꯏ ꯉꯁꯥꯏ ꯃꯈꯩꯗꯤ ꯃꯍꯥꯛꯀꯤ ꯃꯃꯤꯠꯇ ꯑꯍꯤꯡ ꯅꯣꯡꯌꯥꯏ ꯑꯃꯒꯨꯝꯅ ꯃꯝꯈ꯭ꯔꯤꯕꯅꯤ ꯍꯧꯖꯤꯛ ꯃꯄꯥꯟ ꯊꯣꯛꯂꯛꯄꯗꯅ ꯄꯨꯡꯉꯥꯟ ꯉꯥꯜꯂꯝꯕꯁꯤꯗ ꯃꯍꯥꯛꯁꯨ ꯏꯉꯥꯎ ꯉꯥꯎꯖꯔꯤ ꯃꯁꯤꯒꯤ ꯃꯇꯨꯡ ꯍꯦꯃꯟꯇꯅ ꯒꯤꯇꯥ ꯑꯩꯈꯣꯏꯁꯦ ꯑꯅꯝ ꯑꯍꯥꯖꯨꯕ ꯍꯥꯏꯕꯗꯨ ꯑꯣꯏꯔꯤ ꯇꯨꯔꯩ ꯏꯔꯩ ꯆꯟꯕ ꯇꯧꯐꯝ ꯂꯥꯛꯐꯝ ꯈꯪꯗꯕ ꯁꯤꯟꯊꯥꯐꯝ ꯈꯪꯗꯕ ꯍꯥꯏꯕꯗꯨ ꯑꯣꯏꯔꯤ ꯑꯗꯨꯅ ꯅꯪ ꯌꯨꯝ ꯑꯁꯤꯗꯅꯦ ꯅꯇꯣꯝꯇ ꯉꯥꯏꯍꯥꯛꯇꯪ ꯂꯩꯔꯝꯃꯨ ꯑꯩ ꯀꯅꯥꯅꯣꯝꯇ ꯎꯅꯔꯨꯈꯤꯒꯦ ꯃꯥ ꯎꯅꯔꯒ ꯊꯕꯛ ꯊꯣꯛꯀꯗꯕꯅꯤ ꯃꯇꯝ ꯑꯗꯨꯗ ꯒꯤꯇꯥ ꯈꯔ ꯆꯤꯡꯅꯔꯞ ꯇꯧꯅ ꯑꯣꯖꯥ ꯂꯨꯈꯣꯏ ꯍꯣꯏꯗꯔꯣ ꯍꯦꯃꯟꯇꯅ ꯀꯔꯤꯁꯨ ꯈꯨꯝꯃꯝꯗꯅ ꯑꯩ ꯆꯦꯛꯁꯤꯟꯅ ꯂꯩꯔꯝꯃꯨꯀꯣ ꯑꯁꯨꯝꯅ ꯍꯥꯏꯔꯒ ꯍꯦꯃꯟꯇ ꯂꯨꯈꯣꯏꯒꯤ ꯃꯌꯨꯝ ꯇꯝꯅ ꯄꯔꯞ ꯄꯔꯞ ꯂꯥꯛꯂꯤ ꯃꯍꯥꯛꯅ ꯑꯗꯨꯝꯅ ꯂꯥꯛꯄꯗ ꯊꯣꯡꯒꯥꯜꯗ ꯉꯔꯥꯡ ꯂꯥꯛꯂꯝꯕ ꯅꯍꯥꯁꯤꯡ ꯃꯥꯒꯤ ꯃꯃꯥꯟꯅꯕꯁꯤꯡ ꯑꯗꯨꯒ ꯊꯣꯛ ꯍꯦꯛ ꯊꯦꯡꯅꯔꯤ ꯃꯇꯝ ꯑꯗꯨꯗ ꯃꯃꯥꯟꯅꯕꯁꯤꯡ ꯑꯗꯨꯅ ꯍꯦꯃꯟꯇ ꯑꯩꯈꯣꯏꯁꯨ ꯉꯜꯂꯦ ꯍꯥꯏꯗꯨꯅ ꯂꯥꯛꯄꯅꯤ ꯅꯪꯅ ꯍꯜꯂꯝꯃꯤꯍꯦ ꯑꯗꯣ ꯎ ꯆꯥꯔꯁꯤꯡꯗꯨ ꯂꯧꯔꯒꯦꯅ ꯂꯥꯛꯂꯤꯕꯅꯤ ꯀꯩꯅꯣꯅꯦ ꯁꯣꯁꯤꯌꯦꯜ ꯁꯥꯔꯚꯤꯁꯀꯤꯗꯃꯛꯇꯕꯨ ꯑꯗꯨꯛ ꯅꯥꯟꯅ ꯊꯣꯛꯂꯛꯂꯤꯕꯗꯨꯕꯣ ꯂꯣꯈꯥꯡ ꯈꯣꯡꯒꯥꯎ ꯐꯨꯔꯤꯠ ꯂꯤꯂꯣ ꯑꯗꯨꯒ ꯈꯨꯗꯩ ꯃꯇꯜ ꯑꯃ ꯌꯣꯄꯥꯛ ꯁꯨꯅꯍꯧꯗꯦ ꯌꯣꯄꯥꯛ ꯑꯃꯇꯪꯒ ꯌꯧꯔꯣ ꯉꯥꯏꯈꯣꯅꯦ ꯅꯪꯒꯤ ꯊꯪꯍꯥꯏ ꯑꯊꯧꯕ ꯑꯃ ꯂꯩꯗꯥꯏꯅꯦ ꯑꯗꯨꯁꯨ ꯌꯧꯔꯛꯑꯣ ꯃꯇꯝ ꯑꯗꯨꯗ ꯍꯦꯃꯟꯇꯅ ꯏꯇꯥꯎ ꯑꯩꯅ ꯆꯠꯇꯕ ꯌꯥꯗꯕ ꯊꯕꯛ ꯑꯃ ꯂꯩꯔꯤ ꯀꯨꯏꯔꯛꯑꯣꯏ ꯑꯩ ꯐꯠ ꯂꯥꯛꯀꯅꯤ ꯃꯅꯤꯡꯗꯅꯦ ꯀꯩꯅꯣꯗ ꯍꯥꯏꯌꯨ ꯒꯤꯇꯥꯗ ꯍꯥꯏꯌꯨ ꯂꯣꯏꯅꯃꯛ ꯂꯩꯔꯕꯅꯤ ꯎ ꯆꯥꯔꯁꯤꯡꯗꯣ ꯑꯗꯨꯗꯒꯤ ꯏꯇꯥꯎ ꯑꯣꯏꯅ ꯄꯥꯝꯕꯗꯣ ꯂꯣꯏꯅ ꯂꯧꯕꯤꯔꯣ ꯃꯇꯝ ꯑꯗꯨꯗ ꯃꯃꯥꯟꯅꯕ ꯑꯗꯨꯅ ꯈꯔ ꯆꯤꯡꯅꯔꯞ ꯇꯧꯅ ꯀꯩꯗꯧꯔꯒꯦ ꯏꯇꯥꯎ ꯅꯪ ꯅꯁꯥꯁꯤ ꯏꯐꯤꯡ ꯐꯤꯡꯕꯒꯨꯝ ꯇꯧꯏ ꯉꯔꯥꯡ ꯒꯤꯇꯥꯗꯨꯕꯨ ꯈꯔ ꯍꯟꯊꯔꯛꯇ꯭ꯔꯕꯣ ꯃꯇꯝ ꯑꯗꯨꯗ ꯍꯦꯃꯟꯇꯅ ꯏꯇꯥꯎ ꯑꯗꯨꯒꯤꯅꯤ ꯑꯩ ꯃꯥꯏꯕ ꯑꯝꯇ ꯎꯅꯔꯨꯒꯦꯅ ꯑꯩ ꯊꯣꯛꯂꯛꯂꯤꯕꯅꯤ ꯊꯧꯗꯣꯛ ꯑꯗꯨ ꯍꯛꯊꯦꯡꯅ ꯊꯦꯡꯅꯍꯧꯕ ꯃꯃꯥꯟꯅꯕꯁꯤꯡ ꯑꯗꯨꯅ ꯍꯦꯃꯟꯇꯗ ꯐꯔꯦ ꯏꯇꯥꯎ ꯑꯗꯨ ꯅꯪ ꯌꯥꯔꯒꯗꯤ ꯌꯥꯎꯅꯕ ꯇꯧꯁꯤꯀꯣ ꯍꯣꯏ ꯏꯇꯥꯎ ꯑꯩ ꯑꯃꯨꯛ ꯆꯠꯂꯨꯈꯤꯒꯦ ꯑꯁꯨꯝꯅ ꯍꯥꯏꯔꯝꯂꯒ ꯍꯦꯃꯟꯇ ꯒꯝ ꯊꯣꯛꯈꯤ ꯋꯥꯔꯤ ꯈꯪꯗꯕ ꯃꯃꯥꯟꯅꯕꯁꯤꯡ ꯑꯗꯨꯒꯤ ꯃꯔꯛꯇ ꯌꯥꯎꯔꯛꯂꯤꯕ ꯅꯍꯥꯁꯤꯡ ꯑꯗꯨꯅ ꯀꯩꯗꯧꯔꯒꯦ ꯏꯇꯩꯃ ꯒꯤꯇꯥ ꯀꯩꯗꯧꯏ ꯍꯥꯏꯔꯤꯅꯣ ꯃꯇꯝ ꯑꯗꯨꯗ ꯍꯦꯃꯟꯇꯒꯤ ꯃꯃꯥꯟꯅꯕ ꯑꯗꯨꯅ ꯉꯔꯥꯡ ꯃꯈꯣꯏꯅ ꯍꯦꯃꯟꯇꯗ ꯋꯥ ꯍꯥꯏꯕ ꯂꯥꯛꯄ ꯎ ꯆꯥꯔꯁꯤꯡꯗꯨ ꯂꯧꯒꯦ ꯍꯥꯏꯗꯨꯅ ꯍꯥꯏꯅꯕ ꯂꯥꯛꯄꯗ ꯊꯣꯛꯈꯤꯕ ꯊꯧꯗꯣꯛ ꯄꯨꯝꯅꯃꯛ ꯇꯝꯂꯤ ꯃꯇꯝ ꯑꯗꯨꯗ ꯃꯈꯣꯏꯅ ꯑꯩꯈꯣꯏꯁꯨ ꯈꯜꯂꯤꯕꯅꯤ ꯍꯦꯃꯟꯇ ꯍꯣꯏꯒꯤ ꯌꯨꯝꯁꯦ ꯀꯩꯅꯣꯃꯩ ꯇꯧꯒꯦꯅ ꯃꯈꯣꯏꯒꯤ ꯃꯆꯥꯅꯨꯄꯥ ꯑꯃ ꯂꯩꯕꯗꯨꯁꯨ ꯃꯄꯥꯝꯗ ꯊꯤꯟꯗꯣꯛꯈ꯭ꯔꯦꯗꯅ ꯍꯥꯏ ꯌꯨꯝꯁꯤꯗ ꯀꯔꯤꯒꯨꯝꯕ ꯑꯃꯗꯤ ꯇꯧꯔꯦ ꯍꯥꯏꯗꯅ ꯃꯤꯅ ꯂꯣꯏꯅꯃꯛ ꯍꯥꯏꯅꯕꯅꯤ ꯀꯩꯗꯧꯔꯤꯕꯅꯣ ꯍꯥꯏꯕꯗꯤ ꯑꯩꯈꯣꯏꯁꯨ ꯈꯪꯗꯦ ꯑꯁꯨꯝꯅ ꯉꯥꯡꯗꯨꯅ ꯆꯪꯂꯛꯄꯗ ꯒꯤꯇꯥꯗꯤ ꯃꯈꯣꯏ ꯂꯥꯛꯏ ꯈꯪꯗꯕꯅꯤꯅ ꯃꯥꯡꯒꯣꯜ ꯑꯗꯣ ꯋꯥꯏ ꯁꯤꯠꯇꯣꯛꯀꯦ ꯍꯥꯏꯗꯨꯅ ꯁꯨꯞꯆꯤꯠ ꯄꯥꯏꯗꯨꯅ ꯄꯔꯞ ꯊꯣꯛꯂꯛꯄꯗ ꯃꯈꯣꯏꯁꯤꯡ ꯎꯕꯗꯒꯤ ꯍꯩꯃꯥ ꯅꯈꯣꯏ ꯂꯥꯛꯏꯕ꯭ꯔꯣ ꯑꯁꯨꯝꯅ ꯍꯥꯏꯔꯒ ꯁꯨꯞꯆꯤꯠꯇꯣ ꯏꯃꯨꯡꯗ ꯁꯠ ꯂꯪꯁꯤꯟꯈꯤ
ꯃꯇꯝ ꯑꯗꯨꯗ ꯂꯥꯛꯂꯤꯕꯁꯤꯡ ꯑꯗꯨꯅ ꯀꯥꯏꯗ ꯏꯇꯩꯃ ꯐꯠꯇ ꯍꯥꯎꯗꯤ ꯁꯤꯠꯇꯣꯛꯄꯕꯨ ꯑꯗꯣ ꯉꯔꯥꯡ ꯑꯩꯈꯣꯏꯒꯤ ꯇꯥ ꯍꯦꯃꯟꯇꯗ ꯍꯥꯏꯈꯤꯕ ꯎ ꯆꯥꯔꯁꯤꯡꯗꯣ ꯑꯗꯨ ꯂꯧꯕ ꯂꯥꯛꯆꯔꯤꯕꯅꯤ ꯃꯇꯝ ꯑꯗꯨꯗ ꯒꯤꯇꯥꯅ ꯑꯣ ꯃꯅꯤꯡꯗ ꯂꯣꯏꯅꯃꯛ ꯂꯩꯔꯕꯅꯤ ꯃꯥꯅꯁꯨ ꯍꯥꯏꯔꯝꯃꯕꯅꯤ ꯑꯁꯨꯝꯅ ꯍꯥꯏꯔꯛꯄꯗ ꯍꯦꯃꯟꯇꯒꯤ ꯃꯃꯥꯟꯅꯕ ꯑꯗꯨꯅ ꯑꯗꯣ ꯒꯤꯇꯥ ꯅꯪꯕꯨ ꯉꯔꯥꯡ ꯇꯧꯕꯗꯨꯕꯨ ꯈꯔ ꯐꯔꯕ꯭ꯔꯣ ꯀꯩꯁꯨ ꯇꯧꯗ꯭ꯔꯕ꯭ꯔꯣ ꯃꯇꯝ ꯑꯗꯨꯗ ꯒꯤꯇꯥꯅ ꯀꯩꯁꯨ ꯇꯧꯗ꯭ꯔꯦ ꯁꯣꯝꯗ ꯂꯥꯛꯑꯣ ꯑꯁꯨꯝꯅ ꯍꯥꯏꯗꯨꯅ ꯎ ꯆꯥꯔꯁꯤꯡ ꯑꯗꯣ ꯊꯦꯂꯥ ꯑꯃ ꯑꯅꯤ ꯄꯨꯔꯛꯇꯨꯅ ꯃꯈꯣꯏꯅ ꯉꯝꯕ ꯃꯈꯩ ꯍꯣꯟꯗꯣꯛꯈ꯭ꯔꯤ ꯐꯅ ꯌꯥꯝꯅ ꯁꯦꯝꯕ ꯎ ꯆꯥꯔꯅꯤ ꯃꯈꯣꯏꯅ ꯈꯔ ꯄꯨꯈ꯭ꯔꯕ ꯃꯇꯨꯡꯗ ꯍꯦꯃꯟꯇꯒꯤ ꯃꯃꯥꯟꯅꯕ ꯑꯗꯨꯅ ꯒꯤꯇꯥꯗ ꯑꯗꯨꯗꯤ ꯑꯩꯈꯣꯏꯁꯨ ꯑꯃꯨꯛ ꯆꯠꯅꯅꯕ ꯇꯧꯔꯒꯦ ꯏꯇꯥꯎ ꯍꯦꯃꯟꯇꯗꯣ ꯍꯦꯛ ꯂꯥꯛꯄꯒ ꯑꯩꯈꯣꯏꯒꯤ ꯊꯕꯛ ꯁꯨꯐꯝꯗ ꯂꯥꯛꯑꯣꯅ ꯈꯔ ꯍꯥꯏꯕꯤꯌꯨ ꯑꯩꯈꯣꯏꯁꯨ ꯁꯣꯔꯣꯛ ꯃꯄꯥꯟꯗ ꯁꯨꯕꯗ ꯃꯥ ꯊꯦꯡꯅꯔꯒꯗꯤ ꯑꯗꯨꯝ ꯍꯥꯏꯈ꯭ꯔꯒꯦ ꯑꯁꯨꯝꯅ ꯍꯥꯏꯔꯝꯂꯒ ꯊꯣꯛꯅꯈꯤ ꯒꯤꯇꯥꯁꯨ ꯍꯣꯏ ꯍꯣꯏ ꯍꯥꯏꯗꯨꯅ ꯆꯠꯈ꯭ꯔꯤꯕꯁꯤꯡ ꯑꯗꯨꯗ ꯉꯥꯏꯍꯥꯛ ꯌꯦꯡꯂꯝꯂꯕ ꯃꯇꯨꯡ ꯃꯍꯥꯛꯁꯨ ꯏꯃꯨꯡꯗ ꯉꯁꯥꯏ ꯂꯪꯁꯤꯟꯈꯤꯕ ꯁꯨꯝꯆꯤꯠ ꯑꯗꯣ ꯂꯧꯒꯦ ꯍꯥꯏꯗꯨꯅ ꯏꯃꯨꯡ ꯆꯪꯂꯛꯄꯗꯗꯤ ꯁꯨꯝꯆꯤꯠ ꯑꯗꯨ ꯂꯩꯔꯝꯗ꯭ꯔꯦ ꯀꯗꯥꯏꯗꯕꯨ ꯂꯩꯈ꯭ꯔꯕꯖꯥꯠꯅꯣ ꯁ꯭ꯋꯥꯏꯗ ꯂꯪꯁꯤꯟꯈꯤꯕꯅꯤꯗ ꯍꯥꯏꯗꯨꯅ ꯀꯣꯏꯊꯤ ꯊꯤꯔꯛꯄꯗꯗꯤ ꯀꯥꯆꯤꯜ ꯑꯃꯗ ꯉꯥꯔꯒ ꯁꯨꯝꯆꯤꯠꯇꯣ ꯂꯩꯔꯝꯃꯤ ꯃꯁꯤꯗ ꯒꯤꯇꯥ ꯄꯨꯡꯉ ꯉꯛꯈ꯭ꯔꯤ ꯃꯁꯥꯗꯣ ꯅꯤꯡꯖꯤꯡ ꯃꯥꯡꯖꯤꯡ ꯇꯧꯏ ꯌꯥꯝꯅ ꯆꯤꯡꯅꯅ ꯀꯥꯆꯤꯜ ꯑꯗꯨꯗ ꯇꯞꯅ ꯇꯞꯅ ꯆꯪꯁꯤꯜꯂꯛꯏ ꯑꯁꯨꯝꯅ ꯆꯪꯁꯤꯜꯂꯛꯂꯒ ꯁꯨꯝꯆꯤꯠ ꯑꯗꯨꯗ ꯄꯥꯏꯒꯦ ꯍꯥꯏꯗꯨꯅ ꯍꯦꯛ ꯇꯧꯕꯒ ꯃꯍꯥꯛꯀꯤ ꯇꯨꯡꯗ ꯀꯅꯥꯒꯨꯝꯕ ꯑꯃ ꯁꯝꯗꯨꯅ ꯆꯠꯈꯤꯕꯒꯤ ꯁꯥꯎꯝ ꯑꯃ ꯅꯨꯡꯁꯤꯠꯀꯤ ꯑꯀꯟꯕ ꯁꯥꯐꯨ ꯑꯃ ꯃꯉꯣꯟꯗ ꯐꯨꯔꯛꯏ ꯒꯤꯇꯥ ꯃꯁꯥꯗꯣ ꯁ꯭ꯋꯥꯏ ꯂꯥꯎꯗꯨꯅ ꯍꯩꯃꯥ ꯀꯅꯥꯅꯣ ꯑꯁꯨꯝꯅ ꯂꯦꯡꯊꯣꯛꯂꯨꯕꯗꯗꯤ ꯀꯅꯥꯁꯨ ꯂꯩꯔꯝꯈꯤꯗꯦ ꯃꯁꯤꯗꯒꯤꯗꯤ ꯒꯤꯇꯥꯅ ꯅꯨꯡꯁꯤꯜꯂꯛꯄ ꯑꯣꯏꯔ ꯃꯥꯜꯂꯦ ꯊꯣꯡ ꯃꯄꯥꯟꯁꯤꯗ ꯂꯩꯕꯁꯤꯗ ꯑꯁꯨꯝꯅ ꯈꯜꯂꯒ ꯁꯨꯝꯆꯤꯠ ꯑꯗꯣ ꯇꯥꯞ ꯄꯥꯏꯗꯨꯅ ꯃꯄꯥꯟꯗ ꯊꯣꯔꯛꯂꯤ ꯑꯗꯨꯒ ꯋꯥꯏ ꯐꯖꯅ ꯁꯤꯠꯂꯤ ꯅꯥꯀꯜ ꯑꯃꯗꯅ ꯍꯦꯃꯟꯇ ꯑꯃꯕ ꯂꯨꯈꯣꯏꯒꯤ ꯌꯨꯝ ꯌꯧꯔꯛꯂꯕꯗ ꯑꯣꯖꯥ ꯂꯨꯈꯣꯏ ꯂꯩꯕꯤꯗꯕ꯭ꯔꯣ ꯑꯁꯨꯝꯅ ꯀꯧꯔꯛꯄꯗ ꯂꯨꯈꯣꯏ ꯀꯅꯥ ꯑꯣꯏꯔꯕ ꯖꯥꯠꯅꯣꯅꯦ ꯍꯦꯃꯟꯇꯒꯤ ꯃꯈꯣꯟ ꯃꯥꯜꯂꯤꯗ ꯑꯁꯨꯝꯅ ꯍꯥꯏꯔꯒ ꯇꯨꯃꯤꯟꯅ ꯆꯦꯞꯊꯔꯒ ꯆꯪꯂꯛꯄꯗ ꯍꯦꯃꯟꯇꯅ ꯌꯥꯝꯅ ꯁꯥꯎꯅ ꯃꯈ꯭ꯋꯥꯡ ꯃꯦꯠꯇꯨꯅ ꯁꯨꯃꯥꯡꯗ ꯂꯦꯞꯂꯤꯕꯗꯣ ꯂꯨꯈꯣꯏꯅ ꯊꯣꯡꯅꯥꯎꯒꯤ ꯀꯥꯆꯤꯜ ꯑꯃꯗꯒꯤ ꯇꯨꯃꯤꯟꯅ ꯎꯔꯤ ꯊꯣꯡꯅꯥꯎ ꯍꯥꯡꯂꯛꯄ ꯂꯦꯡꯉꯛꯄꯒꯤ ꯃꯇꯧ ꯑꯗꯨꯁꯨ ꯁꯣꯝꯗ ꯍꯦꯃꯟꯇꯅ ꯈꯪꯂꯗꯨꯅ ꯑꯣꯖꯥ ꯑꯩꯅꯦ ꯃꯄꯥꯜꯗ ꯑꯃꯨꯛꯀ ꯊꯣꯛꯄꯤꯔꯛꯑꯣ ꯋꯥꯔꯤ ꯑꯝꯇ ꯁꯥꯟꯅꯖꯒꯦ ꯇꯧꯕꯅꯤ ꯃꯇꯝ ꯑꯗꯨꯗ ꯂꯨꯈꯣꯏ ꯎꯄꯥꯏ ꯂꯩꯇ꯭ꯔꯗꯨꯅ ꯃꯥ ꯂꯩ ꯍꯥꯏꯕ ꯈꯪꯈ꯭ꯔꯕꯅꯤꯅ ꯊꯣꯛꯇꯕ ꯌꯥꯔꯔꯣꯏ ꯍꯥꯏꯗꯨꯅ ꯇꯞꯅ ꯊꯣꯛꯂꯛꯏ ꯃꯇꯝ ꯑꯗꯨꯗ ꯍꯦꯃꯟꯇꯅ ꯑꯣꯖꯥꯗꯤ ꯀꯃꯥꯏ ꯇꯧꯕꯤꯔꯤꯒꯦ ꯅꯨꯡꯉꯥꯏꯕꯤꯔꯤꯕ꯭ꯔꯣ ꯊꯧꯗꯣꯛ ꯑꯗꯨꯒꯤ ꯃꯇꯥꯡꯗꯒꯤ ꯑꯣꯖꯥꯁꯤ ꯄꯥꯛ ꯎꯈꯤꯗ꯭ꯔꯦ ꯊꯕꯛ ꯌꯥꯝꯅ ꯆꯤꯟꯕꯤꯔ ꯃꯥꯜꯂꯦꯅꯦ ꯃꯇꯝ ꯑꯗꯨꯗ ꯂꯨꯈꯣꯏꯅ ꯍꯣꯏ ꯀꯩꯗꯧꯕꯅꯣ ꯅꯪꯅ ꯁꯤꯗ ꯂꯥꯛꯂꯤꯕꯁꯦ ꯃꯔꯝꯗꯣ ꯍꯥꯏꯔꯝꯂꯒ ꯐꯠ ꯂꯥꯎꯅ ꯆꯠꯈꯣ ꯑꯩꯉꯣꯟꯗ ꯑꯗꯨꯝꯅ ꯙꯝꯀꯥ ꯇꯧꯒꯗꯕ ꯅꯠꯇꯦꯀꯣ ꯃꯇꯝ ꯑꯗꯨꯗ ꯍꯦꯃꯟꯇ ꯆꯪꯁꯤꯜꯂꯛꯇꯨꯅ ꯂꯨꯈꯣꯏꯒꯤ ꯃꯃꯥꯡꯗ ꯂꯦꯞꯂꯔꯤ ꯑꯗꯨꯒ ꯍꯥꯏꯔꯛꯏ ꯍꯣꯏ ꯅꯪ ꯃꯥꯏꯕꯅꯤ ꯀꯥꯏꯅ ꯑꯩꯅ ꯀꯤꯗꯧ ꯃꯥꯟꯕ꯭ꯔꯣ ꯅꯪꯅ ꯕꯨꯠꯄ ꯁꯥꯟꯅꯕ ꯍꯩꯔꯕꯁꯨ ꯑꯩ ꯊꯥꯡ ꯄꯥꯏꯗꯨꯅ ꯌꯥꯟꯕꯕꯨꯗꯤ ꯉꯝꯃꯤ ꯅꯪ ꯑꯩꯒꯤ ꯈꯨꯠꯇ ꯁꯤꯅꯤꯡꯕ꯭ꯔꯣ ꯍꯣꯏ ꯍꯅꯨꯊꯪꯗ ꯑꯗꯨꯒꯨꯝꯕ ꯊꯕꯛ ꯇꯧꯔꯤꯗꯨꯕꯨ ꯀꯩꯒꯤꯅꯣ ꯅꯔꯤꯗ ꯂꯩꯇ꯭ꯔꯒ ꯅꯪꯅ ꯅꯔꯤ ꯂꯩꯔꯕꯗꯤ ꯅꯨꯄꯥ ꯊꯣꯡꯒ ꯊꯦꯡꯅꯁꯤꯅꯦ ꯃꯇꯝ ꯑꯗꯨꯗ ꯂꯨꯈꯣꯏꯅ ꯌꯥꯝ ꯎꯁꯤꯠꯇꯅ ꯏꯕꯨꯡꯉꯣ ꯅꯪ ꯉꯥꯎꯔꯦꯗꯅ ꯍꯨꯏ ꯁꯥꯗꯅ ꯑꯌꯨꯛ ꯉꯟꯇꯥꯁꯤꯗ ꯂꯥꯛꯂꯒ ꯃꯤꯒꯤ ꯁꯨꯃꯥꯡꯗ ꯂꯦꯞꯂꯒ ꯈꯣꯡꯂꯤꯕꯁꯤꯕꯨ ꯆꯩ ꯅꯤꯔꯤꯕ꯭ꯔꯥ ꯍꯥꯏꯕꯗꯨꯔꯣ ꯍꯣꯏ ꯅꯪꯅ ꯇꯧꯅꯤꯡꯕ ꯇꯧꯔꯣ ꯀꯣ ꯑꯩꯁꯦ ꯂꯨꯈꯣꯏ ꯅꯄꯥꯡꯒꯜꯗꯗꯤ ꯅꯪꯅ ꯍꯦꯟꯅ ꯀꯜꯂꯕꯅꯤꯅ ꯅꯪꯅ ꯉꯝꯅꯤ ꯍꯥꯏꯕꯁꯤ ꯈꯪꯉꯤꯅꯦ ꯑꯗꯨꯅ ꯑꯩꯁꯨ ꯑꯩꯅ ꯑꯉꯝꯕ ꯊꯥꯛꯇ ꯍꯣꯠꯅꯔꯛꯂꯤꯕ ꯅꯇꯦꯛ ꯂꯩꯔꯒꯅ ꯉꯥꯛꯆꯧꯗꯅ ꯑꯗꯨꯗꯤ ꯉꯝꯗ꯭ꯔꯒ ꯑꯌꯨꯛ ꯉꯟꯇꯥꯁꯤꯗ ꯂꯥꯛꯂꯒ ꯙꯝꯀꯥꯒ ꯇꯧꯔꯗꯅ ꯑꯩꯅꯅꯦ ꯉꯁꯤ ꯐꯥꯎꯕ ꯅꯈꯣꯏꯕꯨ ꯉꯥꯛꯄꯤꯗꯨꯅ ꯂꯥꯛꯂꯤꯕꯅꯤ ꯑꯩꯗꯤ ꯅꯪ ꯂꯥꯛꯂꯤꯕꯁꯤ ꯂꯥꯜꯂꯦ ꯍꯥꯏꯖꯕ ꯂꯥꯛꯂꯤ ꯃꯥꯜꯂꯦꯅ ꯈꯜꯂꯨꯕꯅꯤ ꯑꯗꯨꯒꯗꯤ ꯅꯪꯗꯤ ꯑꯩꯉꯣꯟꯗ ꯒꯨꯟꯗꯥ ꯇꯧꯕ ꯂꯥꯛꯂꯤꯕ ꯐꯥꯎꯔꯦ ꯆꯠꯂꯣ ꯐꯖꯅ ꯍꯥꯏꯔꯤꯉꯩꯁꯤꯗ ꯆꯠꯂꯣ ꯅꯠꯇ꯭ꯔꯕꯗꯤꯅꯦ ꯃꯇꯝ ꯑꯗꯨꯗ ꯍꯦꯃꯟꯇꯅ ꯌꯥꯝꯅ ꯁꯥꯎꯅ ꯅꯠꯇ꯭ꯔꯕꯗꯤ ꯅꯪ ꯀꯩꯗꯧꯒꯦ ꯍꯥꯏꯅꯣ ꯑꯁꯨꯝꯅ ꯁꯪꯀꯠꯂꯛꯄꯗꯨꯗ ꯂꯨꯈꯣꯏꯅ ꯅꯠꯇ꯭ꯔꯕꯗꯤ ꯁꯤ ꯈꯪꯉꯦꯗꯅ ꯑꯁꯨꯝꯅ ꯍꯥꯏꯔꯒ ꯃꯍꯥꯛꯀꯤ ꯈꯨꯕꯤ ꯃꯔꯨ ꯑꯗꯨꯗ ꯀꯩꯅꯣꯝꯃ ꯁꯣꯜꯂꯒ ꯍꯦꯃꯟꯇꯒꯤ ꯊꯥꯖꯤꯟ ꯑꯗꯨꯗ ꯀꯤꯠ ꯂꯥꯎꯅ ꯉꯝꯕꯗ ꯍꯦꯃꯟꯇ ꯁꯣꯔ ꯐꯨꯟꯒꯠꯂꯦ ꯊꯥꯖꯤꯟ ꯆꯥꯛꯈꯤꯗꯨꯅ ꯂꯩꯃꯥꯏꯗ ꯊꯔꯛ ꯊꯔꯛ ꯑꯣꯟꯗꯨꯅ ꯈꯥꯡꯉꯤ ꯃꯁꯤꯗꯒꯤꯗꯤ ꯂꯨꯈꯣꯏꯅ ꯉꯥꯏꯍꯥꯛ ꯌꯦꯡꯂꯒ ꯅꯣꯛꯂꯤ ꯑꯗꯨꯒ ꯍꯥꯏꯔꯛꯏ ꯑꯍꯜ ꯂꯃꯟꯗ ꯊꯛꯁꯤ ꯈꯥꯁꯤ ꯅꯥꯏꯗꯕ ꯅꯪ ꯍꯥꯏꯗꯅ ꯎꯁꯤꯠ ꯊꯧꯔꯣꯏꯗꯕ ꯅꯪꯗꯤ ꯉꯥꯏꯍꯥꯛ ꯈꯥꯡꯉꯨꯅꯦꯀꯣ ꯂꯩꯔꯝꯃꯨ ꯑꯩ ꯅꯪꯅ ꯇꯧꯔꯤꯕꯗꯨ ꯐꯅꯕ ꯑꯩ ꯏꯁꯤꯡ ꯂꯧꯊꯣꯛꯄꯤꯔꯨꯈꯤꯒꯦ ꯑꯁꯨꯝꯅ ꯍꯥꯏꯔꯝꯂꯒ ꯂꯨꯈꯣꯏ ꯅꯣꯛꯇꯨꯅ ꯑꯄꯪꯕ ꯑꯉꯥꯡ ꯑꯁꯤꯗꯤ ꯑꯍꯜ ꯑꯩꯒ ꯃꯥꯟꯅꯒꯅꯤ ꯍꯥꯏꯗꯨꯅ ꯂꯥꯛꯂꯤꯅꯦ ꯑꯗꯨꯁꯨ ꯑꯃꯥꯏꯕ ꯂꯨꯈꯣꯏ ꯑꯩꯉꯣꯟꯗ ꯑꯁꯨꯝꯅ ꯍꯥꯏꯗꯨꯅ ꯅꯣꯛꯇꯨꯅ ꯏꯃꯨꯡ ꯆꯪꯈꯤ
Matam madada Hemanta yamna sauna China khol mayam ado khangjinduna tapna haugalakli masigi matungda Hemanta mayum johunaba soli lakli thajin adusu mai haubo makhai chaklibani masina maram poiraga China adu khangbada makok ngauba makok sikpa mamitta churi pari pangud uba kaya ama tawba horoklabani adubu Hemanta lukhoine piba hidak adu charaga mahagna pharoi haiduna Pagadabagi saruk mahak yum jaunaba chatlagi khaladuna mahak mayum jaunaba lakli Hemanta sukhangi lukhoine imung changkhribodo ising lokthokpa changlibani haibisi ising adada solaga mahakki makokana thabada sungsoi soidana mawona tawriba awaba singase phakhigani haibisi su mahakna khanglibani adubu Hemantara kari amata hairamtana lukhoigi mayumdagi parap tholaktuna mayum jaunaba lakli Asomne Hemantana yamna wana lambi ki mapala du da hairang mabuk adu paisinduna asom lakpana haujiti makhoi mamanaba amadi nahasing amadi lekai adugi maira paibi singloina napi sengduna selwak tawduna leiba sing adugi mana jopsillaklabada mayamna Hemanta se kainoma tawri haidun sensin narakli masidagi Hemantana ai thajinsi yamna sakle kananomta aibu yum phawbadang thinbiyo Asomna hairapodagi mayamnasu Hemantabu yum phawba thinbirakli Hemantana urakliba mawong adu urubada gitadi pakhatkibana loiri kari karam tawribano haiduna Hemantagi nupina yamna kanna hangjarakli matamadu Hemantana ngai khori nangbo wado tapna ngangini ainaga marolama nabane nangnaga marolama khatpane amukta ngai khori nangbo Asomna hairaga mahaki awabado ngahaktang khangli aduga leiriba mayam sing adu sutara na bhairi ngarang aigi yum masida magi lukhoi haiba amaiba asina phattaba thabak kaya ama torakli hairiba phattaba thabak singase torokpadigi aina ngasi ado mahakpu khara warak watayam duki haiduna magi manakta chatlubani matam mudu mana ingoda kari mayam hairakli aduga mana aibusu asomna thajinase chakandur tharaklibani ai magi mathaka laman soidana khumgadoribani asomna hairakpada leiribasing aduna ngaikho laman singbu wafamdo kona khanasi nangbu haujibu karibada tawdrabro asomna hanglakpada Hemantara kadaidagi tawdabanoda aya hauji thajinse chakpana jadrabani asomna hairakpada gidi leiribasing aduna phare adu orabadi amaiba am kauraga oina yengalasi hairi asomna tawduna lekai adugi amaiba ma uchinna kaurakle Amaiba aduna Hemantagi manak jorhilaklabada amaiba aduna Hemantada munna yenglaga sidi kanagumba amana mongonta yai tharakpanidra kanade magi thajin chaklibasi phanandaba isingda solaga pithaktabu yararoi kanano amata ising asengba khara pubirao asomna hairubadu Hemantara hoi haiduna mahaki nupida haiduna mahaki nupigi danamu isingada puthohalai matamaduda Amaiba aduna lewa khara buru mising adu solaga Hemantada onsinduna ibungo se masigi isingse nahangane kari amta tahandana nanga loina mak thachingadabani matamadu khakada nahaki thajin chaklibase phaganiko adum na hairakpadagiri somda Hemantasu phaningba kaubnina mahaki mabuk chakliba thajin chaklibado pharanaba isingado loina mak thachinkhre Masigi matung mikup khara leiraga mahaki thajin chakpado phakirami matam maduda Hemantana oza ai kesu tawtri asomna hairakpada leiriba miya madusu haraunare masigi matung Hemantana lukhoina tawkhiba sing adugi mathakta laman khumba pami haiduna mayamda hairi matam maduda mayamna madugi dhamakta aikoina chatluba yaroi haibadi nanga magase mamang thakta handagi su hamna yanati karigumba lukhoi hariba miyo yeduna on khattuna karigumba police taga case ka tawsinduna aikoida awaba nanghalabadi aikoi loina mak chenaragani maramaduna nang haribado khudam changdam sakhi amta leibanati mathang nang na chappa matamdadi lekai gi miyo khar loina na mage wanakta chatsi aduga mana tawkhiba singdo aikoi loina mak video namsil hogi aduga mage mathakta kari tobu yabagi haibado aikoina chathasi Asomna hainarabada Hemantasu amaiba lukhoina tawkibado karibata khudam changdam lehodabana adumak mahaki do aremba tari haibadi mahana mayam loina na
ꯂꯨꯈꯣꯏꯕꯨ ꯇꯥꯟꯊꯣꯛꯂꯨꯁꯤ ꯐꯨꯔꯨꯁꯤ ꯍꯥꯏꯕꯗꯣ ꯀꯥꯟꯅꯔꯝꯗꯦ꯫ ꯃꯁꯤꯒꯤ ꯃꯇꯨꯡ ꯃꯌꯥꯝꯁꯨ ꯂꯩꯀꯥꯏꯒꯤ ꯂꯨ ꯅꯥꯟꯅꯕ ꯇꯧꯔꯤꯕꯗꯣ ꯍꯧꯖꯤꯛ ꯃꯇꯝ ꯍꯦꯟꯈꯤꯗꯧꯔꯦ, ꯆꯠꯅꯅꯕ ꯇꯧꯔꯁꯤ ꯃꯇꯝ ꯃꯥꯡꯂꯦ ꯍꯥꯏꯗꯨꯅ ꯃꯈꯣꯏ ꯂꯣꯏꯅꯃꯛ ꯆꯠꯅꯈ꯭ꯔꯦ꯫ ꯃꯇꯝ ꯑꯗꯨꯗ ꯍꯦꯃꯟꯇꯅ ꯑꯩꯁꯨ ꯌꯥꯎꯕ ꯌꯥꯔꯅꯤ, ꯏꯁꯥ ꯅꯨꯡꯉꯥꯏꯔꯦ ꯍꯥꯏꯗꯨꯅ ꯃꯍꯥꯛꯁꯨ ꯌꯥꯎꯅꯕ ꯇꯧꯔꯤ꯫ ꯑꯗꯨꯒ ꯑꯃꯥꯏꯕ ꯑꯗꯨꯁꯨ ꯆꯠꯅꯅꯕ ꯇꯧꯔꯛꯄꯗ ꯍꯦꯃꯟꯇꯅ ꯄꯩꯁꯥ ꯈꯔ ꯀꯠꯇꯨꯅ ꯃꯍꯥꯛꯀꯤ ꯑꯅꯥꯕꯁꯦ ꯐꯖꯔꯒꯦ ꯍꯥꯏꯗꯨꯅ ꯈꯨꯔꯨꯝꯂꯦ꯫ ꯃꯁꯤꯒꯤ ꯃꯇꯨꯡ ꯑꯃꯥꯏꯕ ꯑꯗꯨꯒ ꯂꯣꯏꯅꯅ ꯃꯈꯣꯏ ꯄꯨꯟꯅ ꯍꯦꯃꯟꯇꯒ ꯂꯣꯏꯅꯅ ꯊꯣꯔꯛꯂꯤ꯫ ꯑꯁꯨꯝꯅ ꯇꯧꯗꯨꯅ ꯍꯧꯖꯤꯛꯇꯤ ꯃꯇꯝ ꯑꯗꯨ ꯍꯧꯈ꯭ꯔꯦ꯫ ꯅꯨꯡꯊꯤꯜꯒꯤ ꯃꯇꯝ ꯑꯣꯏꯁꯤꯜꯂꯛꯂꯕꯗ ꯃꯤꯌꯥꯝ ꯄꯨꯝꯅꯃꯛ ꯃꯥꯒꯤ ꯃꯌꯨꯝꯗ ꯂꯣꯏꯅꯃꯛ ꯍꯟꯖꯤꯟꯅꯔꯛꯂꯤ꯫ ꯅꯨꯡꯊꯤꯜ ꯅꯨꯃꯤꯗꯥꯡ ꯋꯥꯏꯔꯝ ꯐꯥꯎꯕ ꯁꯨꯒꯗꯕ ꯊꯕꯛꯅꯤ꯫ ꯅꯨꯡꯊꯤꯜ ꯆꯥꯛ ꯆꯥꯈꯣꯝ ꯑꯃꯃꯝ ꯆꯥꯅꯔꯒ ꯑꯃꯨꯛ ꯊꯣꯛꯂꯛꯁꯤ ꯍꯥꯏꯗꯨꯅ ꯆꯪꯅꯔꯛꯂꯤꯕꯅꯤ꯫ ꯃꯇꯝ ꯑꯗꯨꯗ ꯍꯦꯃꯟꯇꯅ ꯃꯍꯥꯛꯀꯤ ꯅꯨꯄꯤ ꯒꯤꯇꯥꯕꯨ ꯀꯟꯅ ꯀꯧꯔꯛꯂꯤ꯫ ꯃꯇꯝ ꯑꯗꯨꯗ ꯒꯤꯇꯥ ꯍꯣꯏꯁꯨ ꯍꯥꯏꯗꯤ ꯃꯥꯏꯁꯨ ꯍꯥꯏꯗꯤ ꯇꯨꯃꯤꯟꯅ ꯑꯁꯨꯃꯛ ꯂꯩꯈꯤ꯫ ꯀꯅꯥꯁꯨ ꯂꯩꯇ꯭ꯔꯕ ꯖꯥꯠꯂꯅꯦ ꯌꯨꯝꯁꯤꯕꯣ, ꯒꯤꯇꯥꯗꯨꯅ ꯀꯗꯥꯏ ꯆꯠꯈ꯭ꯔꯕ ꯖꯥꯠꯅꯣ ꯍꯥꯏꯗꯨꯅ ꯍꯦꯃꯟꯇꯅ ꯏꯃꯨꯡꯗ ꯄꯔꯞ ꯆꯪꯗꯨꯅ ꯌꯦꯡꯂꯛꯄꯗꯗꯤ ꯒꯤꯇꯥ ꯆꯥꯛꯁꯪꯗ ꯇꯨꯃꯤꯟꯅ ꯎꯪꯂꯒ ꯐꯝꯂꯒ ꯂꯩꯔꯝꯃꯤ꯫ ꯃꯗꯨ ꯎꯕꯗ ꯍꯦꯃꯟꯇ ꯆꯪꯁꯤꯜꯂꯛꯂꯒ ꯒꯤꯇꯥ, ꯀꯩꯗꯧꯔꯒꯦ ꯅꯪꯕꯣ, ꯅꯁꯥ ꯅꯨꯡꯉꯥꯏꯇ꯭ꯔꯕ꯭ꯔꯣ? ꯑꯁꯨꯝꯅ ꯍꯪꯂꯛꯄꯗ ꯒꯤꯇꯥ ꯍꯦꯃꯟꯇꯗ ꯃꯨꯟꯅ ꯌꯦꯡꯂꯒ ꯅꯪꯅ ꯀꯅꯥꯅꯣ? ꯑꯁꯨꯝꯅ ꯍꯥꯏꯔꯒ ꯒꯤꯇꯥ ꯌꯥꯝꯅ ꯍꯧꯅ ꯅꯣꯛꯂꯛꯏ꯫ ꯑꯗꯨꯒ ꯈꯪꯍꯧꯗꯅ ꯃꯍꯥꯛꯀꯤ ꯃꯃꯤꯠ ꯑꯗꯨꯗꯒꯤ ꯉꯥꯡꯁꯪ ꯏ ꯖꯣꯔꯣ ꯍꯩꯊꯔꯛꯂꯤ꯫ ꯑꯗꯨꯒ ꯃꯃꯥꯏ ꯑꯗꯨꯅ ꯃꯨꯁꯤꯜꯂꯛꯂꯤ꯫ ꯇꯧꯔꯤꯕ ꯑꯗꯨꯗ ꯍꯦꯃꯟꯇ ꯀꯔꯤꯅꯣꯅꯦ ꯍꯥꯏꯗꯨꯅ ꯉꯛꯇꯨꯅ ꯂꯩꯔꯤꯉꯩ ꯇꯨꯡꯂꯣꯝꯗꯒꯤ ꯒꯤꯇꯥꯅ ꯑꯩꯃꯥ, ꯇꯥꯃꯣ ꯍꯜꯂꯛꯂꯕ꯭ꯔꯣ? ꯍꯦꯃꯟꯇ ꯍꯥ ꯑꯁꯨꯝꯅ ꯍꯥꯏꯔꯒ ꯂꯩꯊꯣꯔꯛꯄꯗ ꯒꯤꯇꯥ ꯇꯨꯡꯗ ꯂꯦꯞꯂꯒ ꯂꯩꯔꯝꯃꯤ꯫ ꯍꯦꯃꯟꯇꯅ ꯑꯃꯨꯛ ꯃꯃꯥꯏ ꯂꯩꯁꯤꯜꯂꯛꯄꯗꯗꯤ ꯀꯅꯥꯁꯨ ꯂꯩꯔꯝꯗ꯭ꯔꯦ꯫ ꯃꯁꯤꯗꯒꯤꯗꯤ ꯒꯤꯇꯥꯅ ꯀꯩꯗꯧꯔꯤꯕꯅꯣ ꯑꯗꯨꯗ? ꯑꯁꯨꯝꯅ ꯍꯪꯂꯛꯄꯗ ꯍꯦꯃꯟꯇ ꯏꯉꯥꯎ ꯉꯥꯎꯏ꯫ ꯃꯁꯤꯗꯒꯤꯗꯤ ꯒꯤꯇꯥꯗ ꯌꯦꯡꯗꯨꯅ ꯀꯩꯁꯨ ꯇꯧꯗꯦꯗ, ꯏꯁꯤꯡ ꯊꯛꯀꯦ ꯇꯧꯕ ꯑꯗꯨꯒꯤꯅꯤ꯫ ꯃꯇꯝ ꯑꯗꯨꯗ ꯒꯤꯇꯥꯅ ꯀꯔꯤꯅꯣ, ꯏꯁꯤꯡꯗꯤ ꯁꯣꯝ ꯅꯥꯀꯟꯗ ꯂꯩꯔꯒ ꯍꯥ ꯑꯣ ꯑꯁꯣꯝꯗꯔꯥ? ꯍꯦꯃꯟꯇꯒꯤ ꯏꯉꯛ-ꯉꯛꯄ ꯃꯇꯧ ꯑꯗꯨꯗ ꯒꯤꯇꯥꯅ ꯀꯩꯗꯧꯔꯒꯦ ꯇꯥꯃꯣ? ꯑꯁꯨꯝꯅ ꯍꯪꯂꯛꯄꯗ ꯍꯦꯃꯟꯇꯅ ꯀꯩꯁꯨ ꯇꯧꯗꯦ, ꯀꯗꯥꯏꯗ ꯆꯠꯂꯨꯏꯅꯣ ꯅꯪꯕꯣ? ꯑꯁꯨꯝꯅ ꯍꯪꯂꯨꯕꯗ ꯒꯤꯇꯥꯅ ꯑꯩꯕꯨꯗꯤ ꯃꯅꯤꯡꯗ ꯂꯩꯔꯨꯕꯅꯤ, ꯀꯌꯥꯝ ꯀꯨꯏꯔꯒꯦ ꯍꯜꯂꯛꯄ? ꯈꯣꯟꯖꯦꯜ ꯑꯃ ꯇꯥꯏ ꯍꯥꯏꯗꯨꯅ ꯆꯪꯉꯛꯂꯤꯕꯅꯤ꯫ ꯍꯦꯃꯟꯇ ꯉꯥꯏꯍꯥꯛ ꯑꯣꯏꯔꯦꯗ, ꯂꯥꯛꯑꯣ ꯆꯥꯛ ꯏꯁꯤꯡꯒ ꯆꯥꯔꯕ꯭ꯔꯣ ꯅꯪꯕ꯭ꯔꯣ? ꯑꯁꯨꯝꯅ ꯍꯪꯗꯨꯅ ꯒꯤꯇꯥꯅ ꯆꯥꯗ꯭ꯔꯤ ꯍꯥꯏꯗꯨꯅ ꯈꯨꯝꯕꯗꯒꯤ ꯃꯈꯣꯏ ꯑꯅꯤꯗꯣ ꯆꯥꯛ ꯏꯁꯤꯡ ꯆꯥꯅꯅꯕ ꯁꯦꯝ ꯁꯥꯕ ꯍꯧꯈꯤ꯫ ꯅꯨꯃꯤꯗꯥꯡꯒꯤ ꯃꯇꯝ ꯑꯣꯏꯔꯛꯀꯅꯤ ꯈꯜꯂꯨꯕꯗ ꯍꯦꯃꯟꯇ ꯇꯁꯦꯡꯅ ꯀꯤꯔꯕꯅꯤ꯫ ꯒꯤꯇꯥꯗꯤ ꯉꯔꯥꯡ ꯇꯧꯈꯤꯕꯗꯣ ꯀꯔꯤꯃꯠꯇ ꯈꯪꯗꯕꯒꯨꯝ ꯏꯇꯧ ꯇꯧꯏ꯫ ꯃꯁꯤꯒꯤ ꯃꯇꯨꯡ ꯍꯦꯃꯟꯇ ꯋꯥꯈꯜ ꯃꯑꯣꯟ ꯈꯟꯗꯨꯅ ꯑꯃꯥꯏꯕꯕ ꯉꯁꯥꯏ ꯀꯧꯔꯨꯕꯗꯨꯗ ꯃꯗꯨꯗ ꯑꯃꯨꯛ ꯍꯥꯏꯔꯨꯁꯤꯔꯥ ꯍꯥꯏꯗꯨꯅ ꯈꯜꯂꯤ꯫ ꯃꯇꯝ ꯑꯗꯨꯗ ꯒꯤꯇꯥꯗ ꯋꯥ ꯍꯪꯗꯨꯅ ꯉꯁꯥꯏ ꯑꯃꯥꯏꯕ ꯑꯃ ꯂꯥꯛꯂꯝꯕꯗꯨ ꯀꯗꯥꯏꯗꯒꯤꯅꯣ? ꯑꯁꯨꯝꯅ ꯍꯪꯂꯨꯕꯗ ꯒꯤꯇꯥꯅ ꯍꯩꯃꯥ, ꯅꯪꯁꯨ ꯈꯪꯂꯤꯕꯗꯨꯗꯤ? ꯑꯁꯨꯝꯅ ꯍꯥꯏꯔꯛꯄꯗ ꯍꯦꯃꯟꯇꯅ ꯀꯅꯥꯅꯣꯅꯦ ꯍꯥꯏꯗꯨꯅ ꯑꯁꯨꯝ ꯅꯤꯡꯁꯤꯡꯂꯛꯂꯤ꯫ ꯉꯁꯥꯏ ꯃꯍꯥꯛꯁꯨ ꯉꯧꯔꯤ ꯐꯩꯔꯤ ꯇꯧꯔꯤꯉꯩ ꯎꯈꯤꯕꯅꯤꯅ ꯊꯣꯛ ꯍꯦꯛ ꯂꯥꯛꯁꯤꯟꯕ ꯉꯝꯃꯨꯗꯕ ꯍꯥꯏꯕꯗꯨꯅꯤ꯫ ꯃꯁꯤꯒꯤ ꯃꯇꯨꯡ ꯅꯤꯡꯁꯤꯡꯂꯛꯂꯗꯨꯅ ꯃꯗꯨꯒꯤ ꯃꯥꯏꯕꯗꯨꯗꯤ ꯑꯄꯣꯝ ꯃꯇꯝꯒꯤ ꯃꯥꯏꯕꯅꯤꯅꯦ, ꯀꯩꯁꯨ ꯌꯥꯝꯅ ꯍꯩꯄꯣꯟꯇꯦꯕ꯫ ꯑꯁꯨꯝꯅ ꯋꯥꯈꯜ ꯈꯜꯂꯒ ꯂꯩꯔꯤꯉꯩ ꯒꯤꯇꯥꯅ ꯀꯩꯗꯧꯔꯕꯒꯦ ꯃꯥꯏꯕ ꯀꯥꯏꯅ ꯑꯃꯨꯛ ꯇꯧꯔꯛꯂꯤꯕꯁꯤꯅ? ꯌꯨꯝꯁꯤꯒꯤ ꯀꯔꯤꯅꯣ ꯈꯔ ꯌꯦꯡꯊꯣꯛꯀꯦ ꯇꯧꯕꯅꯤ, ꯑꯣꯖꯥ ꯃꯥꯏꯕ ꯊꯝꯕꯧ ꯉꯥꯏ ꯂꯩꯔꯕꯗꯤ ꯌꯥꯔꯔꯣꯏꯅ ꯁꯨꯝ ꯈꯜꯂꯤꯕ꯫ ꯃꯇꯝ ꯑꯗꯨꯗ ꯒꯤꯇꯥꯅ ꯀꯗꯥꯏꯗꯒꯤ ꯃꯥꯏꯕ ꯌꯥꯝꯃꯒꯅꯦ ꯑꯅꯥꯕ ꯁꯤ ꯍꯥꯏꯅꯕ ꯂꯩꯕꯅꯤ, ꯑꯗꯨꯅ ꯍꯥꯟꯅ ꯌꯦꯡꯕ ꯑꯣꯖꯥ ꯃꯥꯏꯕ ꯊꯝꯕꯧꯗꯣ ꯃꯉꯣꯟꯗ ꯑꯗꯨꯝ ꯌꯦꯡꯂꯁꯤ ꯀꯩꯗꯧꯔꯒꯦ? ꯒꯤꯇꯥꯅ ꯍꯥꯏꯔꯛꯂꯤꯕ ꯋꯥꯐꯝ ꯑꯗꯨꯗ ꯍꯦꯃꯟꯇꯁꯨ ꯌꯥꯔꯗꯨꯅ ꯍꯣꯏꯗ ꯐꯔꯦ, ꯑꯗꯨꯗꯤ ꯅꯨꯡꯊꯤꯜꯒꯤ ꯃꯇꯝꯗꯁꯨ ꯃꯣꯏ ꯂꯝꯇꯨ ꯁꯦꯡꯕꯒꯤ ꯊꯕꯛꯀꯨ ꯇꯧꯅꯦꯅ ꯍꯥꯏꯍꯧꯔꯤ, ꯑꯩ ꯍꯥꯏꯐꯦꯠꯇꯪ ꯊꯣꯛꯎꯈꯤꯒꯦ, ꯅꯨꯡꯗꯥꯡꯋꯥꯏꯔꯝꯗꯣ ꯑꯃꯨꯛ ꯆꯪꯉꯛꯑꯒꯦ꯫ ꯑꯁꯨꯝꯅ ꯍꯥꯏꯔꯝꯂꯒ ꯍꯦꯃꯟꯇ ꯉꯥꯏꯍꯥꯛ ꯄꯣꯊꯥꯔꯝꯂꯕ ꯃꯇꯨꯡꯗ ꯑꯗꯨꯃꯛ ꯊꯣꯛꯈ꯭ꯔꯤ꯫ ꯃꯁꯤꯒꯤ ꯃꯇꯨꯡ ꯒꯤꯇꯥꯁꯨ ꯀꯣꯜꯂꯤꯛ ꯋꯥꯏꯔꯝ ꯁꯦꯡꯖꯤꯟꯗꯨꯅ ꯃꯇꯣꯝꯇ ꯌꯨꯝ ꯑꯗꯨꯗ ꯂꯩꯍꯧꯔꯤ꯫ ꯃꯁꯤꯒꯤ ꯃꯇꯨꯡ ꯒꯤꯇꯥ ꯃꯍꯥꯛꯀꯤ ꯀꯣꯜꯂꯤꯛ ꯋꯥꯏꯔꯝꯁꯤꯡ ꯑꯗꯣ ꯐꯦꯡꯗꯣꯛꯀꯦ ꯍꯥꯏꯗꯨꯅ ꯃꯅꯤꯡꯗ ꯄꯔꯞ ꯂꯥꯛꯂꯤ꯫ ꯃꯈꯣꯏꯒꯤ ꯌꯨꯝꯒꯤ ꯃꯅꯤꯡ ꯑꯗꯨꯗ ꯌꯥꯝꯅ ꯆꯥꯎꯔꯕ ꯋꯥꯄꯜ ꯂꯩ꯫ ꯋꯥꯄꯜ ꯑꯗꯨꯒꯤ ꯍꯦꯛ ꯃꯊꯪꯗꯅ ꯄꯨꯈ꯭ꯔꯤ ꯂꯩꯔꯤꯕꯅꯤ꯫ ꯄꯨꯈ꯭ꯔꯤ ꯑꯗꯨꯒꯤ ꯃꯄꯥꯜꯗꯣ ꯂꯐꯨ ꯄꯔꯦꯡ ꯁꯥꯅ ꯊꯥꯔꯤꯕꯅꯤ꯫ ꯍꯦꯛ ꯌꯦꯡꯕꯗ ꯈꯔꯕꯨꯗꯤ ꯁꯣꯡꯖꯜꯂꯤ, ꯑꯗꯨꯕꯨ ꯃꯐꯝ ꯑꯗꯨꯗ ꯌꯥꯝꯅ ꯏꯪ ꯆꯤꯛꯄ ꯃꯐꯝ ꯑꯃ ꯍꯥꯏꯕꯗꯨꯗꯤ ꯑꯣꯏꯔꯤ꯫ ꯃꯁꯤꯗꯒꯤꯗꯤ ꯒꯤꯇꯥ ꯃꯅꯤꯡꯗꯒꯤ ꯈꯔ ꯍꯟꯗꯣꯔꯛꯂꯒ ꯃꯍꯥꯛ ꯆꯥꯎꯔꯕ ꯎꯁꯤꯡ ꯍꯧꯔꯤꯕ ꯑꯗꯨꯒꯤ ꯃꯈꯣꯡꯗ
kolik phimkham thamlibadagi manakta laktuna kolik singado kolik pheng bhaurukli matau asumna mahana kolik pheng lingi matam matuta mahaki matung oirapna lediba batil lado brong brang long tuki baltin na tuki bagi khonjal ladu tabada gita haima karinon he haiduna khanglai leithorokpadadi batil su turamdi karim tasleiramdi gita kolik pheng libado tokthok karinuni hojikkidubo khanduna punglaga akoibada koilei leiduni jengli asumna leiringai matam matuta gita gi mamangnomda pukham nama mana pairaga makhut jet aduna kolik pheng anaba ra pairaga leiringai makhut aduda kanagumba mana tap launa makhut ani da khujing aduda paisilakpagum khangpai paisilakpa aduda gita haima kaino haiduna khangpre khangru tungai yengthoklaga chongthoi matam adudasu kana amata leiramdi gita kirakladuna akoibaduda lepkhatlaga koilei leiduni jengli masidagidi gitana masidi mawung amanini asumna khalaga leiringai athapadagi gitagi yumlonnaba nupi amana gitabu korokli masidagidi gitasu kibudu khara pharaduna ai somda leiya lao haiduna kawrakli masidagidi gitabu kawbal lakliba miyoi adusu yenakha aduda maning aduda gitagi manak tamna lakli asum lakpana gitagi manak jawklabada gitana kai legi nang lakbabo asum langlubada nupi aduna nangi phanik sabado phidu kyam loirubagi ai sumta loge na haige laklibani ngahan haibudusu namingonda pithokhrena heta piramdi matam maruda gitana hatamukti soidana pirage dana khalaga thamlabani ngarang kaklabani ngasi purana batoro koleksi phengba loikige atuge ibani yengminarasi asam na haina duna wari watai khara sanari ngai amukasu gitagi matunglomda kanagumba amanna top top launa phurokpaki kainoma sawuma phangbadagi gita tungda phatlai thoknu yengi matam maduda kanasu leiramkhiri manakta phamliba nupi adunna gita da kaidoroge nangbo asum na hanglakpada gitana hojikta aigi tungda mira laira khangdi top top phuramidubu adu bai wakhanaro matam marta nupi aduna taliko adamana hajilakano ado nang kolikto se ibani phingminarisi asum na haiduna kolik phenglibaduda mateng pangsilaktu namakhoyani punna kolik phengminari kolik singado chamdoklaba matungda nupi aduga loinana gitaga punna yumlomduda paraprapsang I matam aduda nupi aduna ai mamangnomda lakpanina sida sum chakhrage nangsu sida changkhro aduga asum mamamda laoko adum hairakpadagi gitasu hoi haiduna maning thong aduda changkhri maning thong don silamlaba matung kolik singdo mafam chana thalamlaba matungda yumjaw romda parap lakli asumna laklingai matam aduda tunglomdana kanagumba amana gudrung dong chensil laklaga gita ki masam matu paidna singbagi mawongda khaklangna chingakpaduta gita tungda phatlai thoklui matawasumna gita na tungda phatlai throkko matamdadi phaglang aduda I mayaba matairaga leiramle phaglang aduda tairiba I adudi mi ama mali mi gi mami mana I mayab ama tairambaduda gita karino siri haidra mai marana phoktuna yamna kanna laukhalakhi matam aduda gita gi mayumda lakhiba nupi adusu kaidorogi gita haiduna mamangnomdagi chensilai matam aduda gita mamip bana longthoktuna kamna kanna laurga leirambaduda nupi aduna kaidoroge nangbu haiduna gita gi mangsamda pairuri matam aduda gita yamna pakhatna nupi adudi yinghaklaga yengutu asumna harga mu onsallapadadi phaglang aduda karisu leiramdrei matam aduda nupi aduna kaidoroge ha phaglang sida kaidoroge ba matam aduda gitana haujikta phaglang sida I mayam ama tairaga leiramibani asumna hairakpaduda nupi aduna yare selaoste nangi phane haibdu yengasi asumna haibadagidi gitasu hoi haiduna maning halladuna phaglang aduda haifet jengladuna tholakli masiki matung gitana asum lakpada ka amada sangsinduna hojik nupi aduna yenge loge hariba phanek singado puduna mapanda thoroklaga punna yengminari masiki matung hojikti nupi adusu chatkre nupi adu chakhraba matungda gita imga changba kiaduna mapalda asumak thabak tawduna leiri numidang waram moisallaklabada hemantasu yumlomda halakli hemantana yum hanjillakpada yumdo maiga somada thalamdi imam mamli gitana mangolda phamlaga dhumak leiramli hemanta sangsilaklaga aima
ꯀꯩꯗꯧꯔꯦ ꯅꯪꯗꯤ ꯍꯥ ꯏꯃꯨꯡꯁꯤꯅ ꯏꯃꯝ ꯃꯝꯂꯤꯕꯁꯤꯅ ꯀꯔꯤꯅꯣ ꯅꯠꯇꯦ ꯁꯟꯙ꯭ꯌꯥ ꯆꯪꯂꯛꯄꯒꯤ ꯂꯥꯏꯗꯨꯛ ꯊꯥꯎꯃꯩꯒ ꯑꯃꯠꯇ ꯀꯠꯇ꯭ꯔꯕꯣ ꯅꯪꯕꯣ ꯃꯇꯝ ꯑꯗꯨꯗ ꯒꯤꯇꯥꯅ ꯑꯁ ꯑꯩ ꯏꯃꯨꯡꯗ ꯆꯪꯕ ꯀꯤꯗꯅ ꯇꯥꯃꯣ ꯂꯥꯛꯄ ꯉꯥꯏꯔꯝꯂꯤꯕꯅꯤ ꯍꯦꯔꯥ ꯀꯔꯤ ꯑꯃꯨꯛ ꯇꯧꯔꯕꯒꯤ ꯍꯥ ꯃꯇꯝ ꯑꯗꯨꯗ ꯒꯤꯇꯥꯅ ꯉꯁꯥꯏ ꯃꯉꯣꯟꯗ ꯊꯣꯛꯈꯤꯕ ꯃꯥꯅ ꯎꯈꯤꯕꯁꯤꯡ ꯑꯗꯣ ꯂꯣꯏꯅꯃꯛ ꯇꯝꯂꯤ ꯀꯣꯂꯤꯛ ꯐꯦꯡꯂꯤꯉꯩꯒꯤ ꯃꯇꯝꯗ ꯊꯣꯛꯈꯤꯕ ꯊꯧꯗꯣꯛꯁꯤꯡ ꯑꯃꯗꯤ ꯃꯍꯥꯛꯅ ꯃꯄꯥꯟꯗ ꯊꯣꯛꯂꯛꯄꯗ ꯐꯛꯂꯥꯡꯗ ꯏ ꯇꯩꯈꯤꯕꯒꯤ ꯋꯥꯔꯤ ꯄꯨꯝꯅꯃꯛ ꯁꯥꯔꯕꯗ ꯍꯦꯃꯟꯇꯅ ꯐꯔꯦ ꯑꯣꯖꯥ ꯊꯝꯕꯧ ꯂꯥꯛꯇ꯭ꯔꯤꯕ ꯐꯥꯎꯕꯗꯤ ꯑꯩꯅ ꯅꯪꯕꯨ ꯀꯣꯏꯁꯦꯟ ꯁꯦꯟꯅꯔꯒꯦ ꯃꯥꯁꯨ ꯀꯨꯏꯅ ꯂꯩꯔꯛꯂꯣꯏꯗꯤ ꯍꯥꯏꯕꯅꯤ ꯐꯔꯦ ꯂꯥꯛꯑꯣ ꯏꯃꯨꯡ ꯆꯪꯉꯁꯤ ꯂꯥꯛꯑꯣ ꯑꯁꯨꯝꯅ ꯍꯥꯏꯅꯔꯗꯨꯅ ꯍꯦꯃꯟꯇ ꯑꯃꯗꯤ ꯒꯤꯇꯥ ꯏꯃꯨꯡꯗ ꯆꯪꯃꯤꯟꯅꯔꯛꯂꯤ ꯃꯁꯤꯒꯤ ꯃꯇꯨꯡ ꯃꯩ ꯃꯊꯪ ꯃꯊꯪ ꯊꯥꯟꯈ꯭ꯔꯤ ꯑꯁꯨꯝꯅ ꯃꯇꯝ ꯑꯗꯨ ꯍꯧꯈꯤꯕꯅ ꯍꯧꯖꯤꯛꯇꯤ ꯅꯨꯃꯤꯗꯥꯡ ꯑꯗꯨ ꯊꯦꯡꯖꯤꯜꯂꯛꯂꯤ ꯍꯦꯃꯟꯇ ꯑꯃꯗꯤ ꯒꯤꯇꯥ ꯆꯥꯛ ꯏꯁꯤꯡ ꯆꯥꯕ ꯊꯛꯄ ꯂꯣꯏꯔꯗꯨꯅ ꯇꯨꯝꯅꯅꯕ ꯇꯧꯔꯤ ꯇꯨꯝꯊꯕꯗꯨ ꯌꯥꯗ꯭ꯔꯗꯨꯅ ꯋꯥꯔꯤ ꯉꯥꯏꯍꯥꯛ ꯁꯥꯟꯅꯩ ꯍꯦꯃꯟꯇꯅ ꯒꯤꯇꯥꯗ ꯑꯩꯈꯣꯏ ꯌꯨꯝ ꯑꯁꯤꯗ ꯂꯩꯔꯛꯂꯤꯕꯁꯦ ꯐꯅ ꯀꯨꯏꯔꯕꯅꯤ ꯑꯗꯨꯕꯨ ꯑꯃꯥꯏꯕ ꯊꯝꯕꯧꯒ ꯑꯩꯈꯣꯏꯒ ꯈꯟꯅꯈꯤꯕ ꯅꯨꯃꯤꯠ ꯑꯗꯨꯗꯒꯤꯗꯤ ꯂꯩꯕꯗ ꯌꯥꯝꯅ ꯅꯨꯡꯉꯥꯏꯇꯕ ꯏꯃꯨꯡ ꯌꯨꯝ ꯑꯃ ꯍꯥꯏꯕꯗꯣ ꯑꯣꯏꯔꯛꯂꯦ ꯑꯍꯜ ꯂꯃꯟꯁꯤꯡꯅ ꯍꯥꯏꯕꯗ ꯑꯃꯥꯏꯕꯒ ꯆꯀ꯭ꯔꯤ ꯇꯧꯔꯨꯅꯨ ꯍꯥꯏꯕꯗꯣ ꯑꯩꯉꯣꯟꯗ ꯊꯣꯛꯂꯨꯔꯦ ꯉꯁꯥꯏꯗꯨ ꯃꯥꯁꯦꯅ ꯐꯨꯔꯒꯦꯗꯅ ꯆꯠꯂꯨꯕꯅꯤ ꯑꯗꯨꯕꯨ ꯌꯥꯈꯤꯗ꯭ꯔꯦ ꯐꯩ ꯃꯊꯪꯗꯤ ꯈꯪꯒꯅꯤ ꯑꯩ ꯍꯌꯦꯡ ꯅꯣꯡꯍꯦꯛ ꯉꯥꯟꯕꯒ ꯑꯩ ꯑꯃꯨꯛꯁꯨ ꯆꯠꯀꯅꯤ ꯍꯟꯇꯛꯃꯨꯛꯇꯤ ꯃꯃꯤꯠꯇꯨ ꯀꯣꯊꯣꯛꯑꯝꯒꯦ ꯃꯌꯥꯗꯨꯗ ꯀꯤꯟꯁꯤꯅ ꯍꯟꯖꯤꯟ ꯍꯟꯖꯤꯟ ꯊꯤꯟꯒꯦ ꯈꯟꯒꯅꯤꯗ꯭ꯔꯥ ꯃꯇꯝ ꯑꯗꯨꯗ ꯒꯤꯇꯥꯅ ꯌꯥꯔꯦ ꯀꯩꯗꯧꯔꯒꯦ ꯑꯗꯨꯃ ꯇꯧꯔꯨꯕ ꯇꯥꯔꯒꯗꯤ ꯃꯗꯨꯗ ꯁꯤꯍꯧꯔꯦꯅ ꯈꯜꯂꯣꯅꯦ ꯃꯤ ꯍꯥꯠꯂꯨꯕꯒꯤ ꯃꯔꯥꯟꯗ ꯑꯋꯥꯐꯝꯗ ꯇꯥꯒꯗꯧꯔꯤꯕꯅꯤ ꯃꯗꯨ ꯅꯠꯇ꯭ꯔꯒꯅ ꯑꯗꯨꯗ ꯑꯃꯨꯛ ꯍꯤꯡꯍꯧꯔꯦꯅ ꯈꯜꯂꯣ ꯑꯩꯈꯣꯏꯗ ꯑꯃꯨꯛꯀ ꯍꯦꯟꯅ ꯑꯋꯥꯕ ꯅꯪꯒꯗꯧꯔꯤꯕꯅꯤ ꯑꯗꯨꯅ ꯑꯩꯈꯣꯏ ꯑꯣꯖꯥ ꯃꯥꯏꯕ ꯊꯝꯕꯧ ꯂꯥꯛꯇ꯭ꯔꯤꯕ ꯐꯥꯎꯕꯗꯤ ꯈꯔ ꯈꯥꯡꯉꯁꯤ ꯀꯩꯗꯧꯔꯒꯦ ꯍꯦꯃꯟꯇ ꯌꯥꯝꯅ ꯁꯥꯎꯅ ꯈꯥꯡꯗ꯭ꯔꯦ ꯑꯩꯁꯨ ꯃꯥꯏꯕꯒꯤ ꯃꯍꯩꯁꯤ ꯅꯤꯡꯊꯤꯅ ꯇꯝꯂꯒ ꯑꯃꯨꯛꯇꯪ ꯂꯥꯟꯊꯦꯡꯅꯁꯤꯔꯥ ꯍꯥꯏꯗꯅ ꯈꯜꯂꯝꯂꯤꯕꯅꯤ ꯑꯃꯕꯨ ꯑꯣꯏꯔꯦ ꯑꯩ ꯑꯣꯖꯥ ꯃꯥꯏꯕ ꯊꯝꯕꯧ ꯂꯥꯛꯄ ꯉꯥꯏꯕ ꯇꯥꯕꯅꯤ ꯅꯠꯇ꯭ꯔꯒꯅ ꯃꯍꯥꯛꯅ ꯆꯠꯈꯤꯕ ꯃꯐꯝ ꯑꯗꯨꯗ ꯆꯠꯂꯒ ꯑꯩꯅ ꯑꯣꯏꯅ ꯀꯧꯔꯨꯔꯁꯤꯔ ꯈꯪꯗ꯭ꯔꯦꯗ ꯃꯇꯧ ꯑꯁꯨꯝꯅ ꯃꯇꯩ ꯃꯅꯥꯎ ꯋꯥꯔꯤ ꯁꯥꯟꯅꯔꯒ ꯂꯩꯔꯤꯉꯩ ꯅꯣꯡ ꯈꯣꯡꯕꯒꯤ ꯃꯈꯣꯜ ꯇꯥꯕ ꯍꯧꯔꯛꯂꯤ ꯃꯇꯝ ꯑꯗꯨꯗ ꯍꯦꯃꯟꯇꯅ ꯉꯔꯥꯡꯒꯤ ꯅꯣꯡꯍꯧꯗꯣ ꯑꯃꯨꯛ ꯇꯧꯗꯣꯔꯤ ꯃꯥꯜꯂꯦ ꯇꯨꯝꯃꯅꯕ ꯇꯧꯔꯁꯤ ꯍꯥꯏꯔꯛꯂꯤ ꯃꯇꯝ ꯑꯗꯨꯗ ꯒꯤꯇꯥꯅ ꯉꯔꯥꯡꯕꯨ ꯅꯣꯡ ꯇꯥꯈꯤꯕ꯭ꯔꯣ ꯍꯥꯏꯗꯨꯅ ꯍꯪꯂꯛꯏ ꯃꯗꯨꯗ ꯍꯦꯃꯟꯇꯅ ꯇꯥꯈꯤ ꯅꯪꯗꯤ ꯀꯔꯤ ꯑꯃꯠꯇ ꯈꯪꯍꯧꯗ꯭ꯔꯕ ꯃꯥꯜꯂꯦ ꯇꯨꯝꯃꯒ ꯂꯩꯔꯕꯅꯤꯅ ꯑꯁꯨꯝꯅ ꯍꯥꯏꯅꯔꯗꯨꯅ ꯃꯈꯣꯏ ꯑꯅꯤꯗꯣ ꯇꯨꯝꯃꯅꯕ ꯍꯣꯠꯅꯔꯤꯉꯩ ꯃꯄꯥꯜꯗ ꯀꯅꯥꯒꯨꯝꯕ ꯃꯤꯑꯣꯏ ꯈꯔꯅ ꯉꯔꯪ ꯉꯔꯪ ꯋꯥꯔꯤ ꯁꯥꯟꯅꯕꯒꯤ ꯈꯣꯟꯖꯦꯜ ꯇꯥꯔꯤ ꯃꯇꯝ ꯑꯗꯨꯗ ꯍꯦꯃꯟꯇꯅ ꯍꯩꯁ ꯀꯅꯥꯅꯣ ꯃꯄꯥꯜꯗ ꯃꯤ ꯂꯩꯕꯗꯧꯅ ꯇꯧꯏꯅ ꯃꯇꯝ ꯑꯗꯨꯗ ꯒꯤꯇꯥꯅ ꯀꯔꯤꯅꯣ ꯑꯩꯗꯤ ꯀꯩꯝꯇ ꯇꯥꯗꯦꯅ ꯃꯇꯝ ꯑꯗꯨꯗ ꯍꯦꯃꯟꯇꯅ ꯑꯃꯨꯛ ꯍꯣꯏ ꯅꯪꯗꯤ ꯇꯥꯔꯣꯏꯅꯦ ꯅꯅꯥꯁꯨ ꯅꯨꯡꯉꯥꯏꯇꯅ ꯅꯪꯗꯤ ꯂꯩꯔꯝꯃꯣ ꯑꯩꯅꯦ ꯇꯨꯃꯤꯟꯅ ꯀꯔꯤ ꯍꯥꯏꯅꯔꯤꯕꯅꯣ ꯍꯥꯏꯗꯣ ꯇꯥꯔꯒ ꯌꯦꯡꯈꯤꯒꯦ ꯃꯥꯒꯤ ꯑꯃꯥꯏꯕ ꯂꯨꯈꯣꯏ ꯍꯥꯏꯕꯗꯨ ꯑꯃꯨꯛ ꯂꯥꯛꯂꯒ ꯃꯥꯡꯒꯣꯜ ꯑꯁꯤꯗ ꯕꯨꯠ ꯁꯥꯟꯅꯔꯤꯕ꯭ꯔꯥ ꯈꯪꯗ꯭ꯔꯦ ꯑꯩ ꯑꯃꯨꯛꯇꯪ ꯆꯠꯂꯒ ꯌꯦꯡꯉꯨꯈꯤꯒꯦꯀꯣ ꯑꯁꯨꯝꯅ ꯍꯥꯏꯔꯝꯂꯒ ꯍꯦꯃꯟꯇ ꯇꯞꯅ ꯐꯃꯨꯡꯗꯒꯤ ꯀꯨꯝꯊꯈꯤ ꯃꯇꯝ ꯑꯗꯨꯗ ꯒꯤꯇꯥꯅ ꯄꯪꯀꯨꯏ ꯀꯨꯏꯔꯛꯀꯅꯨꯀꯣ ꯍꯥꯏꯗꯨꯅ ꯂꯩꯍꯧꯔꯤ ꯃꯗꯨꯗꯤ ꯍꯦꯃꯟꯇ ꯏꯪꯉꯛꯏ ꯉꯔꯥꯡꯗꯤ ꯃꯍꯥꯛꯅ ꯀꯨꯝꯊꯔꯒ ꯆꯠꯈꯤꯒꯦ ꯇꯧꯕꯗ ꯒꯤꯇꯥꯅ ꯂꯥꯛꯀꯦ ꯍꯥꯏꯗꯨꯅ ꯏꯟꯅꯈꯤꯕꯅꯤ ꯑꯗꯨꯕꯨ ꯉꯁꯤꯗꯤ ꯒꯤꯇꯥꯅ ꯃꯍꯥꯛ ꯂꯩꯍꯧꯅꯤꯡꯕꯒꯤ ꯋꯥꯐꯝ ꯑꯃ ꯍꯥꯏꯔꯤꯕꯁꯤꯗ ꯍꯟꯗꯛꯃꯨꯛꯇꯤ ꯒꯤꯇꯥꯁꯦ ꯇꯁꯦꯡꯕ ꯑꯁꯦꯡꯕ ꯒꯤꯇꯥ ꯑꯣꯏꯔ ꯃꯥꯜꯂꯦ ꯈꯟꯖꯔꯤ ꯃꯁꯤꯒꯤ ꯃꯇꯨꯡ ꯍꯦꯃꯟꯇ ꯇꯞꯅ ꯇꯞꯅ ꯑꯁꯨꯝ ꯂꯥꯛꯄꯅ ꯃꯃꯥꯡ ꯊꯣꯡ ꯑꯗꯣ ꯌꯧꯔꯛꯂꯤ ꯃꯃꯥꯡ ꯊꯣꯡ ꯑꯗꯨ ꯌꯧꯔꯕ ꯃꯇꯨꯡ ꯃꯅꯥ ꯊꯥꯡꯖꯤꯟꯗꯨꯅ ꯃꯥꯡꯒꯣꯜꯗ ꯁꯥꯟꯅꯔꯤꯕ ꯋꯥꯔꯤ ꯑꯗꯣ ꯀꯔꯤꯅꯣ ꯍꯥꯏꯗꯨꯅ ꯇꯨꯃꯤꯟꯅ ꯇꯥꯔꯤ ꯃꯇꯝ ꯑꯗꯨꯗ ꯃꯥꯡꯒꯣꯜꯗ ꯂꯩꯔꯤꯕꯁꯤꯡ ꯑꯗꯨꯅ ꯍꯥꯏꯅꯔꯤꯕꯁꯤ ꯌꯨꯝꯁꯦ ꯑꯩꯅ ꯉꯝꯅ ꯄꯥꯟꯒꯗꯧꯔꯤꯕꯅꯤ ꯑꯃꯅ ꯑꯃꯨꯛ ꯈꯨꯝꯃꯤ ꯌꯥꯔꯣꯏ ꯑꯩꯅ ꯑꯣꯏꯅ ꯇꯧꯒꯗꯧꯔꯤꯕꯅꯤ ꯌꯨꯝ ꯑꯁꯤꯗ ꯂꯩꯔꯤꯕ ꯍꯦꯃꯟꯇ ꯍꯥꯏꯕꯁꯤꯒ ꯒꯤꯇꯥ ꯍꯥꯏꯕꯁꯤꯒꯗꯤ ꯑꯩꯗꯤ ꯆꯥꯖꯅꯤꯡꯗꯦ ꯃꯥꯒꯤ ꯃꯆꯥꯅꯨꯄꯥ ꯊꯣꯏꯊꯣꯏꯕ ꯍꯥꯏꯕꯗꯨꯅꯤ ꯑꯩꯅ ꯌꯥꯝꯅ ꯆꯥꯅꯤꯡꯂꯤꯕꯁꯤ ꯑꯗꯨꯒ ꯒꯤꯇꯥꯁꯤꯅ ꯅꯪꯅ ꯆꯥꯔꯣ ꯑꯗꯨꯒ ꯍꯦꯃꯟꯇ ꯍꯥꯏꯔꯤꯁꯤꯅ ꯑꯩꯅ ꯆꯥꯔꯒꯦ ꯅꯠꯇꯦ ꯅꯪꯅ ꯆꯥꯔꯣ ꯑꯁꯨꯝꯅ ꯉꯔꯪ ꯁꯥꯟꯅꯔꯤꯕꯗꯨ ꯇꯥꯕꯗ ꯍꯦꯃꯟꯇ ꯁ꯭ꯋꯥꯏ ꯂꯥꯎꯈ꯭ꯔꯤ ꯃꯁꯤꯗꯒꯤꯗꯤ ꯍꯦꯃꯟꯇ ꯃꯍꯥꯛꯅ ꯇꯣꯡꯗꯨꯅ ꯆꯠꯂꯤꯕ ꯁꯦꯟꯗꯜ ꯑꯗꯨ ꯂꯧꯊꯣꯛꯂꯒ ꯊꯣꯡꯒꯤ ꯃꯃꯥꯏ ꯑꯗꯨꯗ ꯌꯥꯝꯅ ꯍꯧꯅ ꯄꯥꯡ ꯐꯨꯗꯨꯅ ꯀꯅꯥ ꯃꯥꯡꯒꯣꯜꯗ ꯂꯥꯡꯂꯤꯕꯁꯦ ꯍꯥꯏꯗꯨꯅ ꯌꯥꯝꯅ ꯀꯟꯅ ꯁꯥꯐꯨ ꯀꯟꯅ ꯊꯤꯟꯗꯨꯅ ꯂꯥꯎꯔꯨꯔꯤ ꯑꯗꯨꯒ ꯊꯣꯡ ꯑꯗꯨ ꯈꯪꯍꯥꯡ ꯍꯥꯡꯗꯣꯛꯏ ꯃꯇꯝ ꯑꯗꯨꯗ ꯃꯥꯡꯒꯣꯜꯗ ꯂꯩꯔꯝꯕꯁꯤꯗ ꯈꯪꯒꯨꯝ ꯀꯔꯤꯒꯨꯝ ꯍꯣꯠꯇꯅ ꯆꯦꯟꯅꯈ꯭ꯔꯤ
ꯃꯇꯝ ꯑꯗꯨꯗ ꯍꯦꯃꯟꯇꯅ ꯑꯉꯛꯄ ꯑꯃ ꯎꯔꯤ ꯃꯗꯨꯗꯤ ꯆꯦꯟꯅꯈ꯭ꯔꯤꯕꯁꯤꯡ ꯑꯗꯨꯗꯤ ꯍꯧꯗꯣꯡ ꯉꯥꯛꯇꯅꯤ ꯑꯗꯨꯒ ꯆꯦꯟꯈ꯭ꯔꯤꯕ ꯍꯧꯗꯣꯡꯁꯤꯡ ꯑꯗꯣ ꯄꯪꯉꯛꯁꯨ ꯑꯃꯠꯇ ꯌꯥꯎꯗꯦ ꯃꯁꯤꯗꯒꯤꯗꯤ ꯍꯦꯃꯟꯇ ꯃꯃꯩ ꯃꯔꯥ ꯂꯥꯎꯊꯣꯛꯇꯨꯅ ꯉꯛꯅ ꯌꯦꯡꯗꯨꯅ ꯂꯩꯔꯤꯉꯩ ꯂꯦꯡꯖꯨꯝꯗ ꯀꯅꯥꯒꯨꯝꯕ ꯑꯃꯅ ꯇꯥꯞ ꯂꯥꯎꯅ ꯄꯥꯏꯔꯛꯏ ꯑꯁꯨꯝꯅ ꯂꯦꯡꯖꯨꯝꯗ ꯄꯥꯏꯔꯛꯄꯗꯨꯗ ꯍꯦꯃꯟꯇ ꯈꯪꯗꯨꯅ ꯃꯍꯥꯛꯀꯤ ꯃꯈꯨꯠ ꯑꯗꯨꯅ ꯐꯠ ꯂꯥꯎꯅ ꯀꯅꯥꯅꯣꯅꯦ ꯍꯥꯏꯗꯨꯅ ꯌꯥꯝꯅ ꯁꯥꯐꯨ ꯀꯟꯅ ꯍꯥꯏꯔꯛꯄꯗ ꯒꯤꯇꯥꯒꯤ ꯃꯈꯖꯥꯏꯗ ꯌꯥꯝꯅ ꯀꯟꯅ ꯊꯥꯈ꯭ꯔꯦ ꯃꯁꯤꯗꯒꯤꯗꯤ ꯒꯤꯇꯥ ꯑꯌꯣꯏꯃ ꯍꯥꯏꯗꯨꯅ ꯂꯥꯎꯔꯝꯂꯒ ꯃꯍꯥꯛꯁꯨ ꯇꯔꯪ ꯆꯠꯇꯨꯅ ꯂꯩꯃꯥꯏꯗ ꯋꯥꯟꯊꯗꯨꯅ ꯇꯥꯈ꯭ꯔꯦ ꯃꯁꯤꯗꯒꯤꯗꯤ ꯍꯦꯃꯟꯇ ꯆꯦꯟꯁꯤꯜꯂꯛꯇꯨꯅ ꯒꯤꯇꯥ ꯍꯩ ꯒꯤꯇꯥ ꯍꯥꯏꯗꯨꯅ ꯀꯧꯔꯒ ꯒ꯭ꯌꯥꯟ ꯂꯥꯛꯅꯕ ꯍꯣꯠꯅꯔꯤ ꯃꯁꯤꯗꯒꯤꯗꯤ ꯒꯤꯇꯥ ꯇꯞꯅ ꯋꯥꯈꯜ ꯂꯥꯛꯂꯤ ꯑꯗꯨꯒ ꯀꯔꯤꯒꯤꯅꯣ ꯑꯩꯒꯤ ꯃꯥꯏꯗꯨ ꯀꯟꯅ ꯀꯤꯟꯅ ꯊꯤꯜꯂꯤꯗꯨꯕꯣ ꯑꯁꯨꯝꯅ ꯍꯥꯏꯔꯛꯄꯗ ꯍꯦꯃꯟꯇꯅ ꯍꯩ ꯁꯣꯝꯗ ꯑꯩꯅ ꯀꯩꯅꯣꯝ ꯎꯈꯤꯕꯒꯤ ꯄꯥꯈꯠꯂꯒ ꯂꯩꯔꯤꯉꯩꯗꯨꯗ ꯅꯪꯅ ꯁꯥꯌꯦꯡꯗ ꯄꯥꯏꯔꯛꯄꯗꯨꯗ ꯑꯩꯗꯤ ꯈꯪꯄ꯭ꯔꯦꯛ ꯈꯪꯗꯨꯅ ꯈꯨꯠꯁꯤ ꯑꯩꯅ ꯍꯥꯏꯗꯣꯔꯛꯄꯗ ꯈꯖꯥꯏꯗ ꯊꯣꯝꯈꯤꯕꯅꯤꯅꯦ ꯑꯩꯅ ꯈꯖꯤꯛꯇꯪ ꯊꯦꯡꯕꯗ ꯋꯥꯟꯊꯔꯗꯨꯅꯗꯤ ꯍꯌꯦꯡ ꯃꯤꯒ ꯐꯨꯅꯔꯛꯄꯗꯗꯤ ꯅꯪꯗꯤ ꯊꯔꯣ ꯊꯔꯣ ꯑꯣꯜꯂꯒ ꯉꯥꯎꯔꯒ ꯑꯗꯨꯝ ꯇꯥꯈꯤꯕꯒꯤ ꯐꯤꯕꯝꯅꯤꯅꯦ ꯍꯧꯒꯠꯂꯣ ꯍꯧꯒꯠꯂꯣ ꯑꯁꯨꯝꯅ ꯍꯥꯏꯔꯛꯄꯗ ꯒꯤꯇꯥꯅ ꯅꯨꯄꯤ ꯅꯣꯏꯒ ꯑꯩꯈꯣꯏꯒ ꯅꯣꯏꯒ ꯃꯥꯟꯅꯩ ꯑꯁꯨꯝꯅ ꯍꯥꯏꯗꯨꯅ ꯍꯧꯒꯠꯂꯛꯂꯒ ꯃꯥꯡꯒꯣꯟꯗ ꯀꯔꯤ ꯂꯩꯔꯤꯕꯅꯣ ꯍꯥꯏꯅ ꯃꯥꯁꯨ ꯌꯦꯡꯒꯦ ꯇꯧꯏ ꯃꯗꯨꯗ ꯍꯦꯃꯟꯇꯅ ꯀꯔꯤꯝꯇꯕꯨꯗꯤ ꯂꯩꯇꯕꯅꯤ ꯂꯥꯛꯑꯣ ꯆꯪꯅꯅꯕ ꯇꯧꯔꯁꯤ ꯑꯁꯨꯝꯅ ꯍꯥꯏꯔꯒ ꯊꯣꯡ ꯑꯗꯣ ꯀ꯭ꯔꯛ ꯂꯣꯟꯁꯤꯜꯂꯝꯂꯤ ꯑꯗꯨꯒ ꯃꯈꯣꯏꯒꯤ ꯀꯥ ꯇꯝꯅ ꯄꯔꯞ ꯄꯔꯞ ꯂꯥꯛꯂꯤ ꯃꯇꯝ ꯑꯗꯨꯗ ꯌꯨꯝꯒꯤ ꯌꯦꯅꯈꯥꯗ ꯍꯧꯗꯣꯡ ꯆꯤꯛꯅꯕꯒꯤ ꯑꯍꯧꯕ ꯃꯈꯣꯜ ꯑꯃ ꯇꯥꯕ ꯍꯧꯔꯛꯂꯤ ꯍꯧꯗꯣꯡ ꯆꯤꯛꯅꯔꯤꯕ ꯑꯗꯨꯁꯨ ꯆꯨꯝꯅꯒ ꯆꯤꯛꯅꯕ ꯅꯠꯇꯦ ꯌꯥꯝꯅ ꯀꯟꯅ ꯈꯦꯛꯅ ꯂꯥꯎꯅ ꯈꯣꯡꯂꯤꯕꯅꯤ ꯑꯗꯨꯒ ꯐꯤ ꯀꯥꯝꯗꯨꯅ ꯌꯥꯝꯅ ꯀꯟꯅ ꯆꯤꯛꯅꯔꯤꯕꯅꯤ ꯑꯁꯨꯝꯅ ꯇꯧꯔꯛꯄꯁꯤꯗ ꯒꯤꯇꯥꯅ ꯀꯔꯤꯅꯣ ꯍꯧꯗꯣꯡ ꯆꯤꯛꯅꯕꯕꯨ ꯑꯁꯨꯃꯥꯏꯅ ꯇꯧꯕ꯭ꯔꯣ ꯃꯇꯝ ꯑꯗꯨꯗ ꯍꯦꯃꯟꯇꯅ ꯈꯔ ꯁꯥꯊꯤꯅ ꯆꯤꯛꯅꯕꯗꯤ ꯑꯁꯨꯃꯥꯏꯅ ꯇꯧꯕꯅꯤ ꯑꯁꯨꯝꯅ ꯍꯥꯏꯔꯝꯕꯗꯒꯤꯗꯤ ꯒꯤꯇꯥ ꯑꯃꯗꯤ ꯍꯦꯃꯟꯇ yengnei maramdi haudong chingnari bani haidun tawribodo phurung nainaba khoro khotatpa amadi yamna kana nganglaga kheklaga khongnaba amadi mokoi ani na phunabagi makol gorongrang lobo mayam ama tabda natana phagla ngaro da napaga sum ka khibagi mong torokli asuma sum jingna duna ngiyaw ngangduna phagla ngaro da sum ka khakraga yumgi yanglen jawkhri yumthak adu da gorongrang haudong do yamna kana singnari matam mar da hemantana masidi kaino mani khaladuna mahana tongliba sinalo do amuka su lokthokuna yumgi jinga mathak adu da imung lomdagi yana wangal langkhatuna yanglengi jinga adu da bang launa phuhalli asuna tawbadu da haudong chingdara mado tumina leikri masidi hemantana noina ne tamnabada nungai janaba hayegdagi jinga se loi phaktolaga thamage se buhang hangadi pharedana mapanda su leraroi mungu su leraroi kai kadada adu natro nokhanya pamli bise asam na kana lauro da gitara karju tori bitubo ngawro bro lao si changa si lao asam na kamram da chang e mata maduda hemantagi masada yamna hainataba manam namba horokli mado apu masa amadi mi puloi bagi manamni mata madu hemantana kari roni manam nam thiba manam ibasina kadom da ginone masidagi gitana aisunami kadom dinu sibo masidagi hemantana yaraselo kankar manu tumina lerisi aduga farani oza amaiba thambogdu subuko magi manabado layeng daba yadi haiden hekta maksatki aikhoi gi siloram laga chapsu yari poni maruda kitana kainoni haidubo migi anaba yawe na chakhibadubu aikhoi gi siloraga chatlu haribasibo anabadubu khamaga thamba yabagi mawongda hoini adusu sumini asam na haina rigai makhoi gi yumado kana gumba miyui amana thugairapagi mawongda gorong launa sidharakli sidhabagi makhol tabagi wani pochai karimta amanga ta di thokti phaglang adu su karigumba yamna lumba matum taba pot amana hanjin thombagi mawongda bum hajinu lauri bani hemanta tokhom khangri saungning man khibadra thugairo noina ngamaga thugairo aina hayeng thugaibada paisa tingana bani mi nekpada noina ngamaga thugairo yumse ningkhairaga ne nanlagai halo asomna kana lauri masigi matung tawromsing do tumin loina mo laikre nakal amadana lukhoi ningthina phamlaga ma gumba ibu sit thawai da ngasai laklaga iskari no mayam ga zairam ladana mi usita ba nga lale haijaba lakpa malaga aimu da dhamka ga taw ko saradana phai khangani ngasigi numit asida maha ki nupi gita si ngawna phana halaga amutang chingthe khange khangani da khangani
ꯑꯗꯨ ꯇꯥꯔꯒꯗꯤ ꯃꯃꯥꯡ ꯊꯣꯡ ꯑꯁꯤꯗ ꯍꯦꯛꯇ ꯆꯪꯍꯜꯂꯒꯦ ꯑꯁꯨꯝꯅ ꯍꯦꯛ ꯍꯥꯏꯔꯛꯄꯒ ꯁꯣꯝꯗ ꯍꯦꯃꯟꯇꯒꯤ ꯌꯨꯝꯗꯅꯤ ꯌꯨꯝꯒꯤ ꯊꯣꯡ ꯑꯗꯣ ꯇꯞꯅ ꯀꯅꯥꯒꯨꯝꯕ ꯑꯃꯅ ꯍꯥꯡꯇꯣꯔꯛꯄꯒꯤ ꯃꯈꯣꯜ ꯇꯥꯔꯤ ꯍꯦꯃꯟꯇ ꯀꯔꯤꯅꯣ ꯇꯧꯔꯤꯕꯁꯤꯕꯣ ꯊꯣꯡ ꯂꯣꯟꯕꯒꯤ ꯀꯥꯟꯅꯕ ꯂꯩꯇ꯭ꯔꯕ꯭ꯔꯥ ꯇꯧꯔꯤꯁꯤꯕꯣ ꯑꯁꯨꯝꯅ ꯈꯜꯂꯒ ꯂꯩꯔꯤꯉꯩ ꯗꯨꯡ ꯗꯨꯡ ꯂꯥꯎꯅ ꯃꯈꯣꯏꯒꯤ ꯀꯥ ꯇꯝꯅ ꯀꯅꯥꯒꯨꯝꯕ ꯑꯃ ꯆꯪꯉꯛꯂꯤ ꯃꯤꯅ ꯃꯈꯣꯡ ꯊꯥꯡꯕ ꯍꯥꯏꯕꯁꯤꯃꯗꯕꯨ ꯌꯦꯠꯀ ꯑꯣꯏꯒ ꯗꯨꯡ ꯂꯥꯎꯅ ꯊꯥꯡꯂꯤꯕꯅꯤ ꯑꯗꯨꯕꯨ ꯍꯧꯖꯤꯛ ꯆꯪꯉꯛꯂꯤꯕ ꯑꯁꯤꯗꯤ ꯃꯑꯣꯡ ꯑꯃꯅꯤ ꯆꯣꯡꯂꯒ ꯂꯥꯛꯄꯒꯤ ꯃꯑꯣꯡꯗ ꯗꯨꯡ ꯍꯥꯏꯗꯨꯅ ꯂꯥꯎꯔꯤ ꯒꯤꯇꯥꯗꯤ ꯁꯣꯝꯗ ꯀꯤꯃꯟꯈꯤꯕꯅ ꯍꯦꯃꯟꯇꯗ ꯀꯟꯅ ꯀꯣꯟꯁꯤꯟꯗꯨꯅ ꯀꯩꯅꯣꯁꯤꯕꯣ ꯇꯥꯃꯣ ꯀꯩꯅꯣꯁꯤꯕꯣ ꯍꯦꯃꯟꯇꯅ ꯍꯣꯏ ꯀꯩꯁꯨ ꯇꯧꯔꯣꯏ ꯑꯩ ꯂꯩꯔꯤꯕꯁꯤꯗꯤ ꯑꯩꯅꯅꯦ ꯐꯅꯕ ꯇꯧꯒꯅꯤꯀꯣ ꯑꯁꯨꯝꯅ ꯍꯥꯏꯅꯔꯤꯉꯩ ꯍꯦꯃꯟꯇ ꯑꯃꯗꯤ ꯒꯤꯇꯥꯅ ꯂꯩꯔꯤꯕ ꯀꯥ ꯑꯗꯨꯒꯤ ꯊꯣꯡ ꯑꯗꯣ ꯀ꯭ꯔꯣꯛ ꯂꯥꯎꯅ ꯍꯥꯡꯇꯣꯔꯛꯂꯤ ꯃꯁꯤꯗꯒꯤꯗꯤ ꯍꯦꯃꯟꯇ ꯍꯦꯔꯥ ꯃꯁꯤ ꯌꯧꯔꯗꯤ ꯑꯩ ꯇꯧꯒꯦꯁꯦ ꯍꯥꯏꯗꯨꯅ ꯐꯃꯨꯡꯗꯒꯤ ꯆꯣꯡꯊꯔꯛꯄꯗ ꯀꯥꯡꯈꯗ ꯀꯔꯤꯅꯣ ꯑꯅꯥꯟꯕ ꯄꯣꯠ ꯑꯃ ꯂꯩꯔꯝꯕꯗꯒꯤ ꯈꯪꯅꯥꯟ ꯅꯥꯟꯊꯣꯛꯈ꯭ꯔꯤ ꯑꯗꯨꯒ ꯃꯍꯥꯛ ꯀꯥꯡꯈꯨꯜꯗ ꯖꯩꯗꯨꯅ ꯂꯩꯃꯥꯏꯗ ꯎꯞꯁꯤꯜꯂꯒ ꯇꯥꯈ꯭ꯔꯤ ꯃꯔꯝ ꯑꯁꯤꯅ ꯍꯦꯃꯟꯇ ꯒ꯭ꯌꯥꯟ ꯃꯥꯡꯈ꯭ꯔꯤ ꯍꯦꯃꯟꯇꯅ ꯒ꯭ꯌꯥꯟ ꯃꯥꯡꯈ꯭ꯔꯕꯗ ꯒꯤꯇꯥ ꯌꯥꯝꯅ ꯄꯥꯈꯠꯅ ꯀꯩꯗꯧꯔꯒꯦ ꯅꯪꯕꯨ ꯍꯥꯏꯗꯨꯅ ꯆꯣꯡꯊꯔꯛꯇꯨꯅ ꯍꯦꯃꯟꯇꯕꯨ ꯒ꯭ꯌꯥꯟ ꯂꯥꯛꯅꯕ ꯍꯣꯠꯅꯔꯤ ꯃꯇꯝ ꯑꯗꯨꯗ ꯍꯦꯃꯟꯇꯗꯤ ꯒ꯭ꯌꯥꯟ ꯃꯝꯈꯤꯕꯅ ꯋꯥꯟꯊꯈꯤꯕꯅ ꯀꯔꯤꯃꯠꯇ ꯈꯨꯝꯂꯛꯇ꯭ರಿ ꯒꯤꯇꯥ ꯇꯧꯐꯝ ꯈꯪꯗꯅ ꯀꯟꯅ ꯂꯥꯎꯗꯨꯅ ꯀꯞꯂꯤ ꯑꯗꯨꯒ ꯀꯅꯥ ꯂꯩꯕꯒꯦ ꯑꯩꯈꯣꯏꯒꯤ ꯏꯇꯦꯡ ꯑꯃꯨꯛꯇ ꯄꯥꯡꯕꯤꯌꯣ ꯍꯥꯏꯗꯨꯅꯁꯨ ꯀꯞꯇꯨꯅ ꯂꯥꯎꯔꯤ ꯃꯇꯝ ꯑꯗꯨꯗ ꯒꯤꯇꯥꯅ ꯂꯥꯎꯕꯒꯤ ꯈꯣꯟꯖꯦꯜ ꯑꯗꯨ ꯇꯥꯕꯗ ꯌꯨꯝꯊꯪꯅꯕꯁꯤꯡ ꯑꯗꯣ ꯀꯩꯗꯧꯅꯔꯕꯖꯥꯠꯅꯣ ꯍꯥꯏꯗꯨꯅ ꯃꯈꯣꯏꯁꯨ ꯆꯦꯟꯊꯣꯛꯅꯔꯛꯂꯤ ꯑꯗꯨꯒ ꯉꯁꯥꯏ ꯃꯈꯩ ꯍꯦꯃꯟꯇꯅ ꯀꯣꯏꯂꯥꯎ ꯂꯥꯎꯕ ꯖꯤꯡꯒꯗ ꯊꯤꯟꯕ ꯇꯧꯔꯤꯕꯁꯤꯡ ꯑꯗꯣ ꯂꯣꯏꯅꯃꯛ ꯃꯈꯣꯏꯁꯨ ꯇꯥꯔꯤꯕꯅꯤ ꯃꯈꯣꯏꯗꯤ ꯒꯤꯇꯥꯒ ꯁꯥꯎꯅꯔꯤ ꯃꯥꯜꯂꯦ ꯍꯥꯏꯗꯨꯅ ꯈꯜꯂꯨꯕꯅꯤ ꯑꯗꯨꯒꯗꯤ ꯒꯤꯇꯥꯅ ꯑꯣꯏꯅ ꯀꯅꯥ ꯂꯩꯕꯒꯦ ꯑꯩꯈꯣꯏꯕꯨ ꯑꯃꯨꯛꯇ ꯀꯟꯕꯤꯌꯨ ꯍꯥꯏꯗꯨꯅ ꯂꯥꯎꯔꯛꯄꯁꯤꯗ ꯀꯩꯗꯧꯅꯔꯕꯖꯥꯠꯅꯣ ꯍꯥꯏꯗꯨꯅ ꯃꯌꯥꯝꯁꯨ ꯆꯦꯟꯁꯤꯜꯂꯛꯂꯤ ꯑꯗꯨꯒ ꯊꯣꯡ ꯍꯥꯡꯉꯣ ꯍꯥꯏꯗꯨꯅ ꯂꯥꯎꯔꯛꯂꯤ ꯃꯇꯝ ꯑꯗꯨꯗ ꯒꯤꯇꯥꯅ ꯊꯣꯡꯗꯤ ꯍꯥꯡꯂꯤꯕꯅꯤ ꯍꯥꯏꯔꯛꯄꯗ ꯂꯥꯛꯂꯤꯕꯁꯤꯡ ꯑꯗꯨꯅ ꯀꯗꯥꯏꯗꯒꯤ ꯍꯥꯡꯕꯅꯣꯅꯦ ꯅꯝꯕ ꯆꯠꯇꯦꯅꯦ ꯍꯥꯏꯗꯨꯅ ꯍꯥꯏꯔꯛꯄꯗꯒꯤ ꯒꯤꯇꯥ ꯄ꯭ꯔꯞ ꯆꯦꯟꯊꯣꯔꯛꯇꯨꯅ ꯊꯣꯡ ꯍꯥꯡꯉꯤ ꯃꯁꯤꯗꯒꯤꯗꯤ ꯃꯌꯥꯝ ꯆꯦꯟꯁꯤꯜꯂꯛꯇꯨꯅ ꯀꯩꯗꯧꯔꯦ ꯍꯥꯏꯗꯨꯅ ꯍꯪꯂꯨꯕꯗ ꯒꯤꯇꯥꯅ ꯊꯣꯛꯈ꯭ꯔꯤꯕ ꯄꯨꯝꯅꯃꯛ ꯂꯣꯏꯅꯃꯛ ꯇꯝꯂꯤ ꯃꯁꯤꯒꯤ ꯃꯇꯨꯡ ꯍꯦꯃꯟꯇꯗꯣ ꯏꯁꯤꯡ ꯃꯥꯏꯁꯤꯡ ꯊꯥꯗꯨꯅ ꯂꯥꯛꯅꯕꯗꯒꯤ ꯍꯦꯃꯟꯇ ꯒ꯭ꯌꯥꯟ ꯂꯥꯛꯂꯤ ꯁꯣꯝꯗ ꯅꯥꯀꯜ ꯑꯃꯗꯅ ꯂꯨꯈꯣꯏꯅ ꯂꯩꯀꯥꯏ ꯃꯌꯥꯝ ꯊꯨꯝꯖꯤꯟꯈ꯭ꯔꯦ ꯑꯗꯨ ꯑꯣꯏꯕ ꯇꯥꯔꯒꯗꯤ ꯑꯩꯉꯣꯟꯗ ꯁꯣꯏꯗꯅꯃꯛꯀꯤ ꯐꯔꯛ ꯇꯥꯔꯛꯂꯒꯅꯤ ꯑꯗꯨꯅ ꯑꯩꯒꯤ ꯊꯕꯛꯁꯦ ꯂꯣꯏꯁꯤꯜꯍꯧꯗꯕ ꯌꯥꯗ꯭ꯔꯦ ꯍꯥꯏꯗꯨꯅ ꯄꯔꯞ ꯂꯣꯏꯁꯤꯜꯂꯒ ꯃꯍꯥꯛꯁꯨ ꯏꯃꯨꯡ ꯆꯪꯈ꯭ꯔꯤ ꯃꯁꯤꯒꯤ ꯃꯇꯨꯡ ꯍꯦꯃꯟꯇꯁꯨ ꯋꯥꯈꯜ ꯂꯥꯛꯂꯤ ꯃꯍꯥꯛꯅ ꯋꯥꯈꯜ ꯂꯥꯛꯄꯗ ꯃꯤꯌꯥꯝ ꯑꯃ ꯂꯩꯔꯝꯕ ꯑꯁꯤꯗ ꯍꯦꯃꯟꯇꯅ ꯀꯩꯗꯧꯔꯒꯦ ꯃꯌꯥꯝ ꯑꯩꯒꯤꯁꯤꯗ ꯂꯩꯔꯝꯃꯤꯕꯁꯤꯕꯣ ꯃꯇꯝ ꯑꯗꯨꯗ ꯒꯤꯇꯥꯅ ꯃꯍꯥꯛꯅ ꯇꯨꯁꯟꯈꯤꯕ ꯑꯃꯗꯤ ꯋꯥꯟꯊꯈꯤꯕꯒꯤ ꯃꯇꯥꯡ ꯂꯣꯏꯅꯃꯛ ꯋꯥꯔꯤ ꯂꯤꯔꯤ ꯃꯇꯝ ꯑꯗꯨꯗ ꯍꯦꯃꯟꯇꯅ ꯍꯣꯏꯅꯦ ꯑꯩꯅ ꯐꯃꯨꯡꯗꯒꯤ ꯀꯨꯝꯊꯔꯛꯄꯗ ꯁ꯭ꯋꯥꯏꯁꯤꯗ ꯁꯤꯠ ꯅꯥꯟꯕ ꯀꯩꯅꯣꯝꯃ ꯂꯩꯔꯝꯃꯤ ꯑꯗꯒꯤꯗꯤ ꯑꯩꯒꯤ ꯂꯣꯡꯈꯥꯛ ꯂꯣꯡꯅ ꯇꯨꯔꯒ ꯀꯥꯡꯊꯣꯜꯗ ꯀꯣꯛꯁꯤ ꯌꯩꯁꯤꯜꯂꯒ ꯑꯗꯨꯃꯛ ꯋꯥꯈꯜ ꯇꯥꯈꯤꯗ꯭ꯔꯕ ꯃꯥꯜꯂꯤ ꯑꯗꯣꯝꯅ ꯍꯥꯏꯔꯛꯄꯗ ꯒꯤꯇꯥꯅꯁꯨ ꯀꯔꯤꯅꯣ ꯐꯃꯥꯡꯁꯤꯗꯗꯤ ꯀꯔꯤꯃꯠꯇ ꯑꯅꯥꯟꯕ ꯄꯣꯠꯁꯨ ꯂꯩꯇꯅ ꯑꯁꯨꯝꯅ ꯍꯥꯏꯅꯕꯗꯒꯤ ꯃꯌꯥꯝꯅ ꯅꯈꯣꯏꯒꯤꯁꯦ ꯀꯔꯤꯅꯣꯝꯃ ꯂꯩꯕ ꯃꯥꯜꯂꯤ ꯃꯥꯏꯕ ꯑꯍꯩꯕ ꯑꯃꯇ ꯑꯃꯨꯛꯇꯪ ꯌꯦꯡꯊꯣꯛꯅꯕ ꯇꯧꯀꯣ ꯑꯁꯨꯝꯅ ꯍꯥꯏꯔꯝꯂꯒ ꯃꯌꯥꯝꯁꯨ ꯍꯟꯅꯈ꯭ꯔꯤ ꯃꯌꯥꯝ ꯍꯟꯅꯈ꯭ꯔꯕ ꯃꯇꯨꯡ ꯒꯤꯇꯥꯅ ꯊꯣꯡ ꯂꯣꯟꯁꯤꯜꯂꯤ ꯑꯗꯨꯒ ꯍꯦꯃꯟꯇꯒꯤ ꯃꯅꯥꯛ ꯆꯪꯉꯛꯂꯤ ꯃꯇꯝ ꯑꯗꯨꯗ ꯍꯦꯃꯟꯇꯅ ꯄꯨꯡꯁꯤꯅ ꯀꯌꯥ ꯇꯥꯔꯕꯖꯥꯠꯅꯣ ꯍꯥꯏꯗꯨꯅ ꯄꯨꯡ ꯌꯦꯡꯂꯨꯕꯗ ꯅꯣꯡꯉꯥꯜꯂꯝꯗꯥꯏꯒꯤ ꯄꯨꯡ 3 ꯈꯔ ꯍꯦꯟꯗꯨꯅ ꯂꯩꯔꯝꯂꯤ ꯃꯁꯤꯗꯒꯤꯗꯤ ꯍꯦꯃꯟꯇꯅ ꯇꯧꯔꯤꯕ ꯊꯕꯛ ꯑꯁꯤꯗꯤ ꯉꯥꯏꯍꯥꯛ ꯈꯛꯇꯪ ꯑꯣꯏꯔꯕꯣꯏ ꯅꯤꯡꯉꯨꯔꯦ ꯑꯗꯨꯒ ꯀꯔꯤꯅꯣ ꯅꯣꯡꯉꯥꯜꯗꯧꯒꯤ ꯇꯧꯔꯝꯃꯤꯕꯁꯤꯅ ꯑꯩꯈꯣꯏꯅ ꯆꯥꯛꯆꯥ ꯇꯣꯛꯂꯒ ꯐꯃꯨꯡ ꯆꯪꯈꯤꯕꯗꯨ ꯄꯨꯡ 9 ꯃꯨꯛꯇꯃꯛ ꯇꯥꯕꯗ ꯉꯥꯏꯔꯤꯕꯅꯤ ꯑꯗꯨꯒ ꯀꯝꯗꯧꯅ ꯍꯧꯖꯤꯛꯅ ꯄꯨꯡ 3 ꯇꯥꯔꯝꯂꯤꯕꯅꯣ ꯃꯇꯝ ꯑꯗꯨꯗ ꯒꯤꯇꯥꯅ ꯑꯩꯁꯨ ꯀꯔꯤꯃꯠꯇ ꯈꯪꯍꯧꯗ꯭ꯔꯤ ꯑꯩꯈꯣꯏꯒꯤ ꯏꯃꯨꯡꯗ ꯇꯧꯔꯤꯕꯁꯦ ꯀꯔꯤꯅꯣ ꯑꯩꯁꯨ ꯒ꯭ꯌꯥꯟ ꯇꯥꯗ꯭ꯔꯤ ꯑꯁꯣꯝꯅ ꯍꯥꯏꯅꯔꯤꯉꯩ ꯍꯧꯖꯤꯛꯇꯤ ꯌꯦꯟ ꯈꯣꯡꯕꯒꯤ ꯃꯈꯣꯜ ꯇꯥꯔꯛꯄꯗ ꯍꯦꯃꯟꯇ ꯑꯃꯗꯤ ꯒꯤꯇꯥꯁꯨ ꯅꯦ ꯍꯦꯛ ꯇꯥꯔꯤ ꯅꯣꯡꯉꯥꯜꯂꯒ ꯐꯔꯅꯤ ꯈꯟꯗꯨꯅ ꯑꯁꯨꯝꯅ ꯇꯧꯗꯨꯅ ꯍꯧꯖꯤꯛꯇꯤ ꯃꯇꯝ ꯑꯗꯨ ꯍꯧꯈ꯭ꯔꯕꯗ ꯅꯣꯡꯉꯥꯜꯂꯛꯂꯕꯗ ꯍꯦꯃꯟꯇꯅ ꯃꯍꯥꯛꯀꯤ ꯑꯣꯖꯥ ꯊꯝꯕꯧꯒꯤ ꯃꯅꯥꯛꯇ ꯆꯠꯇꯨꯅ ꯋꯥꯐꯝꯁꯤꯡ ꯑꯁꯦ ꯇꯝꯅꯗꯕ ꯌꯥꯗꯦ ꯈꯟꯗꯨꯅ ꯍꯦꯃꯟꯇ ꯊꯝꯕꯧꯒꯤ ꯈꯣꯡꯒꯨꯜ ꯂꯤꯅꯕꯒꯤꯗꯃꯛꯇ ꯁꯦꯝ ꯁꯥꯔꯛꯂꯤ ꯒꯤꯇꯥꯗ ꯆꯦꯛꯁꯤꯟꯅ ꯂꯩꯔꯝꯅꯕ ꯍꯥꯏꯔꯝꯂꯒ ꯍꯦꯃꯟꯇ ꯊꯝꯕꯧꯒꯤ ꯃꯌꯨꯝꯗ ꯏꯍꯥꯟ ꯍꯥꯟꯅ ꯆꯠꯂꯨꯈꯤꯒꯦ ꯈꯟꯗꯨꯅ ꯊꯝꯕꯧꯒꯤ ꯃꯌꯨꯝꯗ ꯂꯥꯛꯂꯤ ꯃꯇꯝ ꯑꯗꯨꯗ ꯊꯝꯕꯧ ꯏꯊꯥ ꯊꯥꯖꯗꯅ ꯏꯃꯨꯡꯗ ꯂꯩꯔꯝꯈꯤ ꯊꯝꯕꯧ ꯂꯩꯔꯝꯕꯗꯨꯗꯤ ꯍꯦꯃꯟꯇ ꯌꯥꯝꯅ ꯍꯔꯥꯎꯅ ꯑꯣꯖꯥ ꯀꯔꯤꯅꯣꯅꯦ ꯑꯣꯖꯥꯗꯤ ꯏꯃꯥꯟꯅꯕꯒꯤ ꯂꯥꯏꯌꯦꯡꯕ ꯆꯠꯀꯅꯤꯗꯅ ꯍꯥꯏꯕꯤꯈꯤꯕꯗꯥꯏꯅꯦ ꯑꯗꯨꯒ ꯌꯨꯝꯁꯤꯗ ꯏꯍꯤꯡ ꯍꯤꯡꯅ ꯂꯩꯔꯝꯃꯤꯕꯁꯤꯕꯨ ꯃꯇꯝ ꯑꯗꯨꯗ ꯊꯝꯕꯧꯅ ꯑꯩꯒꯤ ꯃꯔꯨꯞꯇꯣ ꯑꯩꯅ ꯈꯔ ꯊꯦꯡꯅ ꯆꯠꯈꯤꯕꯅ ꯀꯔꯤꯅꯣ
मा अइबु ngairamdre मागी मथौ मंगम लोरमलगा आइएसे ngasai ayuk haibadi ngasi ayuk laklibasini ngasai mamingeda lakpani haujik thunglabada ngairi aisu noigi yumda chalukige khanduna losallamlibani nang lakwa yamna phare nang laklibasina karigino aina manga trukni di yumda lakhiroidna hairamada naibo matam madu hemantana oza as yare yare aikhoi khimungdo haudo manga atat pawo athaki चिंगनब लौनब थो हांगतुकलगा दुंगदुंग मु चंगकपो लाइबा ngamdaba yum ama haibado oreine oza ozana amta masibu amta yembidrabadi aduna oza ki amana baduna leiribadu kadai wadno do ai khangdo ke haidana thirugi da thoroklibani oza ki yumna hana amtang yumda changang khigi khanduna ai oza ki yum masida hana lakcharibani asumna hairakpada thambona hoi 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 haujikti imanaba adusu laikhidrabarina ai yum dalakledana लालो आई पुनः चलसी असम हाइदुना हेमंत अमति थंबौ मखोय अनिदो पुन्ना हेमंत गी युम लाकमिनरे मसिगी मतुंग हौजिति हेमंत गी मयुम जौरबदा हेमंतना ओजा यंगबियुतु अइखोयगी युमसि हेक येंबदा मया लाउना काथुकलगा लेरबा हिंचा बाबगुम उगनि मतम मरु थंबौना हाय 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 दिने नंगबो योमसि बुंगो तिमु लाइमुना सौ सारे है मसी अमुक्तंग तानथोकलगा कनागुम मियोय अमना युम मसी थरक्लिबनि मसी पुरमक तानथोकलगा थरक्लिब मियोय अदुदा अमु हन्ना थाद्रबदि यारोयदौरि असुमना वारि सनरि ngai गीता परप थोलक्लि कनागुम खरा मांगोलदा ngarang वारि सनरि बसिबु कना ओरबा जानो हादन थोलक्लिबनि गीता नान थोलकपदा अमायबा थंबौ अमदि हेमंत लेरमबदुदा महाक्ति हरावपदा लोइख्रै मतमदुदा गीताना अमायबा थंबौता थोक्रे पुनमगदो लोइनमक तमली मतम मरुदा थंबौना आई खंग इबुंगो हेमंतना सु लोइनम हाइरे नखोइगी युम मसिदा यंगथिनब लैबा अमायबगा लैरबदी अइंगोंदा हायु अमायबा अमना नखोइगी इबुंग असिबु मांग तांगनबा हारनबा यामना करा थरक्ली असुमना हाइरकपदा हेमंतना होय आई अमायबा लुखोइगा मांग थक्ता साउनबा खनबा खरदि लैख्रे माना सो अइंगोंदा नंग खंगनिदना दना हाइखिबनि माना तरा तोबिङाइ लेति ngarang soi na mabu furuge cheiruge jan chapani adubu ai oina ngauraga halakkhibani asumna hairakpada thambona kari lukhoi haiba hoi oja lukhoi haibadudi yamna haibani mabuk shana phattaba ama haibani fare maga thingnaba oirakadi karibata khalranu hore nungdang waramse lai ama khurumnaba tausi lai adu hek khurumkhibadagidi माना करीमदा तौब ngamroida sumaya ne lai macha masu hadilakpa sidi aingodi karisu lebja nati kana jese horim da waram do lai khorna badum tausi asumna hairo matungda amaiba thambona hemanta gi yum gi akoi bato tinseng lai sing na ba yamna kana honari asumna tawduna matam madu haukhri thamboksu hemanta gi yumda chak chaminare numedang wata wairam gi matam yoksallak labada हेमंता अमदि थंबौ गीता मखोय अहुम चंगदुना लाई खुरुमनबगिदमक्ता सेंबा साबा पुंगलोय लोइख्रि हौजिक्ति लाई खुरुमनबा सेंबा साबा पुंगलोय लोरबनिना नुमिदांग वारम अदुदा थंबौना युम अदुगी अकोयबदा चट्टुना लाइटिन कया खुरम थोरक्लि असमना लाई खुरुमनको मतमदा युम अदुगी मनुंगदा करिनो खंगदब मखोल कया मा तारि फी सेकाइबगी मखोल अमदि कोलिक जिरी लाउ चिंबगी खोंजल amadi imung aduda layai subagi dum lauba kaya masu taribani adubu thambona asum yumadu ya koibada lai soduna asum chatpada gidi tharamba singado tumin loina mo laikri tumin laikro matung thamboksu lai khurambado loraduna tulasibungodu tamna laklaga mahana katliba saidagi koiru mayamdo pulap thamlaga aroiboina lai khuram thokle asumna lai khuram tholo matungda thambona pulam chiram singado macet loina mak sagairi lai warabasu la warabasu hai waragana matub kakthatle asumna tawthuna kakthatpa sagai ba yathatpa pungloi loru matungda mayek sengna la amada yomsalle aduga thambona hemanta da wansinduna ibungo se yangkoksi nakoko thangkalo aduga khayo masina nangi kokta thamu yangkokki mathakta aduga ne
ꯑꯩꯒꯤ ꯏꯇꯨꯡ ꯏꯜꯂꯛꯎ ꯂꯝꯕꯤ ꯂꯝꯈꯥꯡꯗ ꯃꯤꯅ ꯀꯧꯔꯛꯂꯕꯁꯨ ꯈꯨꯝꯕ ꯌꯥꯗꯦ ꯑꯗꯨꯒ ꯅꯪꯒꯤ ꯋꯥꯈꯜ ꯑꯗꯨꯗ ꯅꯪꯅꯀꯣ ꯃꯥꯏꯊꯤꯕꯒꯤ ꯋꯥꯈꯜ ꯈꯟꯕ ꯁꯨꯌꯥ ꯌꯥꯗꯦ ꯑꯩ ꯃꯥꯏ ꯄꯥꯛꯂꯦ ꯍꯥꯏꯗꯨꯅ ꯃꯨꯔꯨ ꯃꯨꯔꯨ ꯁꯣꯟꯒꯗꯕꯅꯤ ꯑꯗꯨꯒ ꯑꯃꯥꯏꯕ ꯂꯨꯈꯣꯏ ꯃꯥꯏꯊꯤꯔꯦ ꯍꯥꯏꯗꯨꯅ ꯅꯆꯤꯟꯗ ꯑꯗꯨꯃꯛ ꯁꯣꯟꯒꯗꯕꯅꯤꯀꯣ ꯐꯔꯦ ꯆꯠꯅꯕ ꯇꯧꯁꯤ ꯑꯗꯨꯒ ꯏꯕꯦꯝꯃ ꯒꯤꯇꯥ ꯑꯩꯈꯣꯏ ꯂꯥꯛꯇ꯭ꯔꯤꯕ ꯐꯥꯎꯕꯗꯤ ꯅꯍꯥꯛ ꯏꯃꯨꯡꯗ ꯆꯪꯕ ꯁꯨꯡꯌꯥ ꯌꯥꯗꯦꯀꯣ ꯏꯃꯨꯡꯗ ꯃꯩꯍꯧ ꯂꯥꯡꯄꯣꯛ ꯊꯣꯛꯀꯦꯔꯥ ꯀꯅꯥꯒꯨꯝꯕ ꯑꯃꯅ ꯀꯧꯔꯛꯄꯕꯨ ꯑꯣꯏꯒꯦꯔꯥ ꯍꯦꯛ ꯊꯣꯛꯅꯤꯡꯕ ꯊꯣꯛꯁꯅꯨ ꯅꯍꯥꯛ ꯏꯃꯨꯡꯗ ꯆꯪꯕ ꯁꯨꯡꯌꯥ ꯌꯥꯗꯦ ꯅꯪꯅ ꯌꯥꯔꯤꯕ ꯃꯈꯩ ꯌꯦꯡꯗꯕꯅꯁꯨ ꯍꯦꯟꯅ ꯐꯩꯀꯣ ꯐꯔꯦ ꯑꯗꯨꯗꯤ ꯏꯕꯨꯡꯉꯣ ꯍꯦꯃꯟꯇ ꯑꯣꯖꯥ ꯆꯠꯅꯕ ꯇꯧꯔꯁꯤ ꯂꯥꯛꯑꯣ ꯍꯣꯏ ꯑꯣꯖꯥ ꯑꯁꯨꯝꯅ ꯍꯥꯏꯅꯔꯗꯨꯅ ꯊꯝꯕꯧ ꯃꯃꯥꯡ ꯊꯥꯗꯨꯅ ꯆꯠꯂꯤ ꯍꯦꯃꯟꯇꯅ ꯌꯥꯡꯀꯣꯛ ꯑꯗꯨꯗ ꯂꯥꯒꯤ ꯃꯌꯣꯝ ꯑꯗꯨ ꯊꯥꯡꯒꯠꯇꯨꯅ ꯃꯀꯣꯛꯇ ꯊꯥꯡꯒꯠꯇꯨꯅ ꯂꯥꯛꯂꯤ ꯑꯁꯨꯝ ꯂꯥꯛꯄꯅ ꯍꯧꯖꯤꯛꯇꯤ ꯊꯝꯕꯧ ꯑꯃꯗꯤ ꯍꯦꯃꯟꯇ ꯃꯈꯣꯏꯒꯤ ꯈꯨꯜꯒꯤ ꯆꯨꯊꯦꯛ ꯑꯣꯏꯔꯤꯕ ꯖꯒꯥ ꯑꯗꯨ ꯌꯧꯁꯤꯜꯂꯛꯂꯤ ꯃꯇꯝꯁꯦ ꯃꯝꯁꯤꯜꯂꯛꯂꯕꯅꯤ ꯃꯁꯤꯗꯒꯤ ꯊꯝꯕꯧꯅ ꯆꯨꯊꯦꯛ ꯑꯗꯨꯗ ꯂꯦꯞꯂꯒ ꯍꯦꯃꯟꯇꯗ ꯌꯥꯡꯀꯣꯛ ꯑꯃꯗꯤ ꯈꯌꯣꯝ ꯑꯗꯣ ꯁꯤꯗ ꯊꯝꯃꯨ ꯍꯥꯏꯗꯨꯅ ꯊꯝꯃꯤ ꯑꯗꯨꯒ ꯊꯝꯕꯧꯅ ꯂꯦꯋꯥ ꯇꯤꯟꯋꯥ ꯈꯔ ꯁꯣꯟꯗꯨꯅ ꯂꯥ ꯑꯗꯣ ꯈꯌꯣꯝ ꯑꯗꯣ ꯍꯥꯡꯇꯣꯛꯂꯤ ꯑꯗꯨꯒ ꯐꯟꯗꯣꯛꯇꯨꯅ ꯊꯝꯂꯒ ꯃꯁꯤꯗꯒꯤꯗꯤ ꯅꯈꯣꯏ ꯑꯃꯨꯛ ꯍꯟꯅ ꯂꯥꯛꯄ ꯌꯥꯔꯣꯏꯀꯣ ꯅꯈꯣꯏꯕꯨ ꯑꯩꯅ ꯁꯤꯗ ꯊꯥꯗꯣꯛꯂꯝꯂꯕꯅꯤ ꯂꯝ ꯍꯦꯟꯗꯨꯅ ꯑꯃꯨꯛ ꯍꯟꯅ ꯍꯦꯃꯟꯇꯒꯤ ꯌꯨꯝꯗ ꯂꯥꯛꯂꯕꯗꯤ ꯅꯈꯣꯏ ꯆꯩꯕꯤ ꯆꯩꯊꯦꯡ ꯐꯪꯕꯇ ꯅꯠꯇꯅ ꯑꯋꯥ ꯑꯅꯥ ꯇꯥꯒꯅꯤꯀꯣ ꯏꯕꯨꯡꯉꯣ ꯍꯦꯃꯟꯇ ꯍꯟꯅ ꯌꯦꯡꯕ ꯌꯥꯗꯦ ꯌꯥꯡꯀꯣꯛꯇ ꯄꯥꯏꯈꯠꯂꯨ ꯀꯣꯛꯇ ꯍꯥꯞꯄꯨ ꯑꯩꯒꯤ ꯏꯇꯨꯡ ꯏꯟꯗꯨꯅ ꯆꯠꯂꯨ ꯑꯁꯨꯝꯅ ꯍꯥꯏꯗꯨꯅ ꯊꯝꯕꯧꯅ ꯃꯥꯡꯗ ꯃꯨꯔꯨꯝ ꯁꯣꯟꯗꯨꯅ ꯆꯠꯂꯤ ꯑꯗꯨꯒ ꯍꯦꯃꯟꯇꯅ ꯇꯨꯡꯗ ꯏꯟꯅꯔꯛꯂꯤ ꯇꯨꯡꯗ ꯀꯔꯤꯒꯨꯝꯕ ꯈꯣꯟꯖꯦꯜ ꯈꯔ ꯒꯨꯗꯨꯡ ꯏꯟꯅꯔꯛꯂꯒ ꯉꯤꯌꯥꯎ ꯍꯥꯏꯗꯨꯅꯁꯨ ꯈꯣꯡꯂꯤ ꯍꯦꯃꯟꯇ ꯃꯁꯥꯗꯣ ꯁ꯭ꯋꯥꯏ ꯂꯥꯎꯏ ꯑꯗꯨꯕꯨ ꯇꯨꯡꯗꯗꯤ ꯍꯟꯅ ꯌꯦꯡꯂꯨꯗ꯭ꯔꯤ ꯁꯣꯝꯗ ꯊꯝꯕꯧꯅꯁꯨ ꯇꯨꯡꯗ ꯍꯟꯅ ꯌꯦꯡꯕ ꯌꯥꯗꯦꯀꯣ ꯏꯕꯨꯡꯉꯣ ꯍꯥꯏꯗꯨꯅ ꯃꯃꯥꯏꯗꯤ ꯂꯩꯊꯣꯛꯇꯕꯤꯗ ꯍꯥꯏꯔꯛꯄꯗꯒꯤ ꯍꯦꯃꯟꯇꯁꯨ ꯑꯣꯖꯥ ꯑꯩ ꯂꯩꯊꯣꯛꯆꯗꯦ ꯑꯣꯖꯥ ꯑꯩ ꯌꯥꯅꯤ ꯑꯣꯖꯥ ꯑꯩ ꯏꯟꯅꯖꯔꯛꯂꯤ ꯑꯁꯨꯝꯅ ꯍꯥꯏꯗꯨꯅ ꯒꯝ ꯑꯁꯨꯃꯛ ꯂꯥꯛꯂꯤ ꯑꯁꯨꯝ ꯂꯥꯛꯄꯅ ꯍꯧꯖꯤꯛꯇꯤ ꯍꯦꯃꯟꯇ ꯃꯌꯨꯝ ꯌꯧꯁꯤꯜꯂꯛꯂꯤ ꯃꯇꯝ ꯑꯗꯨꯗ ꯒꯤꯇꯥꯗꯣ ꯃꯍꯥꯛ ꯃꯁꯥ ꯄꯨꯝꯅꯃꯛ ꯊꯛ ꯅꯤꯛꯇꯨꯅ ꯀꯞꯂꯒ ꯂꯩꯔꯝꯂꯤ ꯒꯤꯇꯥꯅ ꯑꯗꯨꯃꯛ ꯇꯧꯔꯝꯕꯗꯨꯗ ꯍꯦꯃꯟꯇ ꯑꯃꯗꯤ ꯊꯝꯕꯧꯅ ꯀꯔꯤ ꯇꯧꯔꯨꯕꯒꯦ ꯅꯪꯕꯨ ꯍꯥꯏꯗꯨꯅ ꯍꯪꯂꯤ ꯃꯇꯝ ꯑꯗꯨꯗ ꯒꯤꯇꯥꯅ ꯌꯨꯝꯗꯒꯤ ꯀꯅꯥꯅꯣ ꯈꯪꯗꯦ ꯃꯤꯑꯣꯏ ꯈꯔ ꯊꯣꯛꯂꯒ ꯑꯩꯒꯤ ꯁꯌꯦꯡ ꯑꯁꯤꯗ ꯄꯥꯏꯔꯒ ꯑꯩꯒꯤ ꯉꯛꯁꯝ ꯑꯩꯒꯤ ꯁꯤ ꯈ꯭ꯋꯥꯡꯒꯨꯝꯕꯁꯤꯗ ꯀꯟꯅ ꯀꯣꯟꯁꯤꯜꯂꯛꯏ ꯑꯩꯅ ꯀꯩꯅꯣ ꯀꯨꯜꯂꯛꯂꯤꯕꯁꯤꯕꯨ ꯍꯥꯏꯗꯨꯅ ꯌꯦꯡꯊꯔꯨꯕꯗ ꯍꯧꯗꯣꯡꯒꯤ ꯃꯈꯨꯠꯅꯤ ꯑꯗꯨꯒ ꯀꯔꯤꯅꯣ ꯈꯪꯗꯕ ꯄꯠꯂꯤ ꯇꯧꯔꯨꯕ ꯀꯔꯤꯅꯣ ꯃꯨꯁꯤꯟ ꯃꯨꯕ ꯃꯌꯥꯝ ꯑꯃꯁꯨ ꯑꯩꯉꯣꯟꯗ ꯌꯦꯠꯁꯤꯜꯂꯛꯄꯗꯅꯤ ꯑꯩ ꯏꯃꯨꯡꯒꯗꯤ ꯌꯦꯡꯁꯤꯜꯂꯨꯗꯦ ꯀꯤꯃꯟꯈꯤꯕꯅ ꯑꯩ ꯃꯤꯠ ꯎꯏꯁꯤꯜꯂꯒ ꯈꯪꯂꯝꯂꯤꯕꯁꯤꯅꯤ ꯑꯁꯨꯝꯅ ꯍꯥꯏꯔꯛꯄꯗ ꯊꯝꯕꯧꯅ ꯍꯧꯖꯤꯛꯇꯤ ꯃꯗꯣ ꯀꯔꯤ ꯑꯃꯇ ꯇꯧꯔꯛꯂꯔꯣꯏ ꯄꯨꯝꯅꯃꯛ ꯐꯔꯒꯗꯕꯅꯤꯀꯣ ꯏꯕꯨꯡꯉꯣ ꯍꯦꯃꯟꯇ ꯑꯣꯖꯥ ꯑꯗꯨꯗꯤ ꯑꯩꯁꯨ ꯑꯃꯨꯛ ꯆꯠꯅꯅꯕ ꯇꯧꯔꯒꯦ ꯃꯈꯥ ꯇꯥꯅ ꯀꯔꯤꯒꯨꯝꯕ ꯇꯧꯔꯛꯂꯕꯗꯤ ꯑꯩꯉꯣꯟꯗ ꯑꯃꯨꯛ ꯍꯥꯏꯔꯛꯂꯣ ꯉꯁꯤ ꯑꯩꯅ ꯇꯧꯔꯤꯕ ꯑꯁꯤꯅꯗꯤ ꯀꯔꯤ ꯑꯃꯠꯇ ꯇꯧꯔꯛꯇꯅꯕꯒꯤꯗꯃꯛꯇ ꯑꯩꯅ ꯁꯦꯝꯂꯝꯂꯕꯅꯤꯀꯣ ꯑꯗꯨꯗꯤ ꯍꯦꯃꯟꯇ ꯑꯩ ꯑꯃꯨꯛ ꯆꯠꯅꯅꯕ ꯇꯧꯔꯒꯦ ꯑꯁꯤꯗ ꯀꯔꯤꯒꯨꯝꯕ ꯇꯧꯔꯛ ꯇꯥꯔꯒꯗꯤ ꯏꯆꯝ ꯆꯝꯕꯗꯤ ꯇꯧꯔꯛꯂꯔꯣꯏ ꯍꯣꯏ ꯑꯣꯖꯥ ꯑꯁꯨꯝꯅ ꯍꯥꯏꯗꯨꯅ ꯍꯦꯃꯟꯇꯅ ꯊꯝꯕꯧꯗ ꯄꯩꯁꯥ ꯈꯔ ꯗꯈꯤꯅꯥ ꯀꯠꯆꯔꯤ ꯃꯗꯨꯒꯤ ꯃꯇꯨꯡ ꯊꯝꯕꯧꯁꯨ ꯃꯌꯨꯝꯗ ꯑꯗꯨꯃꯛ ꯍꯟꯈ꯭ꯔꯤ ꯁꯣꯝꯗ ꯅꯥꯀꯜ ꯑꯃꯗꯅ ꯂꯨꯈꯣꯏ ꯃꯩ ꯍꯧꯅ ꯁꯥꯎꯈ꯭ꯔꯤ ꯃꯍꯥꯛꯅ ꯍꯦꯃꯟꯇꯒꯤ ꯃꯌꯨꯝꯗ ꯇꯧꯈꯤꯕꯁꯤꯡ ꯑꯗꯣ ꯂꯣꯏꯅꯃꯛ ꯐꯈ꯭ꯔꯦ ꯀꯣꯛꯈ꯭ꯔꯦ ꯍꯥꯏꯕꯁꯤ ꯃꯍꯥꯛꯁꯨ ꯈꯪꯂꯤꯕꯅꯤ ꯃꯁꯤꯗꯒꯤ ꯂꯨꯈꯣꯏꯅ ꯑꯩꯅ ꯑꯗꯨꯛ ꯃꯇꯝ ꯆꯪꯅ ꯑꯩꯅ ꯀꯌꯥꯗ ꯋꯥꯅ ꯃꯈꯣꯏꯒꯤ ꯌꯨꯝ ꯑꯗꯨꯗ ꯊꯥꯖꯤꯟꯈꯤꯕ ꯇꯤꯝꯕꯨ ꯂꯥꯏꯃꯨꯡ ꯄꯨꯝꯅꯃꯛ ꯈꯨꯜꯒꯤ ꯆꯤꯗꯥꯏꯗ ꯂꯩꯊꯣꯛꯇꯨꯅ ꯍꯨꯟꯗꯣꯛꯇꯨꯅ ꯊꯝꯈ꯭ꯔꯕ ꯐꯩ ꯈꯪꯒꯅꯤ ꯍꯟꯇꯛꯃꯨꯛꯇꯤ ꯃꯈꯣꯏꯒꯤ ꯏꯃꯨꯡ ꯑꯁꯤꯗ ꯇꯤꯟꯁꯪ ꯂꯥꯏꯁꯪ ꯍꯥꯏꯔꯤꯕ ꯂꯥꯏ ꯃꯆꯤꯟ ꯃꯅꯥꯎꯗꯨ ꯊꯥꯖꯤꯟꯗꯨꯅ ꯑꯣꯠꯀ ꯅꯩꯒ ꯈꯪꯒꯅꯤꯗꯅ ꯑꯁꯨꯝꯅ ꯍꯥꯏꯔꯒ ꯂꯨꯈꯣꯏ ꯇꯤꯟꯁꯪ ꯂꯥꯏꯁꯪ ꯍꯥꯏꯔꯤꯕ ꯂꯥꯏ ꯑꯁꯤꯕꯨ ꯀꯧꯊꯣꯛꯅꯕꯒꯤꯗꯃꯛ ꯁꯦꯝꯕ ꯁꯥꯕ ꯍꯧꯔꯛꯂꯤ ꯂꯨꯈꯣꯏꯅ ꯁꯦꯝꯕ ꯁꯥꯕ ꯄꯨꯝꯅꯃꯛ ꯂꯣꯏꯔꯗꯨꯅ ꯃꯍꯥꯛꯅ ꯀꯧꯊꯣꯛꯅꯤꯡꯂꯤꯕ ꯇꯤꯟꯁꯪ ꯂꯥꯏꯁꯪ ꯍꯥꯏꯔꯤꯕ ꯂꯥꯏ ꯃꯆꯤꯟ ꯃꯅꯥꯎ ꯑꯅꯤ ꯑꯗꯨꯕꯨ ꯂꯩꯋꯥ ꯃꯟꯇ꯭ꯔ ꯀꯌꯥ ꯁꯣꯟꯗꯨꯅ ꯀꯧꯕ ꯍꯧꯔꯛꯂꯤ ꯃꯇꯧ ꯑꯁꯨꯝꯅ ꯇꯤꯟꯁꯪ ꯂꯥꯏꯁꯪ ꯑꯅꯤꯕꯨ ꯑꯃꯥꯏꯕ ꯂꯨꯈꯣꯏꯅ ꯂꯩꯋꯥ ꯃꯟꯇ꯭ꯔ ꯀꯌꯥ ꯁꯣꯟꯗꯨꯅ ꯀꯧꯊꯣꯛꯂꯕꯗ ꯇꯤꯟꯁꯪ ꯂꯥꯏꯁꯪ ꯑꯅꯤꯗꯣ ꯂꯨꯈꯣꯏꯒꯤ ꯃꯃꯥꯡꯗ ꯂꯦꯞꯂꯔꯤ ꯃꯇꯝ ꯑꯗꯨꯗ ꯂꯨꯈꯣꯏꯅ ꯅꯕꯥꯅꯤ ꯂꯥꯛꯂꯕ꯭ꯔꯥ ꯌꯥꯝꯅ ꯅꯨꯡꯉꯥꯏꯔꯦ ꯑꯩꯅ ꯅꯈꯣꯏꯗ ꯁꯤꯟꯊꯥ ꯑꯃꯇꯪ ꯄꯤꯒꯦ ꯍꯥꯏꯔꯤꯕ ꯁꯤꯟꯊꯥ ꯑꯁꯤ ꯃꯄꯨꯡ ꯐꯥꯅ ꯄꯥꯡꯊꯣꯛꯀꯗꯕꯅꯤ ꯑꯗꯨꯒ ꯁꯤꯟꯊꯥ ꯑꯁꯤ ꯄꯥꯡꯊꯣꯛꯄ ꯃꯇꯝꯗ ꯅꯈꯣꯏꯅ ꯂꯧꯅꯤꯡꯕ ꯅꯈꯣꯏꯒꯤ ꯑꯋꯥꯃꯟ ꯑꯩꯅ ꯂꯣꯏꯅꯃꯛ ꯆꯥꯛꯊꯥꯛ ꯄꯤꯒꯅꯤꯀꯣ ꯃꯐꯝ ꯑꯁꯤꯗꯒꯤ ꯈꯔ ꯆꯠꯂꯒ ꯑꯩꯒ ꯌꯦꯛꯅꯕ ꯑꯣꯏꯔꯤꯕ ꯍꯦꯃꯟꯇ ꯍꯥꯏꯔꯤꯕ ꯅꯤꯄꯥ ꯑꯗꯨꯒꯤ ꯃꯌꯨꯝꯗ ꯆꯠꯇꯨꯅ ꯉꯁꯤꯒꯤ ꯅꯨꯃꯤꯠꯇ ꯃꯍꯥꯛꯄꯨ ꯂꯣꯏꯁꯤꯜꯂꯨꯔꯣ ꯑꯗꯨꯒ ꯀꯔꯤꯒꯨꯝꯕ ꯈꯨꯗꯣꯡ ꯆꯥꯗꯕ ꯑꯣꯏꯔꯒꯅ
mahaki nupi Gita bu loisello marudasu amuk khudong sadragana mahaki macha nupa Hemantagi macha nupa thoi babu nakhoina changdura hatu kadabani adu oirabadi punamak yai pharagani chalo lukhoi gi yathang phanglabada tinsang laisang lai machil mana oni do khudakta swai mangkhre somdana kamdauri Hemanta amadi Gita ngasi di amai ba thambona lai khurum labanina kari amada taruklaroi haiduna yamna wakhal nuwaina leiribani asumna leiringai matam aduta Hemantagi yumgi yana khada kanano khangdaba amana leibak tobagi makholda bum lawba khonjal lam taba horkli khonjal adu tabada Hemanta uirum sarum ado isillamadi mit ado khangpang pangthurai aduga masa ado swai lawkhiduna hois karino hojikidudi asumna khalaga Hemanta mahaki nupi Gita da yengnai matamaduda Gita di tumduna leiramli Gita tumduna leiramba asita Hemanta kharmakai di phari hayeng nong hek nganbaga makhoi gi oja thambogi barakta jatuna wafam masi hairudaba yadre khalladuna Hemanta amuk makha tana tumina leiri asumna leiringai hojik dum tawrambado tumina leikhri khonjal ado phakhrabada Hemanta ni hektai masigi matung phana kuina kari amada tawrakhidre madugi matungda makhoi gi yumgi yena kha aduda haibadi Hemanta hoina tumliba makha thangbagi yena kha aduta uchet wachet khaibagi khonjal tap horoi wachet khairaga wachet adubu tangkhai tana brak lawno phakaibagi khonjal amadi wachet singado paya sinanabagi jagup khaitharapagi khonjal na jingba kaya amatari asumna tarakpasida Hemanta mangna pi kangle karigumba kharadi mapalasida leire haibasta Hemanta na khangle aduga imung asida changlakpa ngamdribani haibasimasu Hemanta na khanglibani masidagi di Hemanta magi kagi thona wato hangdoklaga makha thangwadu da kari tawriba jatno haiduna yengsira haiduna khali adubu mahana adumna khanjaba tarasu yengbadi ngamlamdi karigumbada phattaba pot haibadi tinmul laimu but pret oiramlabadi mahak laikhangna duna sigadra haiduna mahak tasingna kiri masigi matung haujikta uchet wachet khaibagi khonjal taramba singadusu tamna phakre kari amada tawrakhida baduta Hemanta phakraboi ningi masigi matung kari amada tawrakhidri kari amada tawrakta baduta Hemanta phakramali loiramale khaladuna mahak asum leirambadigi uron saron tumtharakli matawa somna Hemanta na hektum kibaga makoi gi yumgi sumangda tinsang laisang machimuna oni do leblari aduga karino khangdi makut masa phandoktuna Hemanta gi yum aduta yamna sawna yengli asumna yengrambadagi di yum ado masa matomta nikpa lengba kaya horakli asumna yum aduna nomlakpa aduta Hemanta mamit khangsing singi jwar hara male haiduna mahaksu satlawna phamungdagi pakthaduna Gita bu kanna hawdukna balaknari matamadu Gita di hoisu haidi maisu haidi tuminna asibagum laithokri tawriba sida Hemanta pakhatladuna masada singnaba amaga loinana Gita gi masado konkhatuna wakhal lakna pijamna kana honari asumna wakhal lakna ba honarabu Gita kari mata wakhal lakmalakta badagidi Hemanta tawpham khangdraduna sakchungdomda prap chensili adugi matungda ising khara kallaga chenthorakli madugi matung Gita gi mamaida chwarang taisan badagidi Gita sordo yamna sangna ik laung thagirei asumna chinchalaga mahana hairi kaino hojiki mangdubu karino matamadu Hemanta na kari mano ha kati kari mangmangge adu kan aina nangi namaida na khachaya tha da hawdokpa pu kari mata tadi adi kedorogi banangbo matamadu Gita na khangdi aise yamna mallaba uri wari na pungyo yum sallaba isangkaraba mathak kuptraba yum amada aise leiran toromi matamadu aibu phagane haiduna miyoi ani changsilai hari miyoi ani se mamai mamito othongna kiba sakta mama haibuduni ahan badadi masakto karimata uramdi piduk khumaga lei aina sum changkhalaga yenglobadadi mamai longkono khalakpada
ꯃꯗꯣ ꯑꯣꯖꯥ ꯃꯥꯏꯕ ꯂꯨꯈꯣꯏꯅꯦꯅ ꯇꯧꯔꯝꯃꯤ ꯑꯁꯨꯝꯅ ꯍꯥꯏꯔꯛꯄꯗ ꯍꯦꯃꯟꯇꯅ ꯃꯥꯒꯤ ꯂꯨꯈꯣꯏ ꯍꯥꯏꯕꯁꯤꯅ ꯑꯩꯈꯣꯏꯒꯤ ꯏꯃꯨꯡ ꯑꯁꯤꯗ ꯑꯁꯨꯛ ꯌꯥꯝꯅ ꯌꯦꯡꯊꯤꯔꯤꯕꯁꯤ ꯀꯔꯤꯒꯤꯅꯣ ꯐꯩ ꯈꯪꯒꯅꯤ ꯍꯌꯦꯡꯒꯤ ꯅꯨꯃꯤꯠꯇ ꯃꯥꯒꯤ ꯃꯌꯨꯝꯗ ꯆꯠꯇꯨꯅ ꯑꯩ 마부 소대는 막 푸르게 한땀 묵디 칸거리 드라마 아숨나 하이락부터 기타나 야디 야디 어자 마이바 탐복도 하이라가 만나수 더운 톡 버켰다 하는 거다버니 아숨나 하이나라도 나 레이링의 뭐거기 용기 통어도 아무 항도 아무 팅전 아들수 야나 마콜 하우나 하우나 밤밤 라오기 콘절라숨 따락리 헤먼타 아마디 기타 캉프레 캉두나 거리노 떨리버시리 아숨나 하이나라가 파몽드기 뻘뻘 꿈타락라가 잽타락이 기노보다디 통어도 거리보다 떨어뜨리 마시데기디 헤먼타 아마이바 탐보기 만학다 쳤두나 하우지 좀 마시 떠오리버시 하이루시라 하이루라 칼리 아두부 matau karamna gita matomta hutuklamlaga mahak satkani adugi sumathakta thong hangdok lubada kari leramgani haiba mahak khangbanati masigi matung hemantara gita da wansilaktuna gita tawriba singse lukhuna torokpa sodna hoiramgani phai khangani hari sinima asopne hemantana hairakpaduta gitana adugi maibado yamna phaiba yamna phattaba maibani fareste nungan mangarasi nehak adumna wari sanraga leiringa ikhang khanghaudana kanagumba miyoi amana sumang lomdagi hemanta hemanta tabro adumna korokpada hemanta amadi gita yingnei matamaruda hemantana masibu tasengnomaki ai kobo lakpu oidra natragana butpet omu oramdrane asopna khalaga hemanta sukum khumdi tuminna ngahak lay masigi matung ngahak leraga amukasu kariyuri moigi imungsibo hemanto haiduna sum korokpaduta hemantana kanano aing nungyaya sita karolibasibo adumna hanglubaduda sumanglomdagi amuta tholo o hemanta amuka tholo asomna korokpadagi hemantana gitada kauribase misumale ay amutang thulaga yengkhige wahai adu tabada gitana ngaiko aisu laki haiduna punna lakmindarakle aduga thongjawada tapna hangduklaga mapalthi jingli yana launa sat hangdukrati khajik minna ubagi changda khajitang maya karap hangduklibani asomna hangduklaga hemantana sumangda kana leibano haiduna tuminna yengloi asomna yengluba matamda kana gumba ma sumangda mamaya duna sangoiromda onthoklaga haibadi yumlom da matung onsellaga leplaga leiribadu hemanta amadi gitana uri madu ubada gitana masidi mibu mandida asomna hairakpada hemantana oramdabusu yai ai hakke kanano karigidamagta ibu kauribano asomna hairubaduda ikhang khanguduna sumangda leiribado twai launa mangkhre asomna mangkhibasida hemanta amadi gita khangprek khangno thongodo kam lonsali aduga pona panselamnaga mukhoyani gam laktuna ka aduda tumin leiri kitadi hojiki du karino haduna mihun thahun chengkhat kiduna mahak masa ado thak nitun leiri bani asuna leiri ngai chaksang aduta glass ama lemai da yamna hauna tari aduga tari basisu keng launa phana kuina lebai aduta thindun leiri bani aduga kering launa gilas aduna tariba jaga aduma kata karigumba amasu amuk tasalakbagi khonjal tari tawriba sida hemanta saksangna batuna amuki yenglokhige haiduna gitabu phamung aduna thanamle matamaruda gitana ai thandale huwang ngamjaroi aisu lakani haiduna punna lakminari hemantana saksang lorokpadadi kari amata leiramdi karisu leiramdaba karisu taramdaba aduda hemanta khangle hemase tasingno ki tamnare amaiba lukhoina soidanamagi karigumba khara toromlagani haibasi mana sukhangle aduma leiringi matamaduda gitado ai kinoma tawre hairakli hemantana kari torobagi haiduna hanglubada gitana mamaya aduna pholangdomda yinglaga mami mana aduna sab jungkhalaga yinglaga leirambaduda hemantana karaidano mana yinglibasibo haiduna yinglui adugu hemantana di kari mata uri masidagi gita yamna kana lauramlaga mahak makhut masada karigumba mana mamai upsilakpagi mawongda torokpadagi
ꯑꯗꯨꯒ ꯃꯈꯨꯠ ꯃꯁꯥꯗꯨꯅ ꯃꯃꯥꯏꯗ ꯎꯞꯁꯜꯂꯛꯂꯤꯕꯗꯨ ꯀꯟꯊꯣꯛꯄꯒꯤ ꯃꯑꯣꯡꯗ ꯐ꯭ꯔꯪ ꯐ꯭ꯔꯪ ꯆꯣꯡꯉꯝꯂꯒ ꯂꯩꯃꯥꯏ ꯑꯗꯨꯗ ꯒ꯭ꯌꯥꯟ ꯃꯥꯡꯈ꯭ꯔꯦ꯫ ꯒꯤꯇꯥꯅ ꯋꯥꯈꯜ ꯃꯥꯡꯈꯤꯕ ꯑꯁꯤꯗ ꯍꯦꯃꯟꯇ ꯇꯧꯐꯝ ꯈꯪꯗ꯭ꯔꯗꯨꯅ ꯒꯤꯇꯥꯕꯨ ꯀꯟꯅ ꯀꯟꯅ ꯀꯧꯔꯤ꯫ ꯃꯁꯤꯗꯒꯤꯗꯤ ꯒꯤꯇꯥꯗꯣ ꯃꯃꯤꯠ ꯇꯞꯅ ꯄꯥꯡꯊꯣꯔꯛꯂꯤ ꯑꯗꯨꯒ ꯍꯦꯃꯟꯇꯗ ꯌꯥꯝꯅ ꯁꯥꯎꯅ ꯌꯦꯡꯂꯤ꯫ ꯃꯗꯨꯗ ꯍꯦꯃꯟꯇꯅ "ꯀꯩꯗꯧꯔꯦ? ꯍꯥ? ꯀꯔꯤꯒꯤꯅꯣ ꯑꯩꯉꯣꯟꯗ ꯑꯗꯨꯛ ꯃꯨꯟꯅ ꯌꯥꯝꯅ ꯁꯥꯎꯅ ꯌꯦꯡꯂꯤꯕꯗꯤ? ꯀꯩꯗꯧꯔꯒꯦ ꯍꯥꯏꯕ ꯅꯪꯕꯣ?" ꯑꯗꯣꯝꯅ ꯍꯥꯏꯔꯨꯕꯗ ꯒꯤꯇꯥꯅ ꯍꯦꯃꯟꯇꯗ ꯃꯨꯟꯅ ꯌꯦꯡꯂꯝꯂꯒ ꯐꯨꯛ ꯍꯧꯒꯠꯂꯤ ꯑꯗꯨꯒ ꯆꯥꯛꯁꯪꯒꯤ ꯖꯒꯥ ꯑꯗꯨꯗ ꯄ꯭ꯔꯞ ꯄ꯭ꯔꯞ ꯆꯪꯁꯤꯟꯈ꯭ꯔꯒ ꯊꯥꯡ ꯁꯣꯔꯤ ꯂꯩꯔꯤꯕꯗꯣ ꯇꯥꯞ ꯄꯥꯏꯈꯠꯂꯤ꯫ ꯑꯗꯣꯝꯅ ꯊꯥꯡ ꯁꯣꯔꯤ ꯑꯃ ꯄꯥꯏꯈꯠꯈꯤꯕꯗꯨꯗ ꯍꯦꯃꯟꯇ ꯆꯦꯟꯁꯤꯜꯂꯛꯇꯨꯅ "ꯀꯩꯗꯧꯔꯒꯦ ꯅꯪ ꯇꯧꯔꯤꯁꯤꯕꯣ? ꯍꯥ? ꯀꯩꯗꯧꯔꯒꯦꯕ ꯅꯪꯕꯣ?" ꯑꯗꯣꯝꯅ ꯍꯥꯏꯔꯨꯕꯗꯨꯗ ꯒꯤꯇꯥꯅ ꯊꯥꯡ ꯁꯣꯔꯤ ꯑꯗꯨꯅ ꯍꯦꯃꯟꯇꯗ ꯊꯤꯟꯒꯦ ꯍꯥꯏꯗꯨꯅ ꯇꯧꯔꯛꯂꯤ꯫ ꯊꯥꯡ ꯁꯣꯔꯤ ꯑꯗꯨꯅ ꯍꯦꯃꯟꯇꯒꯤ ꯃꯕꯨꯛꯇ ꯊꯤꯟꯒꯦ ꯍꯥꯏꯗꯨꯅ ꯍꯦꯛ ꯇꯧꯔꯛꯄꯒ ꯍꯦꯃꯟꯇꯅ ꯒꯤꯇꯥꯒꯤ ꯃꯈꯨꯠ ꯑꯗꯣ ꯇꯥꯞ ꯐꯥꯖꯤꯜꯂꯤ ꯑꯗꯨꯒ ꯌꯥꯝꯅ ꯀꯟꯅ ꯃꯈꯣꯏ ꯑꯅꯤ ꯃꯨꯛꯅꯔꯒ ꯊꯥꯡ ꯑꯗꯣ ꯍꯦꯃꯟꯇꯅ ꯃꯨꯜꯂꯤ꯫ ꯃꯁꯤꯗꯒꯤꯗꯤ ꯒꯤꯇꯥꯗꯣ ꯍꯧꯅ ꯍꯧꯅ ꯅꯣꯛꯈꯠꯂꯛꯂꯤ꯫ ꯒꯤꯇꯥꯅ ꯑꯁꯨꯝꯅ ꯍꯧꯅ ꯍꯧꯅ ꯅꯣꯛꯂꯝꯂꯒ ꯑꯃꯨꯛ ꯄ꯭ꯔꯞ ꯄ꯭ꯔꯞ ꯆꯠꯈ꯭ꯔꯤ꯫ ꯍꯦꯃꯟꯇ ꯀꯔꯤꯅꯣ ꯇꯧꯔꯤꯕꯁꯤꯗꯤ? ꯑꯁꯨꯝꯅ ꯈꯜꯂꯒ ꯒꯤꯇꯥꯒꯤ ꯃꯇꯨꯡꯗ ꯒꯤꯇꯥꯕꯨ ꯀꯧꯔꯗꯨꯅ ꯇꯥꯟꯅꯔꯛꯂꯤ꯫ ꯑꯁꯨꯝꯅ ꯒꯤꯇꯥꯗꯣ ꯄ꯭ꯔꯞ ꯄ꯭ꯔꯞ ꯂꯥꯛꯄꯅ ꯌꯨꯝꯒꯤ ꯊꯣꯡ ꯑꯗꯨꯗ ꯄ꯭ꯔꯞ ꯄ꯭ꯔꯞ ꯆꯠꯈ꯭ꯔꯒ ꯌꯥꯝꯅ ꯀꯟꯅ ꯆꯦꯟꯁꯤꯜꯂꯒ ꯌꯨꯝꯒꯤ ꯊꯣꯡꯖꯥꯎ ꯑꯗꯨꯗ ꯃꯀꯣꯛ ꯑꯗꯨꯅ ꯕꯣꯝ ꯂꯥꯎꯅ ꯊꯣꯝꯖꯤꯜꯂꯤ꯫ ꯑꯁꯨꯝꯅ ꯇꯧꯕ ꯑꯁꯤꯗ ꯍꯦꯃꯟꯇꯅ "ꯁꯤꯕ ꯇꯥꯔꯦ ꯅꯪꯕꯣ, ꯀꯩꯅꯣ ꯅꯪꯅ ꯇꯧꯔꯤꯗꯨꯕꯣ?" ꯍꯥꯏꯗꯨꯅ ꯆꯦꯟꯁꯤꯜꯂꯛꯂꯤ꯫ ꯒꯤꯇꯥꯒꯤ ꯃꯀꯣꯛꯇꯣ ꯏꯅ ꯑꯣꯔꯣ ꯑꯣꯔꯣ ꯊꯣꯛꯇꯨꯅ ꯂꯩꯔꯝꯂꯤ꯫ ꯃꯇꯝ ꯑꯗꯨꯗ ꯒꯤꯇꯥ ꯍꯧꯖꯤꯛꯁꯨ ꯋꯥꯈꯜ ꯇꯥꯔꯤ꯫ ꯐꯨꯛ ꯑꯃꯨꯛ ꯍꯧꯒꯠꯂꯛꯂꯒ ꯊꯣꯡ ꯑꯗꯨꯗ ꯑꯃꯨꯛꯀꯁꯨ ꯌꯩꯁꯤꯟꯒꯦ ꯇꯧꯔꯛꯄꯗꯗꯤ ꯍꯦꯃꯟꯇꯅ ꯅꯝꯁꯤꯟꯗꯨꯅ ꯐꯥꯔꯤ꯫ ꯑꯗꯨꯕꯨ ꯒꯤꯇꯥꯅ "ꯑꯩꯕꯨ ꯊꯥꯗꯣꯛꯑꯣ, ꯑꯩꯕꯨ ꯊꯥꯗꯣꯛꯑꯣ, ꯅꯪꯒꯤ ꯅꯨꯄꯤꯁꯦ ꯑꯩꯅ ꯄꯨꯈ꯭ꯔꯒꯗꯕꯅꯤ." ꯑꯁꯨꯝꯅ ꯍꯥꯏꯔꯛꯄꯗ ꯍꯦꯃꯟꯇꯅ "ꯌꯥꯔꯣꯏ ꯌꯥꯔꯣꯏ, ꯀꯩꯗꯧꯕꯒꯤ ꯅꯪꯅ ꯑꯩꯒꯤ ꯅꯨꯄꯤ ꯑꯁꯤꯕꯨ ꯄꯨꯒꯗꯧꯔꯤꯕꯅꯣ? ꯅꯪꯒꯤ ꯀꯔꯤ ꯅꯇꯤꯛ ꯂꯩꯗꯨꯅ ꯍꯦꯃꯟꯇ ꯑꯩꯒꯤ ꯂꯣꯏꯅꯕꯤꯕꯨ ꯅꯇꯤꯛ ꯂꯩꯗꯨꯅ ꯄꯨꯒꯗꯧꯔꯤꯕꯅꯣ?" ꯑꯁꯨꯝꯅ ꯍꯥꯏꯔꯨꯕꯗ ꯒꯤꯇꯥ ꯍꯧꯅ ꯍꯧꯅ ꯅꯣꯛꯂꯛꯂꯤ꯫ ꯑꯁꯨꯝꯅ ꯂꯩꯔꯤꯉꯩ ꯏꯈꯪ ꯈꯪꯍꯧꯗꯅ ꯍꯦꯃꯟꯇꯒꯤ ꯃꯈ꯭ꯋꯥꯡ ꯑꯗꯨꯗ ꯀꯅꯥꯒꯨꯝꯕ ꯑꯃꯅ ꯀꯣꯟꯕꯒꯨꯝ ꯀꯣꯟꯁꯤꯜꯂꯛꯂꯤ ꯀ꯭ꯔꯛ ꯀ꯭ꯔꯛ ꯂꯥꯛꯅ꯫ ꯑꯁꯨꯝꯅ ꯀꯣꯟꯁꯤꯜꯂꯛꯄꯗ ꯍꯦꯃꯟꯇꯅ ꯀꯔꯤꯅꯣ ꯍꯥꯏꯗꯨꯅ ꯃꯈ꯭ꯋꯥꯡꯗ ꯌꯦꯡꯂꯨꯕꯗꯁꯨ ꯀꯔꯤꯃꯠꯇꯗꯤ ꯎꯗꯦ ꯑꯗꯨꯕꯨ ꯀꯅꯥꯒꯨꯝꯕ ꯑꯃꯅ ꯃꯍꯥꯛꯀꯤ ꯃꯈ꯭ꯋꯥꯡꯗ ꯀꯣꯜꯂꯛꯂꯦ ꯍꯥꯏꯕꯁꯤꯃꯗꯤ ꯃꯍꯥꯛꯁꯨ ꯈꯪꯂꯤ꯫ ꯃꯇꯧ ꯑꯁꯨꯝꯅ ꯃꯍꯥꯛꯀꯤ ꯃꯈ꯭ꯋꯥꯡ ꯑꯗꯨꯗ ꯀꯣꯜꯂꯛꯄꯗꯨꯗ ꯍꯦꯃꯟꯇ ꯃꯈꯨꯠ ꯃꯁꯥ ꯑꯗꯨꯅ ꯃꯈ꯭ꯋꯥꯡ ꯑꯗꯨꯗ ꯐ꯭ꯔꯪ ꯐ꯭ꯔꯪ ꯀꯟꯊꯣꯛꯂꯤ ꯑꯗꯨꯕꯨ ꯎꯄꯥꯏ ꯂꯩꯇꯦ꯫ ꯃꯍꯥꯛꯄꯨ ꯇꯨꯡꯂꯣꯝꯗ ꯈꯪꯆꯤꯡ ꯆꯤꯡꯗꯨꯅ ꯁꯣꯔ ꯁꯣꯔ ꯂꯥꯛꯇꯨꯅ ꯆꯥꯛꯁꯪꯒꯤ ꯃꯥꯏꯀꯩ ꯇꯝꯅ ꯆꯤꯡꯉꯛꯂꯤ꯫ ꯑꯁꯨꯝꯅ ꯆꯤꯡꯂꯛꯂꯕ ꯃꯇꯨꯡꯗ ꯍꯦꯃꯟꯇ ꯆꯥꯛꯁꯪꯒꯤ ꯐꯛꯂꯥꯡ ꯑꯗꯨꯗ ꯂꯥꯛꯇꯨꯅ ꯂꯪꯁꯤꯟꯈꯤꯗꯨꯅ ꯐꯛꯂꯥꯡꯗ ꯐꯨꯖꯤꯜꯂꯒ ꯂꯨꯈꯝꯅ ꯐꯛꯂꯥꯡ ꯑꯗꯨ ꯌꯩꯁꯟꯕꯗꯒꯤꯗꯤ ꯃꯀꯣꯛꯇꯣ ꯍꯝ ꯍꯝ ꯂꯥꯎꯗꯨꯅ ꯆꯤꯛꯂꯤ, ꯉꯥꯎꯁꯨ ꯉꯥꯎꯔꯤ꯫ ꯇꯟꯖꯥ ꯑꯗꯨꯗ ꯒꯤꯇꯥ ꯇꯞꯅ ꯍꯧꯒꯠꯂꯛꯂꯒ ꯃꯃꯥꯡ ꯊꯣꯡ ꯑꯗꯨ ꯍꯥꯡꯂꯒ ꯃꯄꯥꯜ ꯊꯣꯛꯈꯤꯕꯗꯨ ꯍꯦꯃꯟꯇꯅ ꯎꯔꯤ꯫ ꯃꯇꯝ ꯑꯗꯨꯗ ꯒꯤꯇꯥꯗꯣ ꯍꯦꯃꯟꯇꯅ ꯀꯟꯅ ꯀꯟꯅ ꯀꯧꯔꯒ ꯃꯍꯥꯛꯁꯨ ꯃꯈꯣꯡꯗꯣ ꯍꯥꯏꯔꯪ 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 ꯃꯀꯣꯛ ꯉꯥꯎꯕꯒꯤ ꯃꯥꯗꯨꯅ ꯒꯤꯇꯥꯕꯨ ꯀꯧꯔꯒ ꯆꯦꯜꯂꯛꯂꯤ꯫ ꯃꯁꯤꯗꯒꯤꯗꯤ ꯍꯦꯃꯟꯇ ꯌꯨꯝꯒꯤ ꯁꯨꯃꯥꯡ ꯌꯧꯔꯛꯂꯕꯗ "ꯒꯤꯇꯥ ꯒꯤꯇꯥ" ꯍꯥꯏꯗꯨꯅ ꯀꯟꯅ ꯀꯧꯔꯤ ꯑꯗꯨꯒ "ꯀꯅꯥ ꯀꯅꯥ ꯂꯩꯕꯒꯦ? ꯑꯩꯈꯣꯏꯒꯤ ꯏꯃꯨꯡꯁꯦ ꯀꯩꯅꯣꯝꯃ ꯇꯧꯔꯤ, ꯑꯃꯨꯛꯇ ꯃꯇꯦꯡ ꯄꯥꯡꯕꯤꯌꯨ" ꯍꯥꯏꯗꯨꯅꯁꯨ ꯂꯥꯎꯔꯤ꯫ ꯑꯗꯨꯃ ꯇꯧꯔꯛꯄ ꯑꯗꯨꯗ ꯂꯩꯀꯥꯏꯒꯤ ꯌꯨꯝꯊꯪꯅꯕꯁꯤꯡ ꯃꯊꯪ ꯃꯊꯪ ꯆꯦꯟꯊꯣꯔꯛꯇꯨꯅ "ꯀꯩꯗꯧꯔꯦ ꯍꯦꯃꯟꯇ? ꯀꯩꯗꯧꯔꯒꯦ ꯅꯪꯕꯨ?" ꯍꯥꯏꯗꯨꯅ ꯍꯪꯉꯛꯂꯤ꯫ ꯃꯇꯝ ꯑꯗꯨꯗ ꯍꯦꯃꯟꯇꯅ ꯃꯍꯥꯛꯀꯤ ꯅꯨꯄꯤ ꯒꯤꯇꯥꯗꯣ ꯂꯥꯏꯑꯣꯛꯅꯔꯒ ꯊꯣꯛꯈ꯭ꯔꯤ, ꯀꯗꯥꯏ ꯌꯧꯈ꯭ꯔꯕꯅꯣ ꯈꯪꯗ꯭ꯔꯦ, ꯑꯃꯨꯛꯀ ꯊꯤꯕꯤꯌꯨ ꯍꯥꯏꯔꯤ꯫ ꯋꯥꯐꯝ ꯑꯗꯨ ꯇꯥꯕꯗ ꯃꯌꯥꯝꯁꯨ ꯆꯥꯏꯊꯣꯛꯇꯨꯅ ꯊꯤꯈ꯭ꯔꯤ꯫ ꯑꯁꯨꯝꯅ ꯊꯤꯔꯛꯄꯗ ꯒꯤꯇꯥ ꯍꯦꯃꯟꯇꯒꯤ ꯌꯨꯝꯒꯤ ꯍꯤꯡꯈꯣꯜ ꯃꯆꯤ ꯑꯃꯗ ꯂꯣꯠꯇꯨꯅ ꯂꯩꯔꯝꯕꯗꯒꯤ ꯃꯌꯥꯝ ꯆꯪꯗꯨꯅ ꯃꯥꯕꯨ ꯐꯥꯗꯨꯅ ꯌꯨꯝ ꯇꯝꯅ ꯄꯣꯔꯛꯂꯤ꯫ ꯃꯇꯝ ꯑꯗꯨꯗ ꯒꯤꯇꯥꯅ "ꯃꯍꯥꯛꯄꯨ ꯊꯥꯗꯣꯛꯎ, ꯅꯠꯇ꯭ꯔꯕꯗꯤ ꯅꯈꯣꯏ ꯂꯣꯏꯅꯃꯛꯁꯨ ꯉꯁꯤꯒꯤ ꯑꯍꯤꯡ ꯑꯁꯤꯗ ꯂꯣꯏꯅꯃꯛ ꯁꯤꯔꯒꯅꯤ" ꯍꯥꯏꯗꯨꯅ ꯀꯟꯅ ꯀꯟꯅ ꯂꯥꯎꯔꯤ꯫ ꯑꯗꯨꯕꯨ ꯂꯩꯔꯤꯕꯁꯤꯡ ꯑꯗꯨꯅ ꯒꯤꯇꯥꯕꯨ ꯁꯨꯡꯊꯥ ꯊꯥꯗꯣꯛꯂꯝꯗꯦ꯫ ꯒꯤꯇꯥꯒꯤ ꯃꯀꯣꯛ ꯑꯗꯨꯗꯁꯨ ꯏꯅ ꯑꯣꯔꯣ ꯑꯣꯔꯣ ꯊꯣꯛꯈꯤꯕꯒꯤ ꯏ ꯃꯌꯥꯝ ꯑꯃ ꯃꯃꯥꯏ ꯇꯩꯔꯕꯅꯤ꯫ ꯑꯁꯨꯝꯅ ꯇꯧꯔꯛꯄ ꯑꯁꯤꯗ ꯍꯦꯃꯟꯇꯅ "ꯀꯔꯤꯅꯣ ꯅꯪꯅ ꯇꯧꯔꯤꯕꯁꯤꯕꯣ? ꯍꯥ? ꯀꯩꯗꯧꯔꯒꯦꯕ ꯅꯪꯕꯣ?" ꯃꯇꯝ ꯑꯗꯨꯗ ꯂꯩꯔꯤꯕꯁꯤꯡ ꯑꯗꯨꯅ ꯍꯦꯃꯟꯇꯗ "ꯉꯥꯏꯈꯣ ꯉꯥꯏꯈꯣ ꯍꯦꯃꯟꯇ, ꯀꯔꯝꯍꯥꯏꯅ ꯇꯧꯔꯤꯅꯣ ꯅꯕꯥꯅꯤꯒꯤꯁꯤꯕꯣ? ꯈꯠꯅ ꯆꯩꯅꯕꯒ ꯌꯥꯎꯕ꯭ꯔꯣ?" ꯑꯁꯨꯝꯅ ꯍꯥꯏꯔꯛꯄꯗ ꯍꯦꯃꯟꯇꯅ ꯃꯈꯣꯏꯒꯤ ꯏꯃꯨꯡꯗ ꯊꯣꯛꯈ꯭ꯔꯤꯕ ꯄꯨꯝꯅꯃꯛ ꯂꯣꯏꯅꯃꯛ ꯇꯝꯂꯤ꯫ ꯋꯥꯐꯝ ꯄꯨꯝꯅꯃꯛ ꯇꯥꯔꯕꯗ ꯂꯩꯔꯤꯕꯁꯤꯡ ꯑꯗꯨꯅ "ꯅꯈꯣꯏꯒꯤ ꯌꯨꯝ ꯑꯁꯤꯗ ꯑꯁꯨꯝꯅ ꯇꯧꯔꯛꯄꯁꯤ ꯅꯍꯥꯟ ꯃꯈꯩꯗꯤ ꯑꯩꯈꯣꯏ ꯇꯥꯈꯤꯗꯦ, ꯑꯗꯨꯒ ꯍꯟꯗꯛ ꯇꯧꯔꯛꯂꯤꯕ ꯑꯁꯤꯅ ꯀꯝꯗꯧꯔꯤꯕ ꯖꯥꯠꯅꯣ? ꯅꯪꯒ ꯂꯅꯥꯏ ꯅꯨꯡꯉꯥꯏꯅꯗꯕ ꯃꯤꯒ ꯂꯩꯕ꯭ꯔꯣ?" ꯑꯁꯨꯝꯅ ꯍꯥꯏꯔꯛꯄꯗ ꯍꯦꯃꯟꯇꯅ "ꯑꯃꯥꯏꯕ ꯂꯨꯈꯣꯏꯒ ꯑꯩꯒ ꯁꯥꯎꯅꯈꯤꯕ ꯑꯃ ꯂꯩ, ꯃꯔꯝ ꯑꯗꯨꯅ ꯃꯍꯥꯛꯅ ꯑꯩꯉꯣꯟꯗ ꯂꯃꯟ ꯈꯨꯝꯍꯟꯅꯕ ꯍꯣꯠꯅꯔꯛꯄ ꯁꯣꯏꯗꯅꯃꯛꯀꯤ ꯑꯣꯏꯔꯝꯒꯅꯤ" ꯍꯥꯏꯔꯤ꯫ ꯋꯥꯐꯝ ꯑꯗꯨ ꯇꯥꯕꯗ ꯃꯌꯥꯝꯅ
ꯑꯃꯥꯏꯕ ꯂꯨꯈꯣꯏ ꯍꯥꯏꯔꯤꯕ ꯑꯗꯨꯗꯤ ꯌꯥꯝꯅ ꯊꯣꯏꯗꯣꯛ ꯍꯦꯟꯗꯣꯛꯅ ꯍꯩꯁꯤꯡꯗꯕ ꯃꯥꯏꯕꯅꯤ ꯃꯥꯒ ꯀꯔꯤꯒꯤꯗꯃꯛꯇ ꯃꯔꯩ ꯌꯦꯠꯅꯔꯤꯕꯅꯣ ꯃꯍꯥꯛꯇꯤ ꯌꯥꯝꯅ ꯁꯥꯊꯤꯕ ꯑꯃꯥꯏꯕ ꯑꯃꯅꯤ ꯑꯗꯨꯒꯤꯁꯨ ꯃꯊꯛꯇ ꯃꯍꯥꯛꯅ ꯉꯁꯤ ꯐꯥꯎꯕꯗ ꯐꯠꯇꯕ ꯊꯕꯛ ꯇꯧꯈꯤꯕꯁꯨ ꯂꯩꯇ꯭ꯔꯤꯕꯅꯤ ꯃꯇꯧ ꯀꯔꯝꯅ ꯃꯍꯥꯛꯅ ꯅꯉꯣꯟꯗ ꯑꯁꯤꯒꯨꯝꯂꯕ ꯊꯕꯛ ꯑꯁꯦ ꯇꯧꯔꯛꯂꯤꯕꯅꯣ ꯑꯗꯨꯝꯅ ꯍꯥꯏꯔꯨꯕꯗꯨꯗ ꯍꯦꯃꯟꯇꯅ ꯋꯥꯔꯤ ꯑꯗꯨ ꯂꯤꯕ ꯍꯧꯔꯛꯏ ꯉꯁꯤꯗꯒꯤꯅ ꯊꯥ ꯈꯔꯒꯤ ꯃꯃꯥꯡꯗ ꯂꯨꯈꯣꯏ ꯑꯃꯗꯤ ꯍꯦꯃꯟꯇ ꯂꯥꯡꯐꯩ ꯆꯠꯂꯤꯕꯅꯤ ꯍꯥꯏꯗꯨꯅ ꯃꯤꯑꯣꯏ ꯀꯌꯥ ꯑꯃꯒ ꯂꯣꯏꯅꯅ ꯂꯥꯡꯐꯩ ꯆꯠꯃꯤꯟꯅꯈꯤ ꯃꯇꯝ ꯑꯗꯨꯗ ꯁꯣꯝꯗ ꯑꯃꯥꯏꯕ ꯂꯨꯈꯣꯏꯗꯤ ꯃꯍꯥꯛꯀꯤ ꯌꯨꯝꯗ ꯊꯅꯝꯕ ꯂꯥꯏꯁꯤꯡ ꯑꯗꯣ ꯄꯨꯗꯨꯅ ꯂꯥꯛꯂꯤꯕꯅꯤ ꯃꯔꯝꯗꯤ ꯌꯨꯝꯒꯤ ꯃꯤꯑꯣꯏꯁꯤꯡꯅ ꯃꯗꯨꯒꯤ ꯆꯥꯛꯊꯥꯛ ꯇꯧꯕꯤꯅꯕ ꯂꯩꯇꯦ ꯃꯔꯝ ꯑꯗꯨꯅ ꯂꯨꯈꯣꯏꯅ ꯍꯥꯏꯔꯤꯕ ꯃꯍꯥꯛꯀꯤ ꯌꯨꯝꯗ ꯊꯅꯝꯕ ꯂꯥꯏꯁꯤꯡ ꯑꯗꯣ ꯈꯣꯝꯗꯨꯅ ꯄꯨꯗꯨꯅ ꯂꯥꯛꯂꯤꯕꯅꯤ ꯃꯔꯝ ꯑꯗꯨꯅ ꯑꯃꯥꯏꯕ ꯂꯨꯈꯣꯏꯅ ꯅꯨꯡꯇꯤ ꯅꯨꯃꯤꯠ ꯈꯨꯗꯤꯡꯒꯤ ꯃꯍꯥꯛꯀꯤ ꯂꯥꯏꯁꯤꯡ ꯑꯗꯨꯕꯨ ꯆꯥꯛꯊꯥꯛ ꯇꯝꯂꯤꯕꯅꯤ ꯍꯥꯏꯔꯤꯕ ꯊꯕꯛ ꯑꯁꯦ ꯀꯅꯥ ꯑꯃꯠꯇꯅ ꯈꯪꯈꯤꯗꯦ ꯅꯣꯡꯃꯒꯤ ꯅꯨꯃꯤꯠꯅꯤ ꯍꯦꯃꯟꯇ ꯃꯍꯥꯛꯁꯨ ꯉꯟꯇꯥ ꯇꯨꯝꯅꯅꯕ ꯁꯦꯝ ꯁꯥꯔꯤꯉꯩ ꯑꯃꯥꯏꯕ ꯂꯨꯈꯣꯏꯁꯨ ꯃꯄꯥꯟꯗ ꯄꯔꯞ ꯊꯣꯛꯈꯤ ꯅꯨꯃꯤꯠꯇꯣ ꯅꯣꯡꯊꯤ ꯅꯣꯡꯃꯪꯉꯤ ꯑꯩꯈꯣꯏ ꯂꯣꯏꯅꯃꯛ ꯈꯔ ꯈꯔ ꯉꯟꯅ ꯇꯨꯝꯅꯔꯁꯤ ꯍꯥꯏꯗꯨꯅ ꯑꯩꯈꯣꯏ ꯇꯨꯝꯅꯕ ꯅꯨꯃꯤꯠꯅꯤ ꯅꯨꯃꯤꯠꯇꯣ ꯌꯥꯝꯅꯁꯨ ꯏꯪꯗꯕ ꯌꯥꯝꯅꯁꯨ ꯁꯥꯗꯕ ꯅꯨꯡꯁꯤꯠ ꯌꯥꯝꯅ ꯐꯕ ꯅꯨꯃꯤꯠꯅꯤ ꯃꯇꯝ ꯑꯗꯨꯗ ꯑꯩꯁꯦ ꯃꯄꯥꯟ ꯊꯣꯛꯅꯤꯡꯂꯛꯄꯗꯒꯤ ꯇꯨꯝꯂꯝꯗꯥꯏꯒꯤ ꯑꯃꯨꯛꯇꯪ ꯃꯄꯥꯟ ꯊꯣꯛꯂꯝꯒꯦ ꯈꯜꯂꯗꯨꯅ ꯃꯄꯥꯟꯗ ꯄꯔꯞ ꯊꯣꯛꯂꯛꯄꯗ ꯑꯃꯥꯏꯕ ꯂꯨꯈꯣꯏꯅ ꯂꯥꯏ ꯁꯥꯟꯅꯔꯒ ꯂꯩꯔꯤꯕꯗꯣ ꯑꯩꯅ ꯎꯈꯤ ꯂꯥꯏꯔꯣꯟ ꯇꯤꯜꯂꯣꯟ ꯁꯣꯟꯗꯅ ꯃꯍꯥꯛꯅ ꯐꯝꯅ ꯖꯒꯣꯏꯒ ꯁꯥꯔꯗꯅ ꯀꯔꯤꯅꯣꯃ ꯇꯧꯔꯒ ꯂꯩꯔꯝꯕ ꯑꯗꯨꯗ ꯑꯩꯅꯁꯨ ꯈꯪꯂꯤ ꯑꯃꯥꯏꯕ ꯂꯨꯈꯣꯏꯁꯦ ꯂꯥꯏ ꯁꯥꯟꯅꯩ ꯍꯥꯏꯕꯁꯤ ꯃꯁꯤꯒꯤ ꯃꯇꯨꯡ ꯑꯩ ꯀꯔꯤꯁꯨ ꯍꯥꯏꯔꯝꯗꯅ ꯑꯃꯥꯏꯕ ꯂꯨꯈꯣꯏꯗ ꯉꯥꯏꯍꯥꯛ ꯌꯦꯡꯂꯝꯂꯒ ꯑꯩꯈꯣꯏ ꯃꯌꯥꯝꯅ ꯇꯨꯝꯃꯨꯅꯕ ꯂꯩꯔꯤꯕ ꯃꯐꯝ ꯑꯗꯨꯗ ꯆꯪꯁꯤꯟꯗꯨꯅ ꯑꯗꯨꯃꯛ ꯇꯨꯝꯂꯤ ꯃꯇꯝ ꯑꯗꯨꯗ ꯑꯃꯥꯏꯕ ꯂꯨꯈꯣꯏꯁꯨ ꯃꯥꯅ ꯇꯧꯔꯤꯕ ꯊꯕꯛ ꯑꯗꯣ ꯀꯅꯥꯒꯨꯝꯕ ꯑꯃꯅ ꯌꯦꯡꯈ꯭ꯔꯦ ꯎꯈ꯭ꯔꯦ ꯍꯥꯏꯕꯁꯤ ꯃꯍꯥꯛ ꯃꯁꯥꯃꯛꯁꯨ ꯈꯪꯖꯈꯤ ꯑꯗꯨꯕꯨ ꯃꯍꯥꯛꯀꯤ ꯇꯧꯔꯤꯕ ꯂꯥꯏ ꯁꯥꯟꯅꯕꯒꯤ ꯊꯕꯛ ꯑꯗꯨꯗꯤ ꯈꯨꯗꯛ ꯑꯗꯨꯗ ꯂꯦꯞꯂꯨꯕ ꯌꯥꯗꯕꯅꯤꯅ ꯃꯈꯥ ꯇꯥꯅ ꯑꯗꯨꯃꯛ ꯁꯥꯟꯅꯈꯤ ꯑꯁꯣꯝꯅ ꯃꯍꯥꯛꯅ ꯂꯥꯏ ꯇꯤꯟ ꯀꯧꯊꯣꯛꯇꯨꯅ ꯂꯥꯏꯒꯤ ꯆꯥꯛꯊꯥꯛ ꯄꯤꯔꯕ ꯂꯥꯏ ꯁꯥꯟꯅꯕ ꯂꯣꯏꯔꯕ ꯃꯇꯨꯡꯗ ꯏꯃꯨꯡꯗ ꯑꯃꯨꯛ ꯆꯪꯂꯛꯂꯤ ꯃꯇꯝ ꯑꯗꯨꯗ ꯂꯨꯈꯣꯏꯅ ꯀꯅꯥ ꯇꯨꯝꯗ꯭ꯔꯤꯕꯅꯣ ꯍꯥꯏꯗꯨꯅ ꯑꯁꯨꯝ ꯌꯦꯡꯂꯛꯄꯗ ꯃꯍꯥꯛꯅ ꯍꯦꯃꯟꯇꯕꯨ ꯎꯈꯤ ꯃꯇꯝ ꯑꯗꯨꯗ ꯂꯨꯈꯣꯏ ꯆꯪꯁꯤꯜꯂꯛꯇꯨꯅ ꯍꯦꯃꯟꯇꯒꯤ ꯃꯅꯪꯒꯟꯗ ꯄꯣꯞ ꯐꯨꯗꯨꯅ ꯍꯩ ꯍꯦꯃꯟꯇ ꯍꯩ ꯅꯪꯕꯨ ꯇꯥꯕ꯭ꯔꯣ ꯃꯇꯝ ꯑꯗꯨꯗ ꯍꯦꯃꯟꯇꯅ ꯍꯥꯎ ꯀꯔꯤ ꯍꯥꯏꯒꯦ ꯗꯥꯗꯥ ꯑꯁꯣꯝꯅ ꯇꯨꯝꯂꯨꯕ ꯁꯥꯔꯒ ꯍꯪꯂꯛꯄꯗꯨꯗ ꯂꯨꯈꯣꯏꯅ ꯌꯥꯔꯦ ꯀꯩꯁꯨ ꯅꯠꯇꯦ ꯅꯪꯅ ꯃꯨꯔꯨꯝ ꯁꯣꯟꯕꯗꯨꯗꯅꯦ ꯑꯩꯅ ꯅꯪꯁꯤ ꯀꯩꯗꯧꯔꯕꯅꯣ ꯍꯥꯏꯗꯨꯅ ꯍꯧꯗꯣꯔꯛꯄꯅꯤ ꯇꯨꯝꯃꯣ ꯑꯁꯣꯝꯅ ꯍꯥꯏꯔꯒ ꯇꯨꯝꯍꯟꯈ꯭ꯔꯤ ꯃꯁꯤꯒꯤ ꯃꯇꯨꯡ ꯅꯨꯃꯤꯠ ꯈꯔꯅꯤ ꯂꯩꯔꯒ ꯅꯣꯡꯃ ꯍꯦꯃꯟꯇ ꯍꯣꯏꯅ ꯊꯕꯛ ꯁꯨꯕꯒꯤ ꯂꯩꯃꯤꯟꯅꯔꯤꯕ ꯃꯤꯑꯣꯏꯁꯤꯡ ꯑꯗꯨꯒꯤ ꯃꯔꯛꯇ ꯃꯤꯑꯣꯏ ꯑꯃ ꯅꯨꯃꯤꯗꯥꯡ ꯑꯃ ꯀꯔꯤꯅꯣꯃ ꯎꯔꯨꯔꯦ ꯍꯥꯏꯗꯨꯅ ꯃꯍꯥꯛ ꯂꯥꯏꯈꯪꯅꯗꯨꯅ ꯌꯥꯝꯅ ꯀꯟꯅ ꯉꯥꯎꯔꯤ ꯐꯩꯔꯤ ꯇꯧꯔꯛꯈꯤ ꯃꯁꯤꯗꯒꯤꯗꯤ ꯃꯈꯣꯏ ꯃꯌꯥꯝ ꯌꯥꯝꯅ ꯄꯥꯈꯠꯂꯗꯨꯅ ꯃꯤꯑꯣꯏ ꯑꯗꯨꯕꯨ ꯒ꯭ꯌꯥꯟ ꯇꯥꯛꯅꯕ ꯌꯥꯝꯅ ꯀꯟꯅ ꯍꯣꯠꯅꯈꯤ ꯑꯁꯣꯝꯅ ꯍꯣꯠꯅꯕ ꯑꯗꯨꯗ ꯂꯨꯈꯣꯏꯁꯨ ꯃꯥꯏꯕ ꯑꯣꯏꯕꯅꯤꯅ ꯃꯥꯅ ꯂꯩꯇꯥꯏꯅꯗꯨꯅ ꯃꯤꯑꯣꯏ ꯑꯗꯣ ꯇꯥꯏꯅꯕꯗꯒꯤ ꯃꯤꯑꯣꯏ ꯑꯗꯣ ꯒ꯭ꯌꯥꯟ ꯇꯥꯔꯛꯈꯤ ꯃꯇꯝꯗꯣ ꯃꯍꯥꯛꯅ ꯒ꯭ꯌꯥꯟ ꯇꯥꯔꯛꯄꯁꯤ ꯑꯍꯤꯡꯒꯤ ꯄꯨꯡ ꯑꯃ ꯈꯔ ꯍꯦꯜꯂꯤ 2 ꯇꯥꯔꯛꯂꯕꯅꯤ ꯑꯍꯤꯡꯒꯤ ꯄꯨꯡ 12 ꯑꯗꯨꯋꯥꯏꯗꯒꯤ ꯂꯥꯏꯀꯠꯅꯔꯛꯄꯗꯨꯅ 1:30 ꯑꯗꯨꯋꯥꯏꯗ ꯒ꯭ꯌꯥꯟ ꯇꯥꯔꯛꯂꯤꯕꯅꯤ ꯃꯁꯤꯗꯒꯤꯗꯤ ꯑꯩꯈꯣꯏꯅ ꯀꯔꯤ ꯇꯧꯔꯤꯕꯅꯣ ꯀꯝꯗꯧꯔꯤꯕꯅꯣ ꯍꯥꯏꯗꯨꯅ ꯍꯪꯂꯨꯕꯗ ꯃꯤꯑꯣꯏ ꯑꯗꯨꯅ ꯑꯍꯤꯡ ꯃꯄꯥꯟ ꯊꯣꯛꯀꯦ ꯍꯥꯏꯗꯨꯅ ꯃꯄꯥꯟ ꯊꯣꯛꯅꯤꯡꯂꯛꯄꯗꯒꯤ ꯃꯄꯥꯟꯂꯣꯝꯗ ꯄꯔꯞ ꯊꯣꯛꯂꯛꯄꯗ ꯀꯅꯥꯒꯨꯝꯕ ꯃꯤꯑꯣꯏ ꯑꯃꯅ ꯐꯝꯂꯒ ꯃꯅꯝ ꯁꯨꯠ ꯅꯝꯕꯒꯤ ꯃꯑꯣꯡꯗ ꯄꯥꯛꯊ ꯆꯠꯂꯒ ꯂꯩꯔꯝꯃꯤ ꯑꯗꯨꯝꯅ ꯆꯠꯂꯒ ꯂꯩꯔꯝꯕ ꯑꯗꯨꯗ ꯀꯔꯤꯅꯣꯅꯦ ꯅꯪꯅ ꯇꯧꯔꯤꯕꯗꯨꯕꯣ ꯍꯥꯏꯗꯨꯅ ꯍꯪꯂꯨꯕꯗꯒꯤꯗꯤ ꯄꯥꯛꯊ ꯆꯠꯂꯒ ꯂꯩꯔꯝꯂꯤꯕ ꯑꯗꯣ ꯃꯃꯥꯏ ꯁꯠ ꯂꯩꯊꯣꯔꯛꯏ ꯑꯁꯨꯝꯅ ꯁꯠ ꯂꯩꯊꯣꯔꯛꯂꯒ ꯃꯥꯒꯤ ꯃꯃꯥꯡꯃꯛꯇꯗ ꯋꯥꯡꯇ꯭ꯔꯤꯛ ꯋꯥꯡꯅ ꯆꯞ ꯆꯨꯡꯅ ꯂꯦꯞꯈꯠꯂꯛꯂꯒ ꯃꯉꯛ ꯑꯗꯨꯅ ꯃꯃꯤꯠ ꯑꯗꯨꯅ ꯏꯉꯧ ꯉꯧꯔꯒ ꯃꯔꯨ ꯏꯀꯣꯛꯀꯣꯒ ꯃꯌꯥꯡ ꯏꯀꯪ ꯀꯪꯂꯒ ꯌꯦꯡꯊꯔꯛꯄ ꯑꯗꯨꯗꯗꯤ ꯈꯪꯄ꯭ꯔꯦꯛ ꯈꯪꯗꯨꯅ ꯆꯦꯟꯁꯤꯜꯂꯛꯂꯒ ꯃꯍꯥꯛ ꯀꯩꯅꯣꯝꯃ ꯇꯧꯈꯤꯕꯅꯤ ꯍꯥꯏꯗꯨꯅ ꯋꯥꯔꯤ ꯄꯨꯝꯅꯃꯛ ꯂꯤꯔꯛꯈꯤ ꯋꯥꯐꯝ ꯑꯗꯨ ꯇꯥꯕꯗ ꯍꯦꯃꯟꯇ ꯑꯃꯥꯏꯕ ꯂꯨꯈꯣꯏꯗ ꯌꯦꯡꯉꯤ ꯃꯇꯝ ꯑꯗꯨꯗ ꯑꯃꯥꯏꯕ ꯂꯨꯈꯣꯏꯅꯁꯨ ꯍꯦꯃꯟꯇꯅ ꯃꯉꯣꯟꯗ ꯌꯦꯡꯉꯤ ꯍꯥꯏꯕꯁꯦ ꯈꯪꯈ꯭ꯔꯦ ꯃꯔꯝ ꯑꯁꯤꯅ ꯂꯨꯈꯣꯏꯅꯁꯨ ꯉꯍꯥꯟ ꯃꯍꯥꯛꯅ ꯂꯥꯏ ꯁꯥꯟꯅꯔꯤꯉꯩꯗ ꯎꯈꯤꯕꯗꯨ ꯍꯦꯃꯟꯇ ꯁꯣꯏꯗꯅ ꯑꯣꯏꯔꯝꯂꯒꯅꯤ ꯍꯥꯏꯕꯁꯤ ꯃꯍꯥꯛꯅꯁꯨ ꯆꯤꯡꯅꯔꯕꯗꯒꯤ ꯍꯥꯟꯅꯒ ꯆꯤꯡꯅ ꯂꯩꯕꯒ ꯑꯃꯨꯛ ꯍꯦꯟꯅ ꯆꯤꯡꯅꯕꯗꯣ ꯑꯣꯏꯈ꯭ꯔꯦ ꯍꯧꯖꯤꯛꯇꯤ ꯃꯤꯑꯣꯏ ꯑꯗꯨꯁꯨ ꯉꯥꯎꯔꯤ ꯐꯩꯔꯤ ꯇꯧꯔꯝꯕ ꯅꯥꯔꯝꯕꯗꯣ ꯄꯨꯝꯅꯃꯛ ꯐꯈ꯭ꯔꯕꯅꯤꯅ ꯅꯪꯅꯅꯦ
ama mathengda adugumba potu nangna wakhana sagalaga ubadagi tawba orini haiduna mahak podumak tumanki numit nini humni adumna haukraba matungda amukasu makoiga thabak suminnaba miyoi amasu ngawna phajana nab hawraklei matam maduda hemantana amaba lukhoigi manaka changchilaktuna ojana tawiribasibu karino ikoi mayamsibu punna hatoklake haribro adumna hairakpada lukhoina karino hemanta nahara haribadubo aidi kedobagi nokhoi mayamu harkadoribano matam aduda hemantana ojana natro ngahan langphai yasda lai sana khibido natini lai sana ba haibudi yumda kaida leira kanda sana bagi wani langphai lalaga duma lai sana rabadi lamlai nai khoi edu wona bata bani ni adum na hairak pada lariyo mayam su loina mak tari bani mayam singa duna amai ba lokhoi da kayo ne hari busibo oja si ai khoi ni thi yamna phaba amadi yamna nuksiba ahal lamare na khalaga leiri bani adu kathi lai sanaraga ikoi mayam si ngawhallaga natini kaibu kan dorige adum na hairak lukhoina yeibu gon natati nukhoina khangdaba ma lei hauchik nukhoida tinjet layetliba sing asidi mafam masada leiba timu phataba laibu phataba singi masibudi aina sumsoi soiduna loina mo leitai nabigi masidi aina tobam tanati aina khangdini noibo adum na hairak pada hemantana karigi khangdaba nangna mafam masta lalaga lai sana sanbadagi thabak singa se tholoklibani nangdi yam phataba mini asom na rakpada mayamna su hemantana haribado chummi haiduna lukhoibu ngangba chaiba phuba hawrakle matam maduda lukhoina luna khaliba sibu karinomi aina amata tawdemi haiduna manadi yamna kana haijari masidagidi mayam changduna phubada lukhoigi mahaki khaw manungda lai sanabada sijin nagataba polam cheram mayam ama chawraga leiramlei maruda natana mahakna hemantagi mamanaba makhoiga thabak suminnaba miyoi kharagi maming chena amada iraga yawraga leiramki miyoi singadugi marakta hauji ngawna phajana naramkhiba miyoi amadi mamang thakta maru kokpa mi ama ukhi haiduna ahinga laikhang nakhiba miyoi makhoi anigi maming su yawraga leiramki matamaruda leriba singaduna nagna maming asida loina maming isalibasi chena asida maming isalibasi asiguma thabugasi tawba yaraba natra nangdi yam phataba mini haiduna mayam changa lukhoibu khubakna khurama thabadi hendokuna makhongna kawduna phuri masidagiti lukhoi yamna sauna hemantadi yengli aduga nang khangani habigi mawongda lukhoina phare adu oiba taragadi aisu yumda hanjakrage haiduna yumda mahag hanki matawa samna hemantana lariba singada wari punamak loinamak dirakli madugi matungda hemantana thabak loraduna mayumda halaklaba matungda lukhoi yamna sauna hemantagi mayumda thabak singa se tawba horokhibani madugi matungdi hemantana su khanglaktuna lukhoigi manaka chatuna thabak asi nanga tawba natra haiduna saikhi adubu phanna yamna chairabasu lukhoina aduma khatara tawrakhibani wafam singa se lekai miyamna su khanglabada adu oiba taragadi lukhoigi manaka chatuna mahakpu waraktaba yararoi aduna haujimak lukhoigi manaka chatnaba tawsi hairi matam maruda hemantana nati adugi matam natri hauji oja amaiba thambubu kaurudaba yaroi mahak kauraba matungda aigi nupigi tawa wakhal alaba matungda amaiba lukhoibu warak watem bahaibaduna kona mutamna khanasi asomna hairakpadagi hemantana haribasina hena faragani haiduna mayamado amaiba thambau kaubo oina chatnaki matau asumna mayam mokoi khara amaiba thambaugi mayumda lakle thambaugi mayum joroklabada mayam sing aduna amaiba thambaubu kauri matam maduda amaiba thambausu taraduna mapalda tapna thorakli matam maduda makoi miyoi khara leirambaduda thambauna ai kara none kari tawrigi ne khoina numidanga thingba sida lakliba sibo adum na hairakpada lakliba miyoi sing aduna oja aikoi ki lekai ki hemantadu ma ki nupi ki tadu kainoma tawraga lehore aduga tarokliba sing asi amaba lukhoina tarokpa soidana oiramgani ojana su kaiguma nungaitaba leirabadi kawba lawadana hairam male yaragadi amukta hoi aisu karigumba jingnaba khara leiribani fare
asumna hairaga thambau mafiboron chat luiseli aduga chatlanaba sem sari masigi matung makhoi mayam ga punna thambau ga loinana hemanta gi mayumda lakli makhoi mayam aduna hemanta gi mayum jorokpada hemanta gi yumado punglang langlami matamaruta lairibasing haibadi thambau ga loinana laklibasing aduna kari tawba yorobaki ngasaitati kesu to hodaba daine haiduna hairakpada hara leiramliba miyuising aduna gitado kainoma tawkhri mayadagi isu yamno woi aduga churon paronsu paronda lole haiduna tamli wafam adu tabada amaiba thambona ngaikho nakhoi amuta langkhidu ko kadai danone ibi ma gitana lei hari butuwa adumna hanglakpada hemantana yamna nungaitana oza ka manungda ikhoi mayamna thorina punsilaga thamlibani adumna hairakpada amaiba thambona fare aikhoi amani changaga kaino habado amutang yengsi aibu hemanta lai khormanaba potlam cheram kharasu langnaba tawsi thabukse araibu urodori asam na hairam laga hojikti amaiba thambau yongna mukhoi singado parap gitan lei hariba karuda sangkli matamaruda amaiba thambau ubada gita murum kaino khara solaga matin pangsita sitli matamaduda thambauna hai nangna tawribado ai loinama khangbajani adumna toroklabadi hingoiko asumna hairingai gitana yamna hawna noklaga karisu laitaba amaiba nang gumbanasu aingonda adu yamna kihalakliba asumna hairaga hawna nokli matamaduda thambauna ibungo khoi ibungo hemanto oza magi si tinsang laisang hariba layodu oknare aduna athuba matamda lai khurum hauda batarabati soidanamaki awafamda nanglagani aduna iko yamathuna tinsang laisang hariba layodo khurum thohurasi nongan banaga han khrabati nakhoigi gitanjali se sungsoi soidanamaki taibong haksang thadoktuna asi lamdam pangkhibadi soiraroi maramaduna mahana asuma lairingai taibong haksang thadoktringai asida yamna thuna aikoina mahaki laison tinson tawduna lai khurunaba tahausi adumna hairakpada hemantana oza upai ama natraga upai ama tawduna yama thuna mahaku yengbiuduba yadabani asomna hainaringai gitagi yungi mi singsu yausannarakle makhoi gi yumthangnaba singna paw mathang pinakhiba jatni gitana uramliba muung adu ubada gitagi mama mapadi pakapana loikhre masigi matung haujikti gitagi mapa aduna su amaiba thambauda kari polam changadabano haiduna hangi matamaruda thambauna changadaba polam charam punamak hairi aduga nakhoi laihan tawningbra haiduna hangi matamaruda gitagi mapa bungna masanupi soklabanina yamna saungna laihan tawgudabani isanupi asida tariba asiga chap manana mongotu tahangadabani ma usa waba pigadabani adumna hairakpada mayamna su pigadabani haiduna yamna kanna sainarakli masigi matung haujikti amaiba thambona su diliba miya maduna su yarabanina fare aduiba taragati ai laihan tawduna nakhoigi imung asida tarokliba phattaba thabak thajalakliba phattaba thabak tarokliba miyoi adubu awaba pirageko asumna hairaduna amaiba thambona yelhing tharanaba yen amubi amadi yerum angangba poroknabagi damakta hairi asumna thabak puna maksinba langba pungloi loirabada numidangi pung ani khara henjalakle somdana kamdauri gita tawla sari do yenguni karisu kanaroi dabada haiduna mahakti matin pangchita sili masidagi amaiba thambona taw nangna natin pangchita sili badu kayam koina sitpa ngambagi yenge asumna mahana lai khurunabagi damakta sem sari bu singado mahakna yamna kana surabra hagni jengle aduga mahakna hai ama lokalaklaga hai aduda lang amuba koyet yesali asumna yesalaga lewa khara susoli adumna tawrokpa aduta somda gitadi karinoma tawba hawrakle mahakna amaiba thambauda munna yengduna nanga tawribado ai loinama khangbajani he maiba haiduna mamit khana yengba hawrakle matamaduda amaiba thambauna sitkodana sitkhoi bana tindo amaiba ikhoi da duk yamna usit thoi da taragati kari project phangani haibasina hana khangjadaba su sari e khangu
asumna hairaga mahakna gitagi makok aduda lewa khara solaga maana hauji kwe yasinduna pulluna semliba hai punsallaba amubalang kinsalliba ado gitagi marai bak aduda thammi adumna thammaga giri talakpa adudadi gitadi leiba ngamraduna kanna lauri matam maduda gitana hai adalok tho natrabadi amaibana hak soidana maki siragani haiduna kanna lauri adubu somda amaiba thambodi karisuna chongdana hai ado giri asum taklambadagi hai ado hut leiba horaklei matawa sumna hai aduda mahangna hut leirakpa aduda somda gitadi mit managado nongthakta ngorong okatuna yengkhalaklei aduga mayadagi sui uba horaklei aduma torokpaduta somda hemanta amadi gitagi yumgi ahlaman singdudi pakatpana loirabani karino torokliba gitagi thawai manglagara haiduna maduda amaiba thambona karimata kirunuko mana toribase tafam thokpani aina thokpa leitainage ko asumna hairaga mayamadubu kidanabagidamukti yamna kana hairi asumna leidingai maduda asomdana kamdori lukhoisu khangle mahana tawriba thabaga sa yoi khana khangkhre aduna sungsoi soidana makki laihan troklagani haibasi mahana su khangkhre maramaduna kari toba yabaga haibodo mahana yamna kana yengakli asomna koithi thiraklabada amaiba lukhoina phare aina thajin khiba tinsang lai anisi kauthuk ta yararoi makhoi ani he kauthuk tiba phawbadi ai kya waba sa koklaroi asumna hairaga tinsang lai machin mana wani dubu kauthuroknabagi damakta yamna kana sem sarakli matawa somna tinsang lai adubu kauthuknaba honaringai maduda somta kamdori amaiba thambona makok aduda haibadi gitagi makokta namlaga hai amada amubulangna kwe kwasallaga namlaga thamkhibana kari amata lembo otpa ngamkhidri tinsang lai machin mana ani do thokpa ngamkhidri somda lukhoina tinsang machin mana ani bu kaungnaba chapna kana honarakli adubu kari amata upai leramdri masidagidi lukhoi khumangna pi kangkhalakli kari thoklagaba lekai mangda ayase sodanmaki chorwadana tuklaragani haiduna masigi matung somda lukhoi iki punamak thadoktuna mathwai hingdanabagi damakta thambauki manakta haibadi hemantagi manakta laktuna leramliba punamakta lale haijaruragi aduna taba tarabadi sodanmaki awa phamda taragani mahaki punsi mangragani haibase mahak masamakna khangjari asomna khangjalaro matungdagidi lukhoi phuogatuna mahana tawriba thabagatu punamak huntoklamlaga hemantagi mayum tamna lakli mahak su khanglabani hemantagi mayumda laigi tingi oiba thorom khara pangthoktuna leiri miyam tille haibase adubu madu khanglabasu chattaba yadabana thawai kadanabagi damakta mahak lakli mahana asumna mahaki laisana phamjaga arudagi haugatuna mafam arudagi hemantagi mayum jahunaba chatpagi lambida makhoigi yumgi sumangado hek lanthorakpa konthong joromdai aduda lukhoido makok jamna kanna ngaurakli makok ngawda natana makok to yamna kanna chiglakhi adumna tawrakpa aduda somda lukhoi su khangjari haujikti pot tharakpa haukhre haibasi adubu mahak warasu wana hemantagi mayum jahunaba chalogdabadi yadi khaladunna mahak ngamdrabasu ngamdana makok ado phi amana yamna kana yesallaga lewa khara masada sontharaga mikup kharagi oina thuna yangna mahak hemantagi mayum jongnaba chelakli asomna hairang chelakpana haujikti lambi suma thongbaram khangdri yamna wana lakpa haibado oiri somdana amaiba thambaudo yel ado yeling thabada natana yerum angangbado mahangna lewa kaya sonduna pop thugaiduna haujikti laimai aduta sitna na waiti thuliba adugi mathakta yerum madu thugairaga tapna thammi yerum singado tapna thamlo matungta mahana yeling thari bijelado phaduna mangak ado lenduna marudagi tarakpa I singaduna yerum adugi mathakta tahali aduga nangna haurok pham maduda hallabani nahak lai hallabani nahaki punsi loirabani haiduna lewa kaya sonduna yerum adu iyado joro haithari adunma torokpadagidi somda lukhoyado mamitta churi pari pangudu uba horakli mamitta musin muba karinodi khangdaba mayam amana matum paibado mahang urakli
ꯑꯗꯨꯃ ꯇꯧꯔꯛꯄꯗ ꯂꯨꯈꯣꯏ ꯃꯁꯥꯁꯨ ꯈꯪꯖꯔꯤ ꯉꯁꯤ ꯃꯍꯥꯛꯀꯤ ꯑꯔꯣꯏꯕ ꯅꯨꯃꯤꯠ ꯑꯣꯏꯔꯒꯅꯤ ꯍꯥꯏꯕꯁꯦ ꯃꯍꯥꯛ ꯃꯁꯥꯃꯛ ꯈꯪꯖꯔꯤ ꯃꯁꯤꯒꯤ ꯃꯇꯨꯡ इखंग खंगौदना लुखोई वखलदा करिगुम लाक्ले मदुदी महाना हौजिक तौरिबा लाई खुरुंबगी थबक असि थुगाइदबा यादी मसी हेक थुगाइ हौदबा तारगदी माक सोदनमकी सिरगनी हाइबसे खंगजरी मरम अदुना करी करम तौरगा लाई खुरमलिबदो थुगाइ सिगे हाइदुना वखल खनबा हौरकले मसिदगिदी महाकना खुदक अदुदा लेवा कया सोंदुना नोंथक अदुता उफुल ज्वाइ ज्वाइ साइखली अदुन तौबदगिदी इखंग खंगौदना अतिया पुंबा अमुबो नोंग मपै मपैना पुंकुप कुपसलकली अदुगा खाप लाउबा ngंग कया तौबा हौरकले अदुम तौरकपा सिदा थंबौना नोकलगा मागिसु माना ngamjaba थाकता अखोना तौरिबा थबक असि तौदनबा थौरम मसी कायनबा थिंगनबा होनरकली तौसनो अमाबा थंबौ करानो हाइबदो ngasigi numitta khanghalagi मीगी मांगनबा तौबा मसा हाना मांगी हाइबदो ngasiदी खंगहलगी असुमना हाइरगा महागना हौजिक ई मयाम अमा थादरिबा येरुम अदुदा थांग सोरी अमना गोरो गोरो लाउनो ओखाइरे ई अदुमा तोरकपदा सोमदा लुकोई महाना तोरमलिबा लेवा सोनबगी थबगदो खंगलेप लेपतुना महाकी मथबाक मबुक पुनमक पाइसिंदुना महाक यामना कन्ना लाउदुना लेमाइदा थरो थरो ओंदुना खांगले मसिगी मतुंग सोमदना कमदौरी लुकोई खांगजलगा माना सोनखिबा लेवा अदुना हौजिकती कुदक अदुदा यामना ngakpa amag lonina nong jam jam haitharaklei sahi kaya nong tarudraba mangsanduna paisinduna leuraba isingi isaugumna kudak aduda joro joro haitharaktuna pukri khongban punamak amadi sumang thelom punamak kudak ising sauduna khuru khuru hetamak jawi isingdo leiwa mantragi mahaise onthongnati kanbajani asomna ising charok labanina lai khurumba dusu tasengnamakki toktaba yadabana toklei मतौ असुमना लाई खुरंबगी थबक अदु तोकलबरिना लुखोइसु मोंगोद तोरंबा येकपा थिनबा लेंबा सेगाइबा चिंखाइबा वोखाइबना तोरंबा मयाम मदो लोइनमक फखरबरिना माहकसु सोरक अदुदा नोंगमरक अदुदा फमलगा लैरी मसिदगिदी नोंग तारकलबरिना मयामसु मागी मागी मयुमदा प्रप्रभ हनरकली मतम मरद लुखोइ लंबीगी मपाल अमदा अंगावबुगुम ममाइ नोनथरका फमलगा नोंगमरक अदुदा लेरंबदुदा मयामना लुखोइदी सिदा लेरेने हाइदुना मयाम चंखिलक्तुना लुखोइदो फारनबा चंगसि चेनसिनदरई मतमरद लुखोइ फटलाउंगा लेथोरकलगा हाइस मयाम सिंगसिना हेमंतगी मथक तौरिबसी अने तौरिबनी हाइबसी मयामना खंख्रमाले असमना हाइरगा महावना फुअगतुना सेनबा होनबदा महाक चेन मंगमद्रे मसादो चोक्था मनखिबा वामनखिबना उपसिन उपसिन तुरी मयामना थुना याना चेनसिलक्तुना लुखोइबु नमदुना फारी असमना फारा मतुंगदा लुखोइदो हेमंतगी मयुमदा नोंगमरक अदुदा पुदुना लाक्लै हौजिक हेमंतगी मयुमदा आमाइबा थंबौसु लैरिबनी मतौ असुमना हेमंतगी मयुमदा लुखोइबु पुदुना लाक्लबा मतुंगदा मयामसिंग अदुना हेमंतबु कौरी मतम मरुदा हेमंतसु मपालना थोरकलै मियोइ कया अमसु मांगोंदा लैबे याव इमुंगदा लैबे याव लैनरमलिबनी हौजिक हौजिक गीतागी मसादा संगलिबा लुखोना थारखिबा तिनसंग लाइसंग लाई मचिन मनाव अनिदो थोक्ट्रिबनिना हौजिकती लाई खुरुमबसु लोइद्रिबनिना गीता करिमता वखल ताबा नत्रि आसमना तौदुना हौजिकती हेमंतगी मयुमदा लुखोइ पुरकले लुखोइ उबदा हेमंता साउनिंखिदुना चेनसलकलगा लुखोइबु नमसिंदुना इसिंग मरकदुदा फुनरकली मतमरद मयामना खामतोकलगा ngaiko ngaiko nangna halabadi nang soidarmaki jailda lagakani wafamda taragani सिबद मतिक चारब महाकसे पुलिस हारो मतमदा मदुगी खुदम चांगदम माना लाइसनरक तौबी हाइबसिदी कोतदि हारुबि याब नतिरो अदुना अखोइगे अमाइबोना महाकी मथवाय असि लौजनी अदुना करी करम तौसिगे हाइबदो अखोइना फारगा पुरकलिबनी लंबी द ngawrga लेरमदगी अखोइना पुरकलिबनी असुमना हाइरकपदा लुखोइना हेमंतदा यामना वाना इपुंगो हेमंता अयमा लानख्रे अइना नंगबु यामना लाना खलुरे नंगना मरम मोरगा ऐसे इकाई फिरुक खुमले हाइदुना खलुरे न आइबोंता ngakpiyu ngasi na hangna tawriba thabak ase yamna phataba thabakni amaiba amagi bunsi manghan ba haibase nakoi su khalu aina tawkhiba afaba thabak singdo nakoi su amuktadi ningsango ayama lan khre haiduna mayam sing aduda amati hemanta da haijarakli matam maduda thambongna su leriba mayam sing amati hemanta da onsinduna
ꯂꯨꯈꯣꯏꯅ ꯍꯥꯏꯔꯤꯕꯁꯤ ꯑꯃꯔꯣꯝꯗꯗꯤ ꯆꯨꯝꯃꯤ ꯂꯨꯈꯣꯏ ꯂꯩꯀꯥꯏ ꯑꯁꯤꯒꯤꯗꯃꯛꯇ ꯃꯍꯥꯛꯁꯨ ꯇꯧꯕ ꯌꯥꯕ ꯊꯕꯛ ꯀꯌꯥ ꯑꯃ ꯇꯧꯔꯝꯂꯕꯅꯤ ꯃꯤꯑꯣꯏ ꯀꯌꯥꯒꯤ ꯄꯨꯟꯁꯤꯕꯨꯁꯨ ꯃꯍꯥꯛꯅ ꯀꯜꯂꯝꯂꯕꯅꯤ ꯑꯗꯨꯒ ꯑꯃꯔꯣꯝꯗ ꯃꯥꯏꯕꯅ ꯂꯥꯏ ꯁꯥꯟꯅꯔꯤꯉꯩꯗ ꯌꯦꯡꯕꯁꯤ ꯐꯠꯇꯦ ꯇꯧꯍꯩꯗꯦ ꯑꯗꯨꯒꯤꯁꯨ ꯃꯊꯛꯇ ꯍꯦꯃꯟꯇꯅ ꯃꯍꯥꯛꯀꯤ ꯂꯥꯡꯐꯩꯒꯤ ꯈꯣꯡꯆꯠꯇ ꯂꯥꯏ ꯇꯤꯟꯅ ꯃꯌꯥꯝ ꯑꯃ ꯑꯣꯛꯅꯕꯒꯤ ꯊꯧꯔꯝ ꯑꯗꯨꯗ ꯂꯨꯈꯣꯏꯅ ꯇꯧꯍꯜꯂꯤꯕꯅꯤ ꯍꯥꯏꯗꯨꯅ ꯂꯥꯟꯅ ꯈꯟꯈꯤꯕ ꯑꯗꯨꯅ ꯃꯔꯝ ꯑꯣꯏꯔꯒ ꯂꯨꯈꯣꯏꯁꯨ ꯁꯥꯎꯅꯤꯡꯕ ꯑꯃ ꯂꯩꯕꯗꯒꯤ ꯑꯆꯨꯝ ꯑꯔꯥꯟ ꯊꯤꯗꯅ ꯃꯉꯣꯟꯗ ꯍꯦꯛꯇꯃꯛ ꯇꯥꯏꯅꯩ ꯍꯥꯏꯕꯒꯤ ꯃꯣꯂꯣꯝꯗ ꯃꯥꯅꯁꯨ ꯇꯧꯍꯩꯗ꯭ꯔꯕ ꯊꯕꯛ ꯀꯌꯥ ꯏꯃꯨꯡ ꯑꯁꯤꯗ ꯇꯧꯔꯛꯈ꯭ꯔꯦ ꯑꯗꯨꯅ ꯍꯧꯖꯤꯛ ꯌꯨꯝ ꯑꯁꯤꯗ ꯂꯩꯔꯤꯕ ꯇꯤꯟꯁꯪ ꯂꯥꯏꯁꯪ ꯍꯥꯏꯔꯤꯕ ꯂꯥꯏ ꯑꯁꯤꯗꯤ ꯅꯨꯃꯤꯠ ꯅꯤꯅꯤ ꯐꯥꯅ ꯂꯩꯕ ꯌꯥꯕꯖꯥꯠ ꯅꯠꯇꯦ ꯇꯤꯟꯁꯪ ꯂꯥꯏꯁꯪ ꯑꯅꯤꯅ ꯂꯩꯈ꯭ꯔꯕ ꯏꯃꯨꯡ ꯑꯗꯨꯗꯤ ꯅꯨꯃꯤꯠ ꯅꯤꯅꯤ ꯍꯨꯝꯅꯤꯒꯤ ꯃꯅꯨꯡꯗ ꯃꯊꯪ ꯁꯤꯔꯛꯇꯨꯅ ꯑꯋꯥꯐꯝꯗ ꯇꯥꯒꯗꯧꯔꯤꯕꯅꯤ ꯃꯔꯝ ꯑꯗꯨꯅ ꯇꯤꯟꯁꯪ ꯂꯥꯏꯁꯪ ꯂꯥꯏ ꯑꯅꯤ ꯑꯁꯤꯕꯨ ꯅꯍꯥꯛꯅ ꯌꯥꯝꯅ ꯊꯨꯅ ꯂꯧꯊꯣꯛꯂꯒ ꯃꯥꯒꯤ ꯍꯧꯅꯕꯤ ꯃꯇꯨꯡꯏꯟꯅ ꯃꯊꯧ ꯃꯉꯝ ꯄꯥꯡꯊꯣꯛꯀꯗꯕꯅꯤ ꯃꯗꯨ ꯉꯝꯗꯕ ꯊꯣꯛꯂꯕꯗꯤ ꯅꯍꯥꯛ ꯅꯪꯒꯤ ꯅꯊ꯭ꯋꯥꯏ ꯑꯣꯏꯅ ꯇꯤꯟꯁꯪ ꯂꯥꯏꯁꯪꯗ ꯄꯤꯈꯤꯕ ꯇꯥꯕꯅꯤ ꯑꯗꯨꯝꯅ ꯍꯥꯏꯔꯛꯄꯗ ꯂꯨꯈꯣꯏꯅ ꯑꯃꯥꯏꯕ ꯊꯝꯕꯧꯗ ꯑꯣꯖꯥ ꯑꯩ ꯌꯥꯝꯅ ꯀꯟꯅ ꯇꯤꯟꯁꯪ ꯂꯥꯏꯁꯪ ꯃꯆꯤꯟ ꯃꯅꯥꯎꯕꯨ ꯁꯠꯅꯅꯕ ꯌꯥꯝꯅ ꯀꯟꯅ ꯍꯣꯠꯅꯖꯕꯅꯤ ꯑꯗꯨꯕꯨ ꯑꯣꯖꯥꯅ ꯄꯨꯜꯂꯒ ꯊꯝꯈꯤꯕꯗꯨꯗ ꯎꯄꯥꯏ ꯑꯃꯠꯇ ꯂꯩꯈꯤꯗ꯭ꯔꯦ ꯑꯁꯨꯝꯅ ꯍꯥꯏꯔꯛꯄꯗ ꯊꯝꯕꯧꯅ ꯍꯧꯖꯤꯛꯇꯤ ꯅꯁꯥꯃꯛ ꯂꯥꯛꯇꯨꯅ ꯂꯥꯜꯂꯦ ꯍꯥꯏꯖꯔꯕꯅꯤꯅ ꯍꯧꯖꯤꯛꯇꯤ ꯅꯍꯥꯛꯄꯨ ꯃꯌꯥꯝꯗ ꯉꯥꯛꯄꯤꯌꯣ ꯍꯥꯏꯗꯨꯅ ꯑꯩꯅ ꯍꯥꯏꯖꯒꯦ ꯃꯌꯥꯝꯅ ꯌꯥꯕꯤꯔꯕꯗꯤ ꯐꯩ ꯌꯥꯕꯤꯗ꯭ꯔꯕꯗꯤ ꯑꯩꯗꯤ ꯎꯄꯥꯏ ꯂꯩꯇꯦꯀꯣ ꯑꯁꯨꯝꯅ ꯍꯥꯏꯔꯛꯄꯗꯒꯤ ꯃꯌꯥꯝꯁꯤꯡ ꯑꯗꯨꯅ ꯑꯣꯟꯁꯤꯜꯂꯛꯇꯨꯅ ꯍꯦꯃꯟꯇꯗ ꯍꯦꯃꯟꯇ ꯅꯪꯒꯤꯅ ꯀꯔꯤ ꯃꯣꯠ ꯐꯣꯡꯗꯣꯛꯅꯤꯡꯕ ꯍꯥꯏꯗꯨꯅ ꯍꯪꯉꯤ ꯃꯇꯝ ꯑꯗꯨꯗ ꯍꯦꯃꯟꯇꯅ ꯃꯌꯥꯝꯅ ꯂꯦꯞꯄ ꯋꯥꯔꯦꯞꯇꯣ ꯑꯩꯒꯤꯁꯨ ꯑꯄꯥꯝꯕꯅꯤ ꯇꯧꯕꯇꯕꯨ ꯃꯥꯅ ꯑꯩꯈꯣꯏꯒꯤ ꯏꯃꯨꯡ ꯑꯁꯦ ꯀꯥꯡꯀꯣꯡ ꯆꯥꯏꯍꯟꯕꯗ ꯅꯠꯇꯅ ꯅꯨꯄꯤ ꯑꯉꯥꯡꯁꯤꯡꯕꯨ ꯀꯤꯍꯟ ꯈꯪꯍꯜꯂꯤ ꯃꯁꯤꯅ ꯍꯌꯦꯡ ꯇꯨꯡ ꯀꯣꯏꯅ ꯑꯗꯨꯃꯛ ꯑꯀꯤ ꯑꯈꯪ ꯅꯪꯕ ꯏꯃꯨꯡ ꯑꯃ ꯍꯥꯏꯕꯗꯣ ꯑꯗꯨꯃꯛ ꯑꯣꯏꯗꯨꯅ ꯂꯩꯍꯧꯔꯒꯗꯕꯅꯤ ꯑꯁꯨꯝꯅ ꯍꯥꯏꯔꯛꯄꯗ ꯃꯌꯥꯝꯁꯤꯡ ꯑꯗꯣ ꯃꯨꯟꯅ ꯋꯥꯈꯜ ꯈꯟꯅꯔꯕ ꯃꯇꯨꯡꯗ ꯐꯔꯦ ꯑꯗꯨ ꯑꯣꯏꯕ ꯇꯥꯔꯒꯅ ꯂꯨꯈꯣꯏꯅ ꯍꯦꯃꯟꯇꯒꯤ ꯃꯌꯨꯝꯗ ꯇꯧꯈ꯭ꯔꯤꯕ ꯊꯕꯛ ꯑꯁꯤꯒꯤ ꯃꯍꯩ ꯑꯣꯏꯅ ꯂꯨꯈꯣꯏꯅ ꯍꯦꯃꯟꯇꯒꯤ ꯌꯨꯝ ꯑꯁꯤꯗ ꯃꯍꯥꯛꯅ ꯌꯥꯝꯂꯕ ꯄꯩꯁꯥꯁꯤꯡ ꯄꯤꯕ ꯑꯗꯨꯒ ꯌꯨꯝ ꯑꯁꯤꯒꯤ ꯃꯥꯡ ꯇꯥꯛꯈ꯭ꯔꯕꯁꯤꯡ ꯑꯁꯤꯕꯨꯁꯨ ꯃꯍꯥꯛꯅ ꯂꯣꯏꯅꯃꯛ ꯁꯤꯡꯕ ꯑꯗꯨꯒꯤꯁꯨ ꯃꯊꯛꯇ ꯃꯈꯣꯏꯒꯤ ꯌꯨꯝ ꯑꯁꯤꯗ ꯅꯍꯥꯛꯅ ꯂꯥꯏ ꯇꯤꯟ ꯊꯥꯖꯤꯟꯗꯨꯅ ꯐꯠꯇꯕ ꯇꯧꯔꯝꯂꯕꯅꯤ나 ꯂꯥꯏꯁꯤꯡ ꯑꯁꯤꯕꯨ ꯅꯍꯥꯛꯅ ꯂꯣꯏꯅꯃꯛ ꯑꯃꯨꯛ ꯁꯦꯡꯗꯣꯛꯄꯤꯕ ꯑꯁꯨꯝꯅ ꯇꯧꯔꯤꯕ ꯊꯕꯛ ꯑꯁꯤꯗ ꯅꯍꯥꯛꯅ ꯅꯁꯥꯅ ꯌꯥꯖꯗꯨꯅ ꯃꯈꯣꯏꯒꯤ ꯏꯃꯨꯡꯗ ꯃꯥꯡꯍꯜꯂꯤꯕ ꯄꯩꯁꯥꯁꯤꯡ ꯑꯃꯗꯤ ꯌꯨꯝ ꯑꯁꯤ ꯊꯥꯖꯤꯜꯂꯛꯂꯤꯕ ꯂꯥꯏꯁꯤꯡ ꯃꯄꯨꯡ ꯐꯥꯅ ꯂꯧꯊꯣꯛꯂꯕꯗꯤ ꯅꯍꯥꯛꯀꯤ ꯅꯔꯥꯟ ꯑꯁꯦ ꯉꯥꯛꯄꯤꯔꯒꯦ ꯑꯗꯨꯝꯅ ꯍꯥꯏꯔꯛꯄꯗ ꯂꯨꯈꯣꯏꯅ ꯌꯨꯝ ꯑꯁꯤꯒꯤ ꯑꯇꯤ ꯑꯀꯥꯏ ꯀꯔꯤꯁꯨ ꯌꯥꯎꯔꯝꯂꯣꯏ ꯑꯗꯨꯒ ꯌꯨꯝ ꯑꯁꯤꯗ ꯊꯥꯖꯤꯟꯈꯤꯕ ꯂꯥꯏ ꯃꯈꯩꯗꯤ ꯑꯣꯖꯥ ꯑꯃꯥꯏꯕ ꯊꯝꯕꯧꯅ ꯂꯝꯂꯣꯡ ꯃꯔꯤ ꯐꯥꯡꯕꯗ ꯊꯩꯗꯣꯛꯈ꯭ꯔꯕꯅꯤ ꯑꯗꯨꯅ ꯀꯔꯤ ꯑꯃꯠꯇ ꯇꯧꯔꯛꯂꯔꯣꯏ ꯑꯗꯨꯅ ꯑꯩ ꯂꯨꯄꯥ ꯀꯌꯥ ꯄꯤꯖꯧ ꯍꯥꯏꯕꯅꯣ ꯍꯥꯏꯗꯨꯅ ꯍꯪꯂꯛꯄꯗ ꯍꯦꯃꯟꯇꯅ ꯌꯥꯔꯦ ꯄꯩꯁꯥꯒ ꯑꯃꯠꯇ ꯄꯥꯝꯖꯗ꯭ꯔꯦ ꯑꯩꯒꯤ ꯅꯨꯄꯤꯅ ꯍꯧꯖꯤꯛ ꯑꯣꯏꯔꯤꯕ ꯐꯤꯕꯝꯁꯦ ꯑꯁꯤꯗꯒꯤ ꯑꯃꯨꯛꯇ ꯒ꯭ꯌꯥꯟ ꯂꯥꯛꯍꯜꯂꯣ ꯅꯠꯇ꯭ꯔꯕꯗꯤ ꯅꯪ ꯑꯣꯏꯅ ꯑꯩꯅ ꯀꯣꯃꯥꯗ ꯊꯝꯃꯅꯤ ꯑꯁꯨꯝꯅ ꯍꯥꯏꯔꯛꯄꯗꯒꯤꯗꯤ ꯂꯨꯈꯣꯏꯅ ꯐꯔꯦ ꯍꯥꯏꯗꯨꯅ ꯊꯝꯕꯧꯗ ꯍꯥꯏꯖꯗꯨꯅ ꯍꯧꯖꯤꯛꯇꯤ ꯇꯤꯟꯁꯪ ꯂꯥꯏꯁꯪ ꯑꯗꯣ ꯁꯠꯂꯒꯦ ꯑꯗꯨꯅ ꯃꯉꯣꯟꯗ ꯄꯨꯜꯂꯤꯕ ꯂꯥꯏ ꯑꯅꯤꯗꯨꯕꯨ ꯐꯥꯖꯤꯜꯂꯤꯕ ꯊꯧꯔꯤ ꯑꯗꯣ ꯀꯛꯄꯤꯔꯣ ꯍꯥꯏꯔꯛꯂꯤ ꯃꯇꯧ ꯑꯁꯨꯝꯅ ꯍꯥꯏꯔꯛꯄꯗꯒꯤꯗꯤ ꯊꯝꯕꯧꯅꯁꯨ ꯂꯥꯏ ꯑꯗꯣ ꯀꯛꯄꯤꯔꯤ ꯑꯁꯨꯝꯅ ꯇꯧꯕꯗꯒꯤꯗꯤ ꯂꯥꯏ ꯇꯤꯟ ꯀꯌꯥ ꯅꯣꯡꯉꯥꯟꯗ꯭ꯔꯤꯉꯩꯒꯤ ꯃꯅꯨꯡꯗ ꯈꯨꯔꯨꯝ ꯊꯣꯛꯈꯤꯕꯗꯒꯤꯗꯤ ꯒꯤꯇꯥ ꯋꯥꯈꯜ ꯂꯥꯛꯂꯤ ꯑꯗꯨꯕꯨ ꯃꯤꯀꯨꯞ ꯈꯔ ꯋꯥꯈꯜ ꯂꯥꯛꯂꯝꯂꯒ ꯑꯗꯨꯃꯛ ꯇꯨꯝꯊꯈ꯭ꯔꯤ ꯋꯥꯃꯟꯈꯤꯕꯅ ꯃꯁꯤꯒꯤ ꯃꯇꯨꯡ ꯅꯣꯡ ꯄꯨꯡꯉꯥꯟ ꯉꯥꯜꯂꯤ ꯃꯌꯥꯝ ꯄꯨꯝꯅꯃꯛ ꯂꯨꯈꯣꯏꯅ ꯂꯥꯏ ꯁꯥꯟꯅꯔꯝꯂꯒ ꯍꯦꯃꯟꯇꯒꯤ ꯃꯌꯨꯝꯗ ꯐꯠꯇꯕ ꯊꯕꯛ ꯇꯧꯔꯝꯕꯗꯒꯤ ꯃꯌꯥꯝ ꯆꯪꯗꯨꯅ ꯐꯥꯔꯒ ꯋꯥꯔꯛꯈ꯭ꯔꯦ ꯍꯥꯏꯗꯨꯅ ꯋꯥ ꯂꯥꯎꯔꯤ ꯑꯁꯨꯝꯅ ꯇꯧꯗꯨꯅ ꯍꯧꯖꯤꯛꯇꯤ ꯃꯌꯥꯝꯅ ꯂꯨꯈꯣꯏꯕꯨ ꯊꯤꯅ ꯆꯩꯅꯕꯇ ꯅꯠꯇꯅ ꯃꯌꯥꯝꯅ ꯂꯨꯈꯣꯏꯗ ꯑꯗꯨꯛ ꯌꯥꯝꯅ ꯐꯠꯇꯕ ꯊꯕꯛ ꯇꯧꯔꯤꯕ ꯀꯔꯤꯒꯤꯅꯣ ꯍꯥꯏꯗꯨꯅ ꯐꯨꯕ ꯆꯩꯕꯁꯨ ꯇꯧꯔꯤ ꯊꯧꯗꯣꯛ ꯑꯁꯤꯒꯤ ꯃꯇꯨꯡ ꯃꯌꯥꯝꯅꯁꯨ ꯈꯥꯝꯗꯣꯛꯂꯕ ꯃꯇꯨꯡꯗ ꯂꯨꯈꯣꯏꯁꯨ ꯃꯌꯨꯝꯗ ꯃꯈꯣꯏꯒꯤ ꯏꯃꯨꯡ ꯃꯅꯨꯡꯒꯤ ꯃꯤꯁꯤꯡ ꯀꯧꯗꯨꯅ ꯍꯜꯍꯟꯈ꯭ꯔꯦ ꯂꯨꯈꯣꯏꯁꯨ ꯃꯍꯥꯛꯀꯤ ꯅꯨꯄꯤꯒꯤ ꯒꯤꯇꯥꯒ ꯄꯨꯟꯅ ꯌꯨꯝ ꯑꯗꯨꯗ ꯂꯩꯍꯧꯔꯤ ꯊꯝꯕꯧꯁꯨ ꯂꯥꯏ ꯇꯤꯟ ꯈꯨꯔꯨꯝꯕ ꯄꯨꯡꯂꯣꯏ ꯂꯣꯏꯁꯤꯜꯂꯗꯨꯅ ꯇꯤꯟꯁꯦꯡ ꯂꯥꯏꯁꯤꯡꯗꯨꯅ ꯂꯩꯈꯥꯏ ꯇꯧꯕꯤꯔꯝꯂꯕ ꯃꯇꯨꯡꯗ ꯃꯌꯨꯝꯗ ꯍꯟꯈ꯭ꯔꯦ ꯃꯁꯤꯒꯤ ꯃꯇꯨꯡ ꯂꯨꯈꯣꯏ ꯅꯨꯃꯤꯠ ꯅꯤꯅꯤ ꯍꯨꯝꯅꯤ ꯂꯩꯔꯒ ꯂꯨꯈꯣꯏꯅ ꯌꯨꯝꯒꯤ ꯌꯦꯅꯈꯥꯗ ꯂꯥꯛꯇꯨꯅ ꯇꯤꯟꯁꯪ ꯂꯥꯏꯁꯪ ꯂꯥꯏ ꯃꯆꯤꯟ ꯃꯅꯥꯎ ꯑꯅꯤꯕꯨ ꯂꯣꯏꯁꯤꯟꯅꯅꯕꯒꯤꯗꯃꯛꯇ ꯇꯧꯔꯛꯄꯗ ꯇꯤꯟꯁꯪ ꯂꯥꯏꯁꯪ ꯃꯆꯤꯟ ꯃꯅꯥꯎ ꯑꯅꯤ ꯑꯗꯨꯅ ꯃꯈꯣꯏꯒꯤ ꯃꯇꯤꯛ ꯆꯥꯕ ꯆꯥꯛꯊꯥꯛ ꯄꯤꯌꯨ ꯅꯠꯇ꯭ꯔꯕꯗꯤ ꯑꯩꯈꯣꯏ ꯍꯜꯂꯣꯏ ꯍꯥꯏꯗꯨꯅ ꯒꯤꯔꯤ ꯇꯛꯇꯨꯅ ꯂꯩꯔꯤ ꯂꯨꯈꯣꯏꯅ ꯃꯈꯣꯏꯅ ꯄꯥꯝꯖꯕ ꯄꯣꯠ ꯑꯗꯣ ꯀꯔꯤꯅꯣ ꯍꯥꯏꯗꯨꯅ ꯍꯪꯉꯤ
ꯃꯇꯝ ꯑꯗꯨꯗ ꯇꯤꯟꯁꯪ ꯂꯥꯏꯁꯪ ꯃꯆꯤꯟ ꯃꯅꯥꯎꯅ ꯃꯤꯑꯣꯏꯕꯒꯤ ꯊꯋꯥꯏ ꯑꯃ ꯄꯨꯗ꯭ꯔꯕꯗꯤ ꯆꯠꯂꯣꯏ ꯍꯥꯏꯗꯨꯅ ꯑꯗꯨꯃꯛ ꯂꯩꯈꯤꯕꯗꯒꯤꯗꯤ ꯂꯨꯈꯣꯏ ꯎꯄꯥꯏ ꯀꯔꯤꯁꯨ ꯂꯩꯇ꯭ꯔꯦ꯫ ꯃꯔꯝ ꯑꯗꯨꯅ ꯂꯨꯈꯣꯏ ꯃꯍꯥꯛ ꯃꯁꯥꯃꯛꯀꯤ ꯊꯋꯥꯏ ꯑꯣꯏꯅ ꯇꯤꯟꯁꯪ ꯂꯥꯏꯁꯪ ꯃꯆꯤꯟ ꯃꯅꯥꯎ ꯑꯅꯤꯗ ꯄꯤꯈ꯭ꯔꯤ꯫ ꯇꯤꯟꯁꯪ ꯂꯥꯏꯁꯪ ꯃꯆꯤꯟ ꯃꯅꯥꯎ ꯑꯅꯤꯅ ꯁꯥꯎꯔꯤꯕꯅ ꯃꯇꯝ ꯀꯨꯏꯅ ꯒꯤꯇꯥꯒꯤ ꯃꯁꯥꯗ ꯐꯥꯖꯤꯟꯗꯨꯅ ꯊꯝꯃꯤ, ꯊꯣꯛꯄꯁꯨ ꯌꯥꯍꯟꯗꯦ, ꯅꯪꯅ ꯑꯃꯨꯛ ꯆꯤꯡ, ꯊꯝꯕꯧꯅ ꯑꯃꯨꯛ ꯐꯥꯖꯤꯟ ꯇꯧꯗꯨꯅ ꯑꯩꯈꯣꯏꯕꯨ ꯂꯥꯛꯅꯩ ꯍꯥꯏꯕꯒꯤ ꯆꯥꯛꯊꯥꯛ ꯑꯗꯣ ꯊꯋꯥꯏ ꯑꯣꯏꯅ ꯄꯤꯌꯨ ꯍꯥꯏꯗꯨꯅ ꯅꯤꯡꯉꯥꯏ ꯇꯧꯔꯛꯈꯤꯕꯅꯤ꯫ ꯃꯇꯧ ꯑꯁꯨꯝꯅ ꯎꯄꯥꯏ ꯂꯩꯇ꯭ꯔꯕ ꯂꯨꯈꯣꯏ ꯃꯍꯥꯛꯀꯤ ꯊꯋꯥꯏ ꯑꯣꯏꯅ ꯄꯤꯈꯤꯗꯨꯅ ꯇꯤꯟꯁꯪ ꯂꯥꯏꯁꯪꯗ ꯊꯋꯥꯏ ꯀꯠꯇꯨꯅ ꯃꯤꯒꯤ ꯐꯠꯇꯅꯕ ꯇꯧꯔꯨꯕ ꯃꯍꯥꯛ ꯑꯗꯣ ꯑꯔꯦꯝꯕꯗ ꯃꯊ꯭ꯋꯥꯏ ꯃꯥꯡꯗꯨꯅ ꯇꯣꯛꯈꯤ꯫ ꯑꯗꯨꯒ ꯍꯦꯃꯟꯇ ꯑꯃꯗꯤ ꯒꯤꯇꯥꯕꯨꯅ ꯃꯆꯥꯅꯨꯄꯥ ꯊꯨꯊꯣꯏꯕꯒ ꯂꯣꯏꯅꯅ ꯏꯪꯅ ꯆꯤꯛꯅ ꯅꯨꯡꯉꯥꯏꯅ ꯄꯥꯟꯈ꯭ꯔꯤ꯫ ꯇꯤꯟꯁꯪ ꯂꯥꯏꯁꯪ ꯍꯥꯏꯔꯤꯕ ꯋꯥꯔꯤ ꯑꯁꯤ ꯃꯇꯥꯡ ꯑꯁ꯭ꯋꯥꯏꯗ ꯂꯣꯏꯁꯤꯟꯖꯔꯤ꯫ ꯑꯩꯅ ꯋꯥꯔꯤ ꯑꯁꯤ ꯄꯥꯊꯣꯛꯆꯔꯛꯄ ꯃꯇꯝꯗ ꯁꯣꯏꯈꯤ ꯂꯥꯟꯈꯤꯕ ꯈꯤꯕꯤꯛ ꯇꯥꯕꯤꯔꯤꯕ ꯈ꯭ꯋꯥꯏꯈꯤꯕꯤꯛꯅ ꯄꯨꯛꯆꯦꯜ ꯆꯥꯎꯅ ꯉꯥꯛꯄꯤꯒꯅꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫